ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕꯒꯤ 313ꯁꯨꯕ ꯁꯔꯨꯛ ꯑꯗꯨ ꯄꯨꯗꯨꯅ ꯂꯥꯛꯆꯔꯤ꯫ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤꯔꯣ? ꯂꯥꯏꯉꯝ ꯑꯗꯨ ꯃꯐꯝ ꯑꯗꯨꯗ ꯂꯩꯔꯤꯕ ꯅꯨꯄꯤ ꯃꯌꯥꯝ ꯑꯗꯨꯅ ꯃꯈꯖꯥꯏꯗꯨ ꯀꯟꯅ ꯀꯟꯅ ꯆꯤꯛꯇꯠꯄꯗꯤ ꯃꯍꯥꯛ ꯃꯃꯥꯏꯒꯗꯨ ꯉꯥꯡꯁꯪ ꯉꯥꯡꯉꯤ, ꯅꯥꯕꯅ ꯑꯃꯨꯛꯇ ꯑꯣꯏꯕ ꯂꯣꯏꯔꯕꯅꯤ꯫ ꯂꯥꯏꯉꯝꯅ ꯈꯪꯉꯥꯏ ꯈꯪꯖꯤ ꯅꯨꯄꯤꯁꯤꯡ ꯑꯗꯨ ꯌꯦꯡꯂ ꯁꯨꯝꯅ ꯍꯥꯏꯔꯛꯂꯝꯃꯤ, "ꯑꯁ, ꯏꯅꯦꯁꯤꯡ, ꯑꯣꯟꯊꯣꯛꯅ ꯅꯥꯈ꯭ꯔꯦꯗ꯫ ꯌꯥꯔꯦ, ꯆꯤꯛꯄꯤꯔꯅꯨ, ꯈꯖꯥꯏꯒꯁꯤ ꯂꯣꯏꯅꯃꯛ ꯆꯣꯟꯊꯕ ꯇꯥꯔꯦ꯫ ꯑꯁꯤ ꯑꯃꯨꯛꯇ ꯍꯟꯗꯣꯛꯄꯤꯌꯨ ꯁꯤ꯫ ꯑꯩ ꯈꯨꯂꯥꯛꯄ ꯀꯥꯔꯣꯡ ꯑꯁꯤ ꯑꯃꯨꯛꯇ ꯌꯦꯡꯖꯒꯦ꯫" ꯅꯨꯄꯤꯁꯤꯡ ꯑꯗꯨ ꯃꯍꯩ ꯃꯍꯩ, "ꯑꯉꯥꯡ ꯑꯁꯤꯗꯤ ꯑꯣꯟꯊꯣꯛꯅ ꯅꯨꯡꯁꯤꯈ꯭ꯔꯦꯗꯀꯣ" ꯍꯥꯏꯅꯔꯒ ꯂꯣꯏꯅꯃꯛ ꯍꯟꯇꯣꯛꯅꯈ꯭ꯔꯦ꯫ ꯂꯥꯏꯉꯝ ꯑꯗꯨ ꯄꯔꯞ ꯄꯔꯞ ꯆꯪꯉꯛꯏ, ꯀꯥꯔꯣꯡꯒꯤ ꯃꯅꯥꯛ ꯑꯗꯨꯗ ꯉꯦꯛ ꯂꯥꯎꯅ ꯐꯝꯊꯩ꯫ ꯀꯥꯔꯣꯡ ꯑꯗꯨꯁꯨ ꯍꯧꯖꯤꯛꯇꯤ ꯋꯥꯈꯜ ꯇꯥꯔꯔꯦ꯫ ꯃꯍꯥꯛ ꯑꯗꯨ ꯃꯃꯤꯠ ꯑꯗꯨ ꯄꯥꯡꯂꯤ ꯄꯥꯡꯂꯤ ꯇꯧꯔꯒ ꯑꯗꯨꯃꯛ ꯂꯩꯔꯤ꯫ ꯂꯥꯏꯉꯝꯅ, "ꯈꯨꯂꯥꯛꯄ, ꯈꯨꯂꯥꯛꯄ ꯀꯥꯔꯣꯡ, ꯍꯧꯖꯤꯛꯇꯤ ꯏꯁꯥ ꯑꯗꯨꯗ ꯀꯔꯤ ꯀꯔꯤ ꯅꯨꯡꯉꯥꯏꯇꯕ ꯂꯩꯕꯤꯔꯤꯕꯒꯦ? ꯑꯩꯉꯣꯟꯗ ꯍꯥꯏꯌꯨ꯫ ꯑꯩꯅ ꯂꯥꯛꯂꯤꯉꯩꯁꯤꯗ ꯑꯩꯅ ꯂꯣꯏꯅꯃꯛ ꯌꯦꯡꯖꯔꯝꯒꯦ꯫ ꯑꯩ ꯌꯥꯝꯅ ꯊꯣꯏꯅ ꯍꯩꯅ ꯂꯥꯏ ꯇꯤꯟꯒꯤ ꯃꯔꯝꯗ ꯈꯪꯖꯕ ꯅꯠꯇꯦ꯫ ꯑꯗꯨꯕꯨ ꯑꯩꯅ ꯑꯉꯝꯕ ꯃꯇꯦꯡ ꯄꯥꯡꯖꯕꯅꯤ꯫ ꯃꯌꯥꯝꯅꯁꯨ ꯑꯩꯕꯨ ꯂꯥꯏ ꯇꯤꯟꯒꯤ ꯃꯔꯝꯗ ꯈꯪꯉꯤ ꯍꯥꯏꯕꯁꯦ ꯍꯥꯏꯕꯤꯒꯅꯨꯀꯣ꯫" ꯃꯌꯥꯝ ꯑꯗꯨ ꯃꯍꯩ ꯃꯍꯩ ꯉꯛꯅ ꯌꯦꯡꯅꯩ꯫ ꯅꯨꯄꯤ ꯑꯍꯜ ꯑꯣꯏꯔꯕꯤ ꯑꯃꯅ ꯁꯨꯝꯅ ꯍꯥꯏꯔꯛꯂꯝꯃꯤ, "ꯏꯁꯨ ꯅꯨꯄꯥ, ꯅꯪꯕꯨ ꯑꯃꯥꯏꯕ ꯇꯣꯂꯦꯟ ꯍꯥꯏꯗꯨꯅ ꯃꯃꯥꯡꯒꯤ ꯃꯇꯝꯗ ꯇꯝꯌꯥꯊꯦꯜ ꯈꯨꯜꯗ ꯂꯥꯛꯑꯝꯕ ꯃꯍꯥꯛꯀꯤ ꯃꯆꯥꯅꯤꯄꯥ ꯅꯠꯇ꯭ꯔꯣ ꯅꯪꯕꯣ?" "ꯃꯥꯅꯤ ꯏꯕꯣꯛ, ꯑꯩ ꯃꯍꯥꯛꯀꯤ ꯃꯆꯥꯅꯤꯄꯥꯅꯤ꯫" "ꯑꯣ, ꯐꯔꯦ ꯐꯔꯦ, ꯅꯄꯥꯗꯨꯁꯨ ꯃꯌꯥꯝꯅ ꯋꯥꯅ ꯉꯥꯏꯅꯔꯤꯕꯅꯤ꯫ ꯍꯧꯖꯤꯛ ꯈꯨꯜ ꯑꯁꯤꯗ ꯊꯣꯛꯂꯤꯕ ꯇꯨꯔꯩꯔ ꯆꯜꯂꯤꯕ ꯃꯌꯥꯝ ꯑꯁꯤ ꯅꯄꯥꯅ ꯌꯦꯡꯗ꯭ꯔꯕꯗꯤ ꯀꯅꯥꯅ ꯂꯥꯛꯂꯒ ꯌꯦꯡꯕꯤꯒꯗꯕꯅꯣ? ꯈꯨꯜ ꯑꯁꯤꯒꯤ ꯈꯨꯂꯥꯛꯄ ꯑꯣꯏꯔꯤꯕ ꯃꯍꯥꯛ ꯃꯁꯥꯃꯛꯁꯨ ꯃꯉꯥꯏꯔꯤ꯫ ꯀꯅꯥꯅꯕꯨ ꯁꯥꯃꯨ ꯃꯌꯨꯡ ꯌꯥꯕ ꯉꯝꯒꯗꯕꯅꯣ? ꯐꯔꯦ ꯐꯔꯦ, ꯈꯨꯂꯥꯛꯄ ꯀꯥꯔꯣꯡꯁꯨ ꯃꯁꯥꯁꯤ ꯐꯔꯕꯅꯤꯅ, ꯏꯕꯨꯡꯉꯣ, ꯏꯕꯨꯡꯉꯣ ꯃꯆꯥ, ꯅꯪꯅꯁꯨ ꯈꯔ ꯃꯇꯦꯡ ꯄꯥꯡꯕꯤꯔꯝꯃꯨꯀꯣ꯫" ꯑꯁꯨꯝꯅ ꯍꯥꯏꯔꯒ ꯃꯍꯩ ꯃꯍꯩ ꯑꯗꯣ ꯂꯥꯏꯉꯝꯗ ꯀꯥꯔꯣꯡ ꯑꯁꯤꯒꯤ ꯃꯇꯦꯡ ꯄꯥꯡꯕꯤꯌꯨ ꯍꯥꯏꯗꯨꯅ ꯍꯥꯏꯅꯔꯝꯃꯤ꯫ ꯃꯔꯛ ꯑꯁꯤꯗ ꯀꯥꯔꯣꯡꯒꯤ ꯃꯆꯥꯅꯨꯄꯤ ꯑꯄꯤꯁꯅꯥ ꯑꯗꯨꯁꯨ ꯄꯔꯞ ꯄꯔꯞ ꯆꯪꯁꯤꯜꯂꯒ ꯂꯥꯏꯉꯝꯒꯤ ꯃꯈꯨꯠ ꯌꯦꯠꯀꯤ ꯈꯨꯗꯥꯡ ꯑꯗꯨ ꯇꯥꯞ ꯂꯥꯎꯅ ꯄꯥꯏ꯫ ꯑꯗꯨꯒ, "ꯅꯪꯒꯤ ꯃꯤꯡꯗꯣ ꯀꯔꯤ ꯀꯧꯕꯒꯦ? ꯅꯍꯥꯛꯅ ꯑꯩꯒꯤ ꯏꯄꯥꯁꯤꯒꯤ ꯃꯇꯦꯡ ꯄꯥꯡꯕꯤꯌꯣ꯫ ꯏꯄꯥꯒꯤ ꯃꯇꯦꯡ ꯄꯥꯡꯕꯤꯅꯕ ꯀꯅꯥꯁꯨ ꯂꯩꯇꯦ꯫ ꯈꯨꯟꯖꯥ ꯀꯅꯥ ꯑꯃꯗꯁꯨ ꯃꯇꯦꯡ ꯄꯥꯡꯕ ꯉꯝꯂꯣꯏꯌꯦ꯫" ꯂꯥꯏꯉꯝꯅ, "ꯑꯩꯒꯤ ꯃꯤꯡ ꯂꯥꯏꯉꯝ ꯀꯧꯏ꯫ ꯑꯩ ꯅꯣꯏ ꯄꯥꯕꯁꯤꯒꯤ ꯃꯇꯦꯡ ꯄꯥꯡꯉꯝꯒꯦ꯫ ꯑꯗꯣ ꯉꯥꯏꯈꯣ꯫ ꯅꯈꯣꯏꯒꯤ ꯌꯨꯝ ꯑꯁꯤꯒꯤ ꯃꯅꯤꯡ ꯋꯥꯈꯣꯡ ꯑꯁꯣꯝꯗ ꯑꯩꯅ ꯀꯔꯤꯒꯨꯝꯕ ꯑꯃ ꯂꯩꯔꯝꯒꯅꯤ ꯍꯥꯏꯕꯁꯤ ꯊꯥꯖꯩ꯫ ꯑꯗꯨ ꯑꯃꯨꯛꯇ ꯆꯪꯂꯒ ꯌꯦꯡꯂꯨꯁꯤ ꯂꯥꯛꯑꯣ꯫ ꯑꯩꯕꯨ ꯅꯈꯣꯏꯒꯤ ꯃꯅꯤꯡ ꯑꯗꯣꯝꯗ ꯄꯨꯁꯤꯟꯕꯤꯌꯨ꯫" ꯂꯥꯏꯉꯝꯅ ꯑꯗꯨꯝꯅ ꯍꯥꯏꯔꯛꯄꯗ ꯂꯩꯔꯤꯕ ꯅꯤꯄꯥꯁꯤꯡ ꯑꯗꯨ ꯇꯤꯡꯉꯛ ꯇꯤꯡꯉꯛ ꯌꯦꯡꯅꯩ꯫ ꯋꯥꯔꯛ ꯋꯥꯈꯣꯡ ꯑꯗꯣꯝꯗꯗꯤ ꯃꯤꯑꯣꯏ ꯀꯌꯥ ꯊꯣꯏꯅ ꯆꯪꯅꯗ꯭ꯔꯕꯅꯤ꯫ ꯃꯅꯤꯡ ꯑꯁꯣꯝꯗꯅꯤ ꯐꯠꯇ꯭ꯔꯕ ꯀꯥꯔꯣꯡꯒ ꯁꯛ ꯃꯥꯟꯅꯕ ꯈꯣꯌꯨꯝ ꯂꯥꯏ ꯑꯗꯨ ꯂꯩꯔꯦ ꯍꯥꯏꯗꯨꯅ ꯊꯥꯖꯅꯔꯤꯕꯗꯣ꯫ ꯑꯗꯨꯕꯨ ꯂꯥꯏꯉꯝ ꯃꯁꯥꯃꯛꯅ ꯍꯥꯏꯔꯛꯄꯁꯤꯗ ꯈꯨꯜ ꯑꯗꯨꯒꯤ ꯅꯤꯄꯥꯁꯤꯡ ꯑꯗꯨꯒ ꯂꯣꯏꯅꯗꯨꯅ ꯍꯧꯖꯤꯛꯇꯤ ꯀꯥꯔꯣꯡꯈꯣꯏꯒꯤ ꯃꯌꯨꯝ ꯑꯗꯣꯝ ꯃꯅꯤꯡ ꯑꯗꯣꯝꯗ ꯆꯪꯂꯛꯂꯝꯃꯤ꯫ ꯂꯥꯏꯉꯝ ꯑꯗꯨ ꯃꯈ꯭ꯋꯥꯡ ꯃꯦꯠꯂꯒ ꯂꯦꯞꯄꯤ꯫ ꯐꯖꯅ ꯍꯧꯔꯤꯕ ꯋꯥ ꯃꯌꯥꯝ ꯑꯗꯨꯒꯤ ꯋꯥꯇꯣꯜ ꯇꯝꯅ ꯌꯦꯡꯉꯤ꯫ ꯑꯗꯨꯒ ꯁꯣꯔ ꯁꯥꯡꯅ ꯑꯃꯨꯛꯇ ꯍꯣꯟꯊꯖꯩ ꯑꯉꯥꯡ ꯃꯆꯥ ꯑꯗꯣ꯫ ꯃꯆꯤꯜꯗꯁꯨ ꯑꯁꯨꯝꯅ ꯁꯣꯜꯂꯤ, "ꯃꯁꯤꯗꯤ ꯋꯥꯔꯛ ꯋꯥꯈꯣꯡ ꯑꯁꯤꯗ ꯎꯔꯨ ꯎꯔꯨ ꯂꯩꯔꯒ ꯂꯩꯔꯦꯗꯅ꯫ ꯐꯔꯦ꯫ ꯃꯍꯥꯛꯅ ꯍꯦꯛ ꯁꯥꯐꯣꯡꯂꯛꯄꯒ ꯑꯩꯒ ꯁꯥꯃꯨ ꯃꯌꯨꯡ ꯌꯥꯒꯅꯤ꯫ ꯈꯨꯂꯥꯛꯄ ꯀꯥꯔꯣꯡꯗꯤ ꯊꯝꯕꯨ ꯊꯝꯈꯣ꯫ ꯃꯍꯥꯛꯅ ꯈꯨꯟꯖꯥ ꯃꯤꯌꯥꯝ ꯑꯁꯤꯕꯨ ꯑꯣꯠ ꯅꯩꯒꯦ ꯍꯥꯏꯗꯨꯅ ꯈꯜꯂꯛꯂꯤ꯫ ꯈꯨꯜ ꯑꯁꯤ ꯃꯍꯥꯛꯀꯤ ꯃꯈꯨꯠꯇ ꯈꯨꯕꯥꯡ ꯌꯥꯏꯗ ꯂꯩꯍꯜꯂꯒꯦ ꯍꯥꯏꯗꯨꯅ ꯈꯜꯂꯤ ꯃꯁꯤꯗꯤ꯫ ꯑꯗꯨ ꯑꯣꯏꯕ ꯇꯥꯔꯕꯗꯤ ꯑꯩꯅ ꯀꯗꯥꯏ ꯐꯥꯎꯕ ꯉꯝꯒꯦ ꯍꯥꯏꯕꯗꯨ ꯃꯉꯣꯟꯗ ꯃꯌꯦꯛ ꯁꯦꯡꯅ ꯇꯥꯛꯐꯝ ꯊꯣꯛꯏ꯫" ꯑꯁꯨꯝꯅ ꯍꯥꯏꯔꯒ ꯂꯥꯏꯉꯝ ꯑꯗꯨ ꯃꯈ꯭ꯌꯥꯁꯤ, ꯑꯗꯨꯒ ꯄꯔꯞ ꯄꯔꯞ ꯀꯥꯔꯣꯡꯒꯤ ꯃꯅꯥꯛ ꯇꯝꯅ ꯑꯃꯨꯛ ꯆꯪꯉꯛꯏ꯫ ꯅꯤꯄꯥꯁꯤꯡ ꯑꯗꯨꯁꯨ ꯃꯥꯒꯤ ꯇꯨꯡ ꯑꯗꯣꯝꯗ ꯏꯟꯅꯔꯤ꯫ ꯑꯉꯥꯡ ꯃꯆꯥꯁꯤꯅ ꯃꯆꯤꯜꯗ ꯁꯣꯜꯂꯤꯕꯁꯤꯕꯨ ꯃꯪꯂ ꯇꯥꯏꯕꯪꯂ ꯍꯥꯏꯗꯨꯅ ꯃꯈꯣꯏꯁꯤꯡ ꯑꯗꯨ ꯈꯟꯅꯔꯤ꯫ ꯄꯤꯛꯈ꯭ꯔꯕ ꯑꯉꯥꯡ ꯃꯆꯥ ꯑꯁꯤꯅ ꯀꯔꯝꯅ ꯃꯇꯤꯛ ꯃꯌꯥꯏ ꯀꯜꯂꯕ ꯀꯥꯔꯣꯡꯒꯤ ꯁꯛ ꯃꯥꯟꯅꯕ ꯈꯣꯌꯨꯝ ꯂꯥꯏꯗꯨ ꯁꯥꯃꯨ ꯃꯌꯨꯡ ꯌꯥꯒꯗꯕꯅꯣ ꯍꯥꯏꯗꯨꯅ ꯊꯥꯖꯗꯕ ꯀꯌꯥ ꯑꯃꯁꯨ ꯄꯣꯛꯂꯝꯃꯤ꯫ ꯂꯥꯏꯉꯝꯅ ꯈꯨꯂꯥꯛꯄ ꯀꯥꯔꯣꯡꯗ ꯑꯁꯨꯝꯅ ꯋꯥꯍꯩ ꯑꯃꯈꯛ ꯍꯥꯏꯔꯝꯃꯤ, "ꯈꯨꯂꯥꯛꯄ, ꯅꯈꯣꯏꯒꯤ ꯃꯅꯤꯡ ꯑꯁꯣꯝꯗ ꯂꯩꯁꯤꯜꯂꯒ ꯂꯩꯔꯤ꯫ ꯀꯩꯗꯧꯅꯨꯡꯗ ꯅꯍꯥꯛ ꯌꯨꯝ ꯑꯁꯤꯒꯤ ꯃꯅꯤꯡ ꯑꯗꯣꯝꯗ ꯆꯪꯕꯤꯒꯅꯨ꯫ ꯀꯔꯤꯒꯨꯝꯕ ꯑꯁꯦꯡꯕ ꯇꯥꯟꯖꯥ ꯐꯪꯕꯗ ꯅꯍꯥꯛ ꯑꯁꯤꯕꯨ ꯅꯝꯍꯠꯂꯒ ꯍꯥꯠꯂꯒꯦ ꯍꯥꯏꯗꯨꯅ ꯃꯍꯥꯛꯅ ꯉꯥꯏꯗꯨꯅ ꯂꯩꯈ꯭ꯔꯕꯅꯤ꯫ ꯐꯔꯦ, ꯑꯩꯁꯨ ꯏꯃꯥꯅ ꯊꯤꯔꯝꯂꯒꯅꯤ꯫ ꯃꯇꯝꯁꯨ ꯅꯨꯃꯤꯠꯅ ꯋꯥꯇꯣꯜ ꯂꯣꯝꯈ꯭ꯔꯦ꯫ ꯅꯨꯡꯊꯤꯜꯒꯤ ꯃꯇꯝ ꯑꯗꯨ ꯉꯥꯏꯍꯥꯛ ꯂꯩꯔꯕꯗꯤ ꯑꯣꯏꯁꯤꯜꯂꯛꯂꯒꯅꯤ꯫ ꯑꯩ ꯑꯃꯨꯛ ꯂꯥꯛꯆꯒꯦ꯫ ꯃꯇꯥꯡ ꯃꯇꯝ ꯑꯗꯨ ꯏꯁꯥꯅ ꯈꯪꯖꯅ ꯑꯩ ꯆꯠꯂꯦꯀꯣ꯫" ꯑꯁꯨꯝꯅ ꯍꯥꯏꯔꯒ ꯂꯥꯏꯉꯝ ꯑꯗꯨ ꯃꯌꯥꯝ ꯑꯗꯨꯒꯤ ꯃꯔꯛ ꯐꯥꯎꯔꯒ ꯑꯗꯨꯃꯛ ꯃꯌꯨꯝ ꯇꯝꯅ ꯆꯠꯈ꯭ꯔꯦ, ꯊꯣꯡꯒꯥꯜ ꯇꯝꯅ ꯊꯣꯛꯈ꯭ꯔꯦ꯫ ꯃꯌꯥꯝ ꯑꯗꯨ ꯇꯪꯉꯛ ꯇꯪꯉꯛ ꯌꯦꯡꯅꯩ꯫ ꯑꯃꯥꯏꯕ ꯇꯣꯂꯦꯟꯒꯤ ꯃꯆꯥꯅꯤꯄꯥ ꯂꯥꯏꯉꯝ ꯍꯥꯏꯗꯨꯅ ꯑꯃ ꯂꯩꯕꯁꯤꯁꯨ ꯃꯄꯥꯗꯒꯤ ꯇꯥꯗꯕ ꯑꯗꯨꯒꯨꯝꯂꯕ ꯑꯉꯥꯡ ꯑꯃ ꯑꯣꯏꯒꯅꯤ, ꯃꯇꯤꯛ ꯃꯌꯥꯏ ꯆꯦꯟꯕ ꯑꯉꯥꯡꯅꯤ ꯍꯥꯏꯗꯨꯅ ꯇꯝꯌꯥꯊꯦꯜ ꯈꯨꯜ ꯑꯁꯤꯒꯤ ꯈꯨꯟꯖꯥ ꯃꯤꯌꯥꯝꯒꯤ ꯃꯆꯤꯜꯗ ꯁꯣꯟꯅ ꯍꯧꯏ꯫ ꯀꯥꯔꯣꯡ ꯑꯗꯨ ꯐꯨꯛ ꯂꯥꯎꯅ ꯍꯧꯒꯠꯂꯛꯂꯤ꯫ ꯃꯁꯥ ꯑꯗꯨ ꯃꯀꯣꯛ ꯑꯗꯨꯗꯤ ꯉꯥꯎꯔꯤ ꯉꯥꯎꯔꯤ ꯇꯧꯔꯤ꯫ ꯑꯗꯨꯒ ꯃꯆꯤꯜꯗ ꯂꯥꯏꯉꯝꯅ ꯆꯠꯈ꯭ꯔꯤꯕ ꯃꯥꯏꯀꯩ ꯑꯗꯨꯕꯨ ꯌꯦꯡꯅ, "ꯑꯩꯒꯤ ꯏꯇꯥꯎ ꯅꯨꯡꯁꯤꯕ ꯑꯃꯥꯏꯕ ꯇꯣꯂꯦꯟꯗꯣ, ꯃꯍꯥꯛꯀ ꯑꯩꯒ ꯋꯥꯔꯤ ꯑꯃ ꯁꯥꯟꯅꯗꯕ ꯌꯥꯗ꯭ꯔꯤ꯫ ꯀꯌꯥꯗ ꯅꯨꯡꯁꯤꯈ꯭ꯔꯕꯅꯣ ꯌꯦꯡꯉꯨꯅꯤ ꯏꯇꯥꯎꯒꯤ ꯃꯆꯥꯅꯤꯄꯥ ꯂꯥꯏꯉꯝꯁꯤ꯫ ꯃꯍꯥꯛꯅ ꯑꯩꯒꯤ ꯁꯥꯕ ꯃꯇꯦꯡꯕꯨ ꯄꯥꯡꯕꯤꯔꯝꯃꯤꯗꯣ꯫ ꯍꯧꯖꯤꯛꯇꯤ ꯈꯨꯟꯖꯥ ꯃꯤꯌꯥꯝ, ꯑꯩ ꯏꯁꯥ ꯀꯔꯤꯁꯨ ꯊꯣꯏꯗꯣꯛꯄ ꯇꯧꯗ꯭ꯔꯤ꯫ ꯃꯌꯥꯝꯁꯤ ꯌꯨꯝ ꯌꯨꯝꯗ ꯍꯟꯕꯤꯔꯣ꯫ ꯀꯔꯤꯁꯨ ꯊꯣꯏꯅ ꯈꯜꯂꯨꯔꯒꯅꯨ꯫ ꯉꯁꯤ ꯅꯨꯃꯤꯠꯁꯤꯗꯒꯤ ꯁꯝꯕꯜ ꯂꯩꯄꯜ ꯆꯥꯎꯅ ꯎꯖꯥꯎ ꯀꯌꯥ ꯌꯥꯜꯂꯒ ꯈꯥꯔꯤꯕꯗꯣ ꯃꯈꯥ ꯆꯠꯊꯕꯤꯔꯣ꯫ ꯑꯩꯗꯤ ꯏꯁꯥꯁꯤ ꯅꯣꯡ ꯅꯤꯅꯤꯗꯤ ꯄꯣꯊꯥꯗꯕ ꯌꯥꯔꯣꯏꯗꯧꯔꯤ꯫ ꯀꯔꯤꯒꯨꯝꯕ ꯊꯕꯛ ꯏꯪꯈꯥꯡ ꯑꯃꯠꯇ ꯁꯨꯕ ꯉꯝꯂꯣꯏꯗꯧꯔꯤ꯫ ꯏꯁꯥꯒꯤ ꯁꯔꯨ ꯁꯌꯥꯡ ꯄꯨꯝꯅꯃꯛꯁꯦ ꯄꯨꯡꯇꯦꯛ ꯇꯦꯛꯏ꯫ ꯇꯥꯡꯁꯤꯡ ꯑꯁꯤ ꯆꯤꯛꯄꯅ ꯑꯩ ꯂꯣꯏꯔꯕꯅꯤ꯫" ꯑꯁꯨꯝꯅ ꯈꯨꯂꯥꯛꯄ ꯀꯥꯔꯣꯡꯅ ꯑꯌꯥꯕ ꯄꯤꯈꯤꯕꯗꯒꯤ ꯃꯌꯥꯝꯒꯤ ꯃꯔꯛ ꯑꯗꯨꯗ ꯇꯤꯟꯕꯗ ꯌꯥꯎꯔꯤꯕ ꯄꯥꯏꯇꯦ ꯑꯃꯗꯤ ꯁꯣꯊꯦ ꯃꯈꯣꯏ ꯑꯅꯤ ꯂꯤꯁꯤꯡ ꯑꯣꯏꯗꯨꯅ ꯉꯁꯤꯒꯤ ꯅꯨꯃꯤꯠꯁꯤꯗꯒꯤ ꯃꯈꯣꯏꯒꯤ ꯈꯨꯜ ꯑꯁꯤꯒꯤ ꯑꯀꯣꯏꯕ ꯆꯥꯎꯔ ꯆꯥꯎꯔꯕ ꯎꯖꯥꯎ ꯀꯌꯥ ꯌꯥꯜꯂꯒ ꯃꯈꯣꯏꯅ ꯁꯝꯕꯜ ꯁꯦꯝꯂꯤꯕꯗꯣ ꯃꯈꯥ ꯆꯠꯊꯅꯕꯒꯤꯗꯃꯛꯇ ꯃꯈꯨꯠꯇ ꯃꯈꯨꯠ ꯆꯥꯕꯤ ꯈꯨꯠꯂꯥꯏ ꯄꯥꯏꯔꯒ ꯈꯨꯜꯒꯤ ꯋꯥꯡꯃ ꯋꯥꯡꯃ ꯑꯁꯣꯝꯗ ꯍꯧꯔꯤꯕ ꯎꯖꯥꯎ ꯀꯌꯥ ꯑꯗꯨ ꯌꯥꯟꯕ ꯆꯠꯈꯤꯔꯝꯃꯤ꯫ ꯅꯥꯀꯜ ꯑꯁꯣꯝꯗꯅ ꯀꯝꯗꯧꯔꯤ? ꯅꯨꯡꯁꯥꯅ ꯌꯛ ꯂꯥꯎꯅ ꯍꯥꯏꯒꯠꯂꯛꯄ ꯃꯇꯝ ꯑꯁꯤꯗ ꯈꯨꯟꯒꯤ ꯈꯨꯟꯖꯤꯟ ꯑꯗꯨꯗ ꯂꯩꯔꯤꯕꯤ ꯂꯩꯔꯨꯡꯂꯥꯍꯣꯏꯒꯤ ꯃꯌꯨꯝꯗꯅꯤ꯫ ꯃꯆꯥꯅꯤꯄꯥ ꯂꯥꯔꯉꯝ ꯑꯗꯨꯗꯤ ꯉꯁꯤ ꯊꯕꯛ ꯁꯨꯕꯗ ꯃꯍꯥꯛꯇꯤ ꯌꯥꯎꯗ꯭ꯔꯤ꯫ ꯃꯃꯥꯗ ꯃꯍꯥꯛꯅ ꯉꯁꯥꯏꯗꯒꯤ ꯇꯛꯈꯠꯂꯒ ꯍꯪꯂꯤꯕꯅꯤ, "ꯏꯃꯥꯅ ꯇꯧꯔꯤꯕꯗꯨ ꯀꯔꯤꯅꯣ? ꯀꯔꯤ ꯃꯔꯝꯒꯤꯗꯃꯛ ꯏꯃꯥꯅ ꯃꯥꯂꯤꯌꯥꯕꯨ ꯊꯃꯥꯏꯗꯨꯅ ꯂꯥꯏ ꯀꯥꯏꯗꯣꯡꯍꯜꯂꯒ ꯐꯠꯇ꯭ꯔꯕ ꯑꯩꯈꯣꯏꯒꯤ ꯊꯣꯡꯒꯥꯜꯗ ꯍꯧꯔꯤꯕ ꯁꯦꯖ꯭ꯔꯥꯛ ꯄꯥꯝꯕꯤ ꯑꯁꯤꯗ ꯌꯥꯜꯂꯒ ꯊꯝꯂꯤꯕꯅꯣ?" ꯍꯥꯏꯗꯨꯅ ꯃꯃꯥꯗ ꯉꯁꯥꯏꯗꯒꯤ ꯆꯩ ꯊꯥꯡꯂꯤ꯫ ꯑꯗꯨꯕꯨ ꯃꯃꯥ ꯂꯩꯔꯨꯡꯂꯥꯗꯨꯁꯨ ꯑꯔꯥꯏꯕ ꯅꯨꯄꯤ ꯅꯠꯇꯦ, ꯍꯦꯂꯥ ꯌꯥꯗꯕꯅꯤ꯫ ꯃꯍꯥꯛꯀꯤ ꯂꯩꯔ ꯂꯩꯔꯒ ꯃꯍꯥꯛꯅ ꯉꯝꯒꯗꯕ ꯃꯑꯣꯡꯗ ꯈꯨꯝꯃꯤ꯫ ꯃꯆꯥꯅꯤꯄꯥꯁꯤꯅ ꯁꯥꯎꯖꯤꯜꯂꯛꯂꯕꯁꯨ ꯃꯍꯥꯛꯅ ꯍꯦꯟꯅ ꯊꯧꯑꯣꯏꯗꯕꯒꯤ ꯃꯑꯣꯡꯗ ꯇꯧꯔꯤ꯫ ꯉꯁꯥꯏꯗꯒꯤ ꯃꯃꯥ ꯃꯆꯥꯅ ꯃꯔꯩ ꯇꯧꯗꯨꯅ ꯈꯠꯅꯔꯤꯕꯗꯣ ꯒꯥꯡꯇꯤ ꯑꯗꯨꯁꯨ ꯇꯥꯒꯦ ꯌꯥꯎꯅ ꯇꯥꯕꯅꯤ꯫ ꯇꯥꯔꯒ ꯂꯩꯕ ꯉꯝꯂꯛꯇꯕꯗꯒꯤ ꯄꯔꯞ ꯄꯔꯞ ꯆꯪꯉꯛꯏ꯫ ꯁꯥꯎꯔꯥꯡꯅꯅ ꯃꯈꯥ ꯆꯤꯛꯑꯒ ꯃꯍꯥꯛꯀꯤ ꯅꯨꯄꯤ ꯆꯥꯛꯈꯨꯝ ꯑꯗꯨꯗ ꯂꯩꯔꯤꯕꯤ ꯂꯩꯔꯨꯡꯂꯥꯕꯨ ꯌꯦꯡꯅ ꯒꯥꯡꯇꯦꯅ, "ꯃꯃꯥ, ꯅꯪꯅ ꯍꯟꯗꯛ ꯍꯣꯡꯂꯛꯂꯤꯕꯁꯤ ꯀꯔꯤꯅꯣ? ꯃꯃꯥꯡꯒꯤ ꯃꯇꯝꯗ ꯈꯨꯜꯒꯤ ꯈꯨꯂꯥꯛꯄ ꯆꯣꯊꯦꯅ ꯑꯣꯏꯔꯤ ꯃꯇꯝꯗꯒꯤ ꯑꯩꯈꯣꯏ ꯑꯁꯤꯕꯨ ꯑꯃꯨꯛ ꯍꯟꯅ ꯑꯗꯨꯒꯨꯝꯕ ꯊꯕꯛꯇꯣ ꯇꯧꯕ ꯌꯥꯔꯣꯏ ꯍꯥꯏꯅ ꯑꯩꯈꯣꯏꯗ ꯍꯟꯖꯤꯟ ꯍꯟꯖꯤꯟ ꯍꯥꯏꯈ꯭ꯔꯕ ꯅꯠꯇ꯭ꯔꯥ? ꯅꯪꯅ ꯄꯥꯝꯂꯤꯕꯁꯤ ꯑꯩꯈꯣꯏ ꯏꯃꯥ ꯏꯆꯥ ꯄꯨꯂꯞ ꯑꯁꯤꯕꯨ ꯈꯨꯜ ꯑꯁꯤꯒꯤ ꯇꯥꯟꯊꯣꯛꯄ, ꯎꯃꯪ ꯋꯥꯃꯪꯗ ꯁꯥ ꯀꯩꯅ ꯂꯩꯕ ꯃꯐꯝꯗ ꯂꯩꯕꯗꯨꯅ ꯅꯍꯥꯛꯅ ꯄꯥꯝꯂꯤꯕꯁꯤ꯫ ꯑꯗꯨ ꯑꯣꯏꯕ ꯇꯥꯔꯕꯗꯤ ꯐꯔꯦ, ꯅꯐꯤ ꯌꯣꯝꯁꯤꯜꯂꯨ꯫ ꯈꯨꯜ ꯑꯁꯤꯗ ꯂꯩꯔꯨꯕꯒꯤ ꯃꯊꯧ ꯇꯥꯗ꯭ꯔꯦ꯫ ꯑꯩꯈꯣꯏ ꯍꯧꯖꯤꯛ ꯈꯨꯂꯥꯛꯄꯅ ꯇꯥꯟꯗ꯭ꯔꯤꯉꯩꯗ ꯏꯁꯥꯅ ꯈꯪꯅ ꯈꯨꯜ ꯑꯁꯤꯗꯒꯤ ꯈꯣꯡ ꯊꯥꯡꯗꯣꯛꯂꯒ ꯆꯠꯈ꯭ꯔꯁꯤ꯫ ꯂꯥꯛꯂꯣ, ꯆꯠꯂꯁꯤ꯫ ꯑꯩꯗꯤ ꯅꯈꯣꯏꯒ ꯂꯩꯃꯤꯟꯅꯕꯁꯨ ꯉꯝꯂꯣꯏ꯫ ꯎꯃꯪ ꯋꯥꯃꯪꯗ ꯀꯔꯤꯒꯨꯝꯕ ꯆꯠꯄ ꯇꯥꯔꯕꯁꯨ ꯅꯈꯣꯏꯅ ꯇꯣꯉꯥꯟꯅ, ꯑꯩꯅ ꯇꯣꯉꯥꯟꯅ ꯂꯩꯒꯅꯤ꯫ ꯏꯕꯨꯡꯉꯣ, ꯏꯕꯨꯡꯉꯣ ꯂꯥꯔꯉꯝ, ꯅꯃꯥ ꯑꯁꯤ ꯑꯩꯅ ꯐꯅ ꯂꯥꯛ ꯍꯥꯏꯔꯕꯁꯨ ꯃꯇꯨ ꯋꯥꯔꯛꯄ ꯉꯝꯗꯕ ꯅꯤꯄꯥ ꯑꯗꯨ ꯑꯩ ꯑꯣꯏꯔꯤ꯫ ꯑꯩꯅ ꯉꯥꯡꯕ ꯁꯛꯄꯗ ꯏꯟꯗ꯭ꯔꯦ꯫ ꯋꯥꯔꯛ ꯋꯥꯇꯦꯝꯗꯕꯤ ꯂꯝꯀꯦꯠ ꯂꯝꯃꯥꯏꯕꯤ ꯅꯃꯥꯅꯤ꯫ ꯅꯃꯥ ꯑꯁꯤ ꯀꯩꯗꯧꯅꯨꯡꯗ ꯑꯩ ꯃꯥꯏ ꯑꯣꯟꯁꯤꯟꯕ ꯄꯥꯝꯗ꯭ꯔꯦ꯫ ꯅꯄꯥ ꯑꯩ ꯈꯨꯜ ꯑꯁꯤ ꯊꯥꯗꯣꯛꯂꯝꯂꯒ ꯆꯠꯆꯈ꯭ꯔꯒꯦ꯫ ꯅꯈꯣꯏ ꯅꯨꯡꯉꯥꯏꯅ ꯂꯩꯖꯍꯧꯔꯣ꯫" ꯑꯁꯤ ꯍꯥꯏꯔꯒ ꯒꯥꯡꯇꯦ ꯑꯗꯨ ꯃꯍꯥꯛꯀꯤ ꯃꯐꯤ ꯃꯔꯣꯜꯁꯤꯡ ꯑꯗꯨ ꯌꯣꯝꯁꯤꯟꯕ ꯍꯧꯈ꯭ꯔꯦ꯫ ꯂꯥꯔꯉꯝ ꯑꯗꯨ ꯃꯃꯥꯏ ꯃꯤꯠ ꯉꯥꯡꯁꯪ ꯉꯥꯡꯕꯅꯤ꯫ ꯁꯥꯎꯅꯤꯡꯕꯅ ꯃꯍꯥꯛ ꯑꯗꯨ ꯀꯩꯅꯣꯝꯃ ꯇꯧꯁꯤꯜꯂꯛꯏ꯫ ꯃꯃꯥꯗ ꯃꯍꯥꯛꯅ ꯌꯦꯡꯉꯤ꯫ "ꯏꯃꯥ, ꯐꯔꯦ, ꯏꯃꯥꯅ ꯉꯁꯥꯏꯗꯒꯤ ꯑꯩꯅ ꯍꯥꯏꯕꯗ ꯂꯩꯔ ꯂꯩꯔꯒ ꯋꯥꯗꯨ ꯉꯥꯡꯂꯕꯅꯤ꯫ ꯑꯩꯈꯣꯏꯒꯤ ꯁꯤꯡꯖꯪ ꯑꯁꯤ ꯄꯨꯊꯣꯛꯂꯒ ꯑꯩꯅ ꯊꯣꯡꯒꯥꯜ ꯑꯁꯤꯗ ꯍꯧꯔꯤꯕ ꯁꯩꯖꯔꯥꯛ ꯄꯥꯝꯕꯤ ꯑꯁꯤ ꯉꯁꯤꯗꯤ ꯌꯥꯟꯊꯠꯂꯒꯅꯤ꯫ ꯄꯥꯕꯅ ꯆꯠꯀꯦ ꯇꯧꯔꯤꯕꯁꯤ ꯏꯃꯥꯅ ꯈꯪꯅ ꯈꯥꯝꯃꯤ꯫ ꯀꯔꯤꯒꯨꯝꯕ ꯄꯥꯕꯅ ꯈꯨꯜ ꯑꯁꯤ ꯊꯥꯗꯣꯛꯂꯝꯂꯒ ꯍꯦꯛ ꯆꯠꯈꯤꯕ ꯇꯥꯔꯕꯗꯤ ꯏꯃꯥ, ꯅꯉꯣꯟꯗ ꯑꯩꯅ ꯀꯩꯗꯧꯔꯛꯀꯦ ꯍꯥꯏꯕꯗꯨ ꯌꯦꯡꯉꯨ꯫ ꯑꯄꯣꯛꯄ ꯏꯃꯥ ꯑꯃ ꯑꯣꯏꯔꯕꯁꯨ ꯈꯨꯜ ꯑꯁꯤꯒꯤ ꯈꯨꯂꯥꯛꯄ ꯀꯥꯔꯣꯡꯗ ꯇꯥꯛꯊꯣꯛꯂꯒ ꯏꯃꯥꯅ ꯇꯧꯔꯤꯕ ꯐꯠꯇꯕ ꯃꯌꯥꯝ ꯑꯗꯨ ꯂꯣꯏꯅꯃꯛ ꯃꯤꯌꯥꯝ ꯈꯪꯍꯟꯒꯗꯕꯅꯤ꯫ ꯑꯗꯨ ꯑꯣꯏꯕ ꯇꯥꯔꯕꯗꯤ ꯏꯃꯥꯁꯨ ꯌꯥꯎꯅ ꯑꯩꯈꯣꯏꯁꯨ ꯌꯥꯎꯅ ꯈꯨꯜ ꯑꯁꯤꯗꯒꯤ ꯇꯥꯟꯊꯣꯛꯂꯒꯅꯤꯗꯅ꯫ ꯑꯁꯤ ꯍꯥꯏꯔꯒ ꯂꯥꯔꯪꯉꯝꯗꯨ ꯁꯧꯔꯥꯡꯅꯅ ꯃꯍꯥꯛ ꯑꯗꯨ ꯃꯃꯥꯅꯤꯅ ꯀꯟꯅ ꯊꯤꯅ ꯉꯥꯡꯕꯁꯨ ꯌꯥꯗꯒꯨꯝ ꯇꯧ, ꯃꯈꯨꯠꯇ ꯁꯤꯡꯖꯪꯗꯨ ꯄꯥꯏꯔꯒ ꯊꯣꯡꯒꯥꯜꯗ ꯍꯧꯔꯤꯕ ꯆꯥꯎꯔꯕ ꯁꯩꯖꯔꯥꯛ ꯄꯥꯝꯕꯤ ꯑꯗꯨ ꯌꯥꯟꯕ ꯍꯧꯈ꯭ꯔꯦ꯫ ꯃꯇꯝ ꯑꯁꯤꯃꯛꯇꯗ ꯂꯩꯔꯨꯡꯂꯥ ꯑꯗꯨ ꯋꯥꯈꯜ ꯇꯥꯔꯛꯂꯕ꯭ꯔꯥ ꯈꯪꯗꯦ, ꯃꯄꯨꯔꯣꯏꯕꯅ ꯐꯤꯌꯣꯡ ꯀꯌꯥ ꯌꯣꯝꯁꯤꯜꯂꯤꯕ ꯈꯨꯜ ꯑꯁꯤꯕꯨ ꯊꯥꯗꯣꯛꯂꯝꯂꯒ ꯆꯠꯀꯅꯤ ꯍꯥꯏꯗꯨꯅ ꯇꯧꯔꯤꯕꯗꯨ ꯃꯍꯥꯛꯅ ꯀꯌꯥꯔꯛ ꯈꯥꯝꯖꯩ꯫ ꯉꯁꯥꯏꯗꯒꯤ ꯃꯃꯥ ꯃꯄꯥ ꯑꯃꯗꯤ ꯃꯕꯨꯡꯒ ꯈꯠꯅꯔꯤꯕꯗꯨ ꯑꯁꯨꯡ ꯑꯗꯨ ꯇꯨꯃꯤꯟꯅ ꯇꯥꯔꯤꯕꯅꯤ꯫ ꯃꯍꯥꯛ ꯌꯥꯎꯔꯨꯕ ꯌꯥꯔꯦ ꯍꯥꯏꯗꯨꯅ ꯃꯍꯥꯛꯁꯨ ꯃꯃꯥꯅ ꯇꯧꯔꯤꯕ ꯄꯨꯝꯅꯃꯛꯁꯤ ꯁꯥꯎꯅꯤꯡꯏ꯫ ꯑꯁꯨꯡ ꯑꯃꯗꯤ ꯃꯃꯥ ꯂꯩꯔꯨꯡꯂꯥꯅ ꯃꯄꯥ ꯒꯥꯡꯇꯦ ꯑꯗꯨꯕꯨ ꯆꯠꯈꯤꯗꯅꯕ ꯍꯥꯏꯗꯨꯅ ꯃꯈꯨꯠ ꯄꯥꯏꯔꯒ ꯈꯥꯝꯃꯤ꯫ ꯒꯥꯡꯇꯦꯅ, "ꯏꯕꯦꯝꯃ, ꯏꯄꯥꯒꯤ ꯏꯕꯦꯝꯃ, ꯅꯪꯁꯨ ꯅꯃꯥ ꯑꯁꯤꯒ ꯂꯩꯃꯤꯟꯅꯔꯕꯗꯤ ꯅꯃꯥꯒꯤ ꯂꯤꯆꯠ ꯑꯁꯤ ꯁꯣꯏꯗꯅ ꯆꯦꯜꯂꯛꯂꯒꯅꯤ꯫ ꯏꯄꯥꯅ ꯍꯥꯏꯔꯤꯕꯁꯤꯅꯤ, ꯏꯀꯥꯏꯒꯤ ꯋꯥꯡꯃ ꯂꯥꯟꯅ ꯅꯍꯥꯛꯀꯤ ꯈꯪꯅ ꯆꯥꯟꯅꯕ ꯅꯨꯡꯁꯤꯅꯕ ꯅꯤꯄꯥꯒ ꯂꯩꯔꯕꯗꯤ ꯅꯍꯥꯛ ꯆꯠꯆꯈ꯭ꯔꯣ꯫ ꯌꯨꯝ ꯑꯁꯤꯗ ꯃꯈꯥ ꯇꯥꯅ ꯂꯩꯊꯔꯒꯅꯨ꯫ ꯏꯄꯥꯁꯨ ꯉꯁꯤꯗꯒꯤ ꯅꯈꯣꯏꯅ ꯈꯥꯝꯕ ꯌꯥꯗꯅ ꯌꯨꯝ ꯑꯁꯤ ꯊꯥꯗꯣꯛꯂꯝꯂꯒ ꯆꯠꯈ꯭ꯔꯒꯦ꯫ ꯅꯃꯥ ꯑꯁꯤꯒ ꯃꯇꯝ ꯀꯨꯏꯅ ꯁꯥꯡꯅ ꯂꯩꯃꯤꯟꯅꯔꯨꯕꯗꯒꯤ ꯏꯆꯥ ꯅꯤꯄꯥ ꯑꯁꯤꯕꯨ ꯅꯥꯏꯇꯣꯝ ꯄꯣꯛꯆꯕꯁꯤꯁꯨ ꯃꯁꯥ ꯑꯁꯤ ꯃꯇꯝ ꯀꯨꯏꯅ ꯉꯥꯎꯅ ꯐꯩꯅ ꯂꯩꯔꯣꯏꯗꯅ, ꯃꯁꯤꯗꯒꯤ ꯍꯦꯟꯗꯣꯛꯇꯅ ꯃꯤꯒꯤ ꯃꯆꯥꯅꯨꯄꯤ ꯑꯗꯨꯕꯨ ꯏꯃꯧ ꯑꯣꯏꯅꯤꯡꯗꯦ ꯍꯥꯏꯗꯨꯅ ꯃꯍꯥꯛꯅ ꯄꯣꯠꯁꯦꯝ ꯃꯍꯩ ꯀꯌꯥ ꯇꯧꯁꯤꯟꯕꯗꯒꯤ ꯃꯍꯥꯛ ꯑꯗꯨꯁꯨ ꯉꯥꯎꯅ ꯐꯩꯅ ꯍꯧꯖꯤꯛ ꯐꯥꯎꯕ ꯃꯦꯟ ꯃꯥꯟ ꯇꯥꯗꯅ ꯂꯩꯔꯤꯕꯁꯤꯅꯤ꯫ ꯃꯁꯤ ꯐꯥꯎꯕ ꯄꯦꯜꯂꯛꯇꯗꯅ ꯃꯍꯥꯛꯅ ꯐꯠꯇ꯭ꯔꯕ ꯑꯀꯟ ꯑꯀꯟꯕ ꯃꯍꯩ ꯀꯌꯥ ꯊꯥꯖꯤꯟꯗꯨꯅ ꯊꯣꯡꯒꯥꯜꯗ ꯍꯧꯔꯤꯕ ꯁꯩꯖꯔꯥꯛ ꯄꯥꯝꯕꯤ ꯃꯈꯣꯡ ꯑꯁꯤꯗ ꯃꯍꯥꯛꯅ ꯆꯤꯡꯗꯨꯅ ꯑꯍꯤꯡ ꯈꯨꯗꯤꯡꯃꯛꯇ ꯂꯥꯛꯅꯔꯤꯕ ꯃꯁꯤ ꯄꯨꯝꯅꯃꯛ ꯅꯃꯥ ꯍꯤꯡꯆꯥꯕꯤ ꯑꯁꯤꯅ ꯊꯣꯛꯍꯟꯕ ꯉꯥꯛꯇꯅꯤ꯫ ꯂꯩꯃꯤꯟꯅꯍꯧꯔꯣ, ꯂꯩꯃꯤꯟꯅꯅꯤꯡꯉꯒꯅ, ꯅꯠꯇ꯭ꯔꯒꯅ ꯏꯄꯥꯅ ꯍꯥꯏꯕꯗꯨ ꯅꯍꯥꯛ ꯏꯜꯂꯨꯀꯣ꯫ ꯂꯩꯁꯥ ꯃꯄꯨꯡ ꯐꯥꯔꯛꯂꯕꯅꯤ꯫ ꯑꯁꯤꯒꯨꯝꯂꯕꯤ ꯂꯝꯆꯠ ꯀꯥꯝꯕꯤ ꯂꯝꯆꯠ ꯅꯥꯏꯗꯕꯤ ꯅꯃꯥ ꯑꯁꯤꯒ ꯂꯩꯃꯤꯟꯅꯕ ꯇꯥꯔꯕꯗꯤ ꯅꯍꯥꯛꯁꯨ ꯅꯣꯡꯃ ꯅꯠꯇ꯭ꯔꯒ ꯅꯣꯡꯃꯗꯤ ꯈꯨꯗꯣꯡ ꯊꯤꯕ ꯍꯥꯏꯕꯗꯨ ꯇꯥꯔꯛꯀꯅꯤ꯫ ꯏꯄꯥ ꯆꯠꯂꯤ꯫ ꯑꯁꯨꯝꯅ ꯍꯥꯏꯔꯝꯂꯒ ꯄꯣꯠꯌꯣꯝ ꯅꯝꯕꯣ ꯀꯌꯥ ꯄꯣꯔꯒ ꯄ꯭ꯔꯞ ꯄ꯭ꯔꯞ ꯊꯣꯛꯈ꯭ꯔꯦ ꯒꯥꯡꯇꯦ ꯑꯗꯣ ꯊꯣꯡꯒꯥꯜ ꯇꯝꯅ꯫ ꯃꯆꯥꯅꯤꯄꯥꯗꯨꯅꯁꯨ ꯈꯥꯝꯖꯩ ꯊꯣꯡꯒꯥꯜꯗ ꯁꯩꯖꯔꯥꯛ ꯄꯥꯝꯕꯤ ꯌꯥꯜꯂꯤꯕꯗꯣ, ꯑꯗꯨꯕꯨ ꯈꯥꯝꯕ ꯌꯥꯗ꯭ꯔꯦ꯫ ꯈꯨꯜꯒꯤ ꯈꯨꯟꯖꯦꯜ ꯑꯗꯣꯝꯗ ꯆꯥꯎꯅ ꯆꯥꯎꯅ ꯎꯖꯥꯎ ꯀꯌꯥꯅ ꯊꯠꯇꯅ ꯁꯪꯕꯜ ꯈꯥꯔꯤꯕꯗꯨ ꯃꯗꯨꯕꯨ ꯂꯤꯊꯣꯛꯂꯒ ꯒꯥꯡꯇꯦꯗꯨ ꯎꯃꯪ ꯇꯝꯅ ꯑꯗꯨꯃꯛ ꯆꯨꯝꯗ꯭ꯔꯤꯡꯅ ꯆꯠꯈꯤꯔꯝꯃꯤ꯫ ꯂꯥꯡꯉꯝ ꯑꯗꯨ ꯃꯃꯤꯠꯇ ꯃꯄꯤ ꯇꯥꯅ ꯃꯄꯥ ꯑꯗꯨꯕꯨ ꯀꯥꯏꯗ ꯀꯥꯏꯅꯔꯕꯒꯨꯝꯅ ꯃꯍꯥꯛ ꯈꯟꯖꯔꯝꯃꯤ꯫ ꯑꯣ, ꯐꯠꯈꯤꯗ꯭ꯔꯦꯗꯀꯣ ꯑꯩꯈꯣꯏꯒꯤ ꯏꯃꯥ ꯑꯁꯤ꯫ ꯐꯔꯦ, ꯁꯩꯖꯔꯥꯛ ꯄꯥꯝꯕꯤ ꯑꯁꯤ ꯌꯥꯜꯂꯒꯦ꯫ ꯑꯩꯈꯣꯏꯒꯤ ꯄꯥꯕ ꯃꯍꯥꯛꯀꯤ ꯑꯩꯅ ꯂꯤꯈꯨꯜ ꯂꯤꯒꯅꯤ꯫ ꯑꯩꯁꯨ ꯄꯥꯕꯒꯤ ꯃꯇꯨꯡ ꯏꯟꯅꯈꯤꯒꯅꯤ꯫ ꯏꯃꯥ, ꯅꯪꯅ ꯊꯣꯛꯍꯟꯕ ꯉꯥꯛꯇꯅꯤ꯫ ꯊꯦꯡꯈꯥꯡ ꯊꯦꯡꯈꯥꯡ ꯈꯨꯗꯤꯡꯃꯛꯇ ꯑꯩꯈꯣꯏꯕꯨ ꯌꯨꯝꯗꯒꯤ ꯇꯥꯟꯊꯣꯛꯂꯒ ꯈꯨꯟꯒꯤ ꯈꯨꯟꯖꯤꯜ ꯑꯁꯤꯗ ꯂꯩꯍꯟꯈꯤꯕꯁꯨ ꯏꯃꯥ ꯅꯍꯥꯛꯅꯅꯤ꯫" ꯑꯁꯨꯝꯅ ꯃꯍꯥꯛꯁꯨ ꯅꯨꯃꯤꯠ ꯑꯁꯤꯒꯤ ꯅꯨꯡꯊꯤꯜ ꯐꯥꯎꯕ ꯑꯗꯨ ꯐꯥꯎꯕ ꯃꯍꯥꯛꯅ ꯀꯟꯅ ꯁꯩꯖ꯭ꯔꯥꯛ ꯑꯗꯨ ꯌꯥꯟꯕꯗꯒꯤ ꯃꯃꯩ ꯊꯪꯅ ꯁꯩꯖ꯭ꯔꯥꯛ ꯄꯥꯝꯕꯤ ꯑꯗꯨ ꯇꯨꯞꯄꯤ꯫ ꯁꯩꯖ꯭ꯔꯥꯛ ꯄꯥꯝꯕꯤ ꯑꯗꯨ ꯍꯦꯛ ꯇꯨꯞꯄꯒ ꯀꯦꯜꯂꯛꯄꯗ ꯅꯥꯀꯜ ꯑꯃꯔꯣꯝꯗꯅ ꯃꯥꯂꯤꯌꯥ ꯑꯗꯣ ꯃꯁꯥꯗꯨ ꯋꯥꯈꯜ ꯈꯪꯇꯥ ꯇꯥꯔꯛꯄꯒꯨꯝ ꯇꯧꯏ꯫ ꯅꯨꯡꯊꯤꯜꯒꯤ ꯃꯇꯝ ꯑꯁꯤꯗ ꯃꯍꯥꯛ ꯉꯁꯥꯏ ꯃꯈꯩ ꯃꯀꯣꯛ ꯉꯥꯎꯔꯪ ꯉꯥꯎꯔꯪ ꯇꯧꯗꯨꯅ ꯐꯃꯨꯡꯗ ꯍꯤꯞꯄꯒ ꯂꯩꯔꯝꯕꯗꯨ ꯍꯧꯖꯤꯛꯇꯤ ꯋꯥꯈꯜ ꯈꯪꯇꯥ ꯇꯥꯔꯦ꯫ ꯃꯍꯥꯛ ꯐꯨꯛ ꯂꯥꯎꯅ ꯍꯧꯒꯠꯂꯛꯏ, ꯑꯗꯨꯒ ꯃꯃꯥ ꯊꯩꯃꯩꯕꯨ ꯊꯤꯔꯛꯂꯝꯃꯤ꯫ "ꯏꯃꯥ, ꯏꯃꯥ, ꯇꯥꯕ꯭ꯔꯣ? ꯏꯃꯥ ꯀꯗꯥꯏꯗ ꯂꯩꯕꯒꯦ?" ꯃꯃꯥ ꯊꯥꯏꯃꯩ ꯑꯗꯨꯁꯨ ꯃꯆꯥꯒꯤ ꯈꯣꯟꯖꯦꯜ ꯇꯥꯕꯗ ꯆꯦꯜꯂꯛꯏ꯫ "ꯏꯃꯥꯒꯤ ꯏꯕꯦꯝꯃ, ꯏꯆꯥꯕꯨ ꯀꯩꯗꯧꯔꯦ? ꯑꯁ, ꯅꯨꯄꯤ ꯑꯇꯩ ꯂꯩꯔꯤꯕꯁꯤꯡ ꯑꯁꯤꯁꯨ ꯏꯆꯥꯅ ꯉꯁꯥꯏꯗꯒꯤ ꯀꯧꯔꯤꯕꯁꯤ ꯇꯥꯗꯕ꯭ꯔꯥ ꯈꯪꯗꯦ ꯍꯥꯏꯕꯅꯤ꯫ ꯃꯪꯒꯣꯜꯗ ꯋꯥꯊꯤ ꯋꯥꯔꯦꯝ ꯁꯨꯔꯒ ꯂꯩꯔꯦ ꯃꯈꯣꯏꯁꯤꯡ ꯑꯁꯤ꯫ ꯀꯩꯗꯧꯔꯒꯦ ꯍꯥꯏꯌꯨ, ꯏꯆꯥꯕꯨ ꯋꯥꯈꯜ ꯇꯥꯔꯕ꯭ꯔꯥ, ꯅꯀꯣꯛ ꯅꯨꯡꯉꯥꯏꯇꯦ ꯍꯥꯏꯗꯅ ꯇꯧꯕꯗꯨ ꯐꯔꯕ꯭ꯔꯥ ꯍꯥꯏꯕꯅꯤꯗ꯫" ꯃꯥꯂꯤꯌꯥꯅ, "ꯏꯃꯥ, ꯑꯩ ꯀꯔꯤꯁꯨ ꯇꯧꯗ꯭ꯔꯦ꯫ ꯈꯪꯍꯧꯗꯅ ꯑꯩ ꯀꯣꯛ ꯂꯨꯝꯕ ꯆꯤꯛꯄ ꯇꯧꯔꯝꯕꯗꯨ ꯄꯨꯡꯍꯟ ꯍꯟꯈ꯭ꯔꯦ, ꯁ꯭ꯋꯥꯏ ꯃꯥꯡꯈ꯭ꯔꯦ꯫ ꯑꯗꯣ ꯏꯃꯥ, ꯑꯩ ꯉꯁꯤꯗꯤ ꯃꯃꯥꯡꯒꯤ ꯃꯇꯝꯗ ꯑꯩꯒꯤ ꯏꯄꯨꯔꯣꯏꯕ ꯑꯣꯏꯔꯝꯕ ꯂꯥꯡꯉꯝ ꯑꯗꯨ ꯌꯥꯝꯅ ꯅꯤꯡꯁꯤꯡꯏ꯫ ꯃꯍꯥꯛꯄꯨ ꯈꯪꯅꯤꯡ ꯅꯨꯡꯁꯤꯔꯛꯏ꯫ ꯑꯩ ꯃꯍꯥꯛꯀꯤ ꯃꯅꯥꯛꯇ ꯆꯠꯀꯦ ꯏꯃꯥ, ꯏꯃꯥꯅ ꯑꯊꯤꯡꯕ ꯄꯤꯕꯤꯔꯒꯅꯨ꯫" ꯊꯥꯏꯃꯩꯅ, "ꯏꯕꯦꯝꯃ, ꯏꯃꯥ ꯍꯥꯏꯔꯤꯁꯤ ꯃꯨꯟꯅ ꯇꯥꯎ꯫ ꯅꯪꯅ ꯃꯗꯨꯗ ꯆꯠꯂꯒ ꯂꯩꯔꯨꯕ ꯍꯥꯏꯕꯁꯤ ꯑꯐꯕ ꯑꯣꯏꯔꯣꯏ꯫ ꯅꯍꯥꯛꯅ ꯅꯍꯥꯟ ꯃꯈꯩ ꯑꯍꯤꯡ ꯈꯨꯗꯤꯡꯃꯛꯇ ꯅꯇꯥ ꯃꯌꯥꯝ ꯂꯥꯛꯏ ꯍꯥꯏꯗꯨꯅ ꯅꯪꯅ ꯍꯦꯛ ꯍꯦꯛ ꯊꯣꯛꯇꯨꯅ ꯂꯥꯛꯅꯔꯤꯕꯁꯤ ꯑꯩꯈꯣꯏ ꯃꯌꯥꯝ ꯆꯪꯗꯅ꯫ ꯃꯗꯨ ꯅꯍꯥꯛꯀꯤ ꯂꯥꯡꯉꯝ ꯍꯥꯏꯔꯤꯕꯗꯨꯒꯤ ꯃꯍꯥꯛꯀꯤ ꯃꯃꯥ ꯐꯠꯇ꯭ꯔꯕꯤ ꯂꯩꯔꯨꯡꯂꯥ ꯑꯗꯨꯅ ꯊꯣꯛꯍꯟꯕ ꯉꯥꯛꯇꯅꯤ꯫ ꯑꯩꯈꯣꯏ ꯏꯃꯤꯠꯃꯛꯅ ꯎꯔꯕꯅꯤ꯫ ꯅꯪꯕꯨ ꯃꯍꯥꯛꯅ ꯃꯤꯠꯃꯥꯡꯃꯛꯇꯗ ꯁꯩꯖ꯭ꯔꯥꯛ ꯃꯊꯛ ꯑꯗꯨꯗ ꯅꯪꯕꯨ ꯌꯥꯟꯊꯔꯒ ꯂꯥꯛꯅꯈꯤꯕꯗꯣ, ꯑꯗꯨꯕꯨ ꯑꯩꯈꯣꯏꯅ ꯀꯔꯤꯁꯨ ꯇꯧꯕ ꯉꯝꯈꯤꯗꯦ꯫ ꯑꯗꯨꯅ ꯏꯕꯦꯝꯃ, ꯅꯪꯅ ꯐꯅ ꯅꯨꯡꯁꯤꯔꯕꯁꯨ ꯂꯥꯡꯉꯝꯒꯤ ꯋꯥꯈꯜ ꯑꯗꯨ ꯊꯥꯗꯣꯛꯄ ꯇꯝꯃꯨ꯫ ꯃꯍꯥꯛꯀꯤ ꯃꯅꯥꯛꯇ ꯂꯩꯔꯨꯕ ꯍꯥꯏꯕꯁꯤ ꯏꯃꯥꯅꯁꯨ ꯄꯨꯟꯁꯤꯒꯤ ꯑꯣꯏꯅ ꯌꯥꯔꯔꯣꯏ꯫ ꯑꯗꯨꯒꯤꯁꯨ ꯃꯊꯛꯇ ꯅꯍꯥꯛꯀꯤ ꯄꯨꯟꯁꯤ ꯇꯦꯝꯁꯤꯡꯅꯕ ꯑꯣꯏꯅ ꯊꯣꯛꯀꯅꯤ ꯅꯪꯕꯣ꯫" ꯑꯁꯨꯝꯅ ꯍꯥꯏꯔꯝꯂꯒ ꯊꯥꯏꯃꯩꯗꯨ ꯊꯣꯛꯈ꯭ꯔꯦ, ꯄꯣꯊꯥꯖꯔꯣ ꯍꯥꯏꯗꯨꯅ꯫ ꯑꯗꯨ ꯃꯃꯥꯅ ꯍꯥꯏꯔꯝꯂꯤꯕ ꯋꯥꯍꯩ ꯑꯗꯨ ꯃꯍꯥꯛꯀꯤ ꯊꯃꯣꯏꯗ ꯇꯥꯁꯣꯟꯅ ꯊꯤꯟꯕꯒꯨꯝ ꯆꯞ ꯆꯥꯅ ꯊꯣꯛꯈ꯭ꯔꯦ ꯃꯥꯂꯤꯌꯥ ꯑꯗꯨ꯫ ꯉꯁꯤꯗꯤ ꯏꯈꯪ ꯍꯦꯛ ꯈꯪꯍꯧꯗꯅ ꯃꯍꯥꯛꯀꯤ ꯃꯄꯨꯔꯣꯏꯕ ꯑꯣꯏꯔꯤꯕ ꯂꯥꯡꯉꯝ ꯑꯗꯨ ꯈꯪꯅꯨꯡ ꯅꯨꯡꯁꯤꯕ ꯐꯥꯎꯔꯛꯈꯤꯕꯅꯤ꯫ ꯑꯗꯨꯕꯨ ꯃꯍꯥꯛꯀꯤ ꯅꯨꯡꯁꯤꯕꯒꯤ ꯏꯊꯤꯜ ꯑꯗꯨ ꯃꯃꯥꯅ ꯈꯪꯉꯨ ꯊꯛꯇ ꯂꯣꯏꯅꯃꯛ ꯃꯥꯡꯍꯜꯂꯤ꯫ ꯃꯁꯤꯗ ꯑꯁꯨꯝꯅ ꯁꯣꯜꯂꯤ ꯃꯥꯂꯤꯌꯥ ꯑꯗꯨ ꯁꯥꯎꯔꯥꯡꯅ, "ꯐꯔꯦ, ꯑꯩꯅ ꯀꯌꯥꯗ ꯅꯨꯡꯁꯤꯖꯔꯨꯕ, ꯑꯗꯨꯕꯨ ꯏꯅꯦꯝꯕꯣꯛ ꯐꯠꯇ꯭ꯔꯕꯅꯤꯅ ꯑꯩꯅ ꯅꯨꯡꯁꯤꯖꯔꯨꯕ ꯃꯍꯥꯛꯀꯤ ꯃꯅꯥꯛꯇ ꯂꯩꯕ ꯍꯥꯏꯕꯁꯤ ꯀꯩꯗꯧꯅꯨꯡꯗ ꯅꯨꯡꯉꯥꯏ ꯌꯥꯏꯐꯅ ꯂꯩꯕ ꯉꯝꯒꯗꯕ ꯅꯠꯇꯦ꯫ ꯑꯩ ꯃꯍꯥꯛꯀꯤ ꯋꯥꯈꯜ ꯀꯥꯎꯊꯣꯛꯂꯒꯦ꯫ ꯑꯩꯅ ꯅꯍꯥꯟ ꯃꯈꯩ ꯉꯥꯎꯇ꯭ꯔꯪ ꯐꯩꯗ꯭ꯔꯪ ꯇꯧꯗꯨꯅ ꯂꯩꯔꯤꯕꯁꯤꯁꯨ ꯂꯩꯔꯨꯡꯂꯥ ꯍꯥꯏꯕꯤ ꯇꯧꯉꯝꯕꯤꯗꯣ ꯏꯅꯦꯝꯕꯣꯛꯅꯤꯒ ꯍꯥꯏꯅꯤꯡꯗꯦ꯫ ꯃꯍꯥꯛꯅ ꯊꯣꯛꯍꯜꯂꯤꯕ ꯉꯥꯛꯇꯅꯤ꯫" ꯑꯁꯤ ꯍꯥꯏꯔꯒ ꯃꯂꯤꯌꯥꯡ ꯃꯣꯜ ꯑꯗꯨꯗ ꯃꯃꯥꯏꯗꯨ ꯎꯞꯁꯤꯜꯂꯒ ꯍꯤꯛꯅ ꯍꯤꯛꯅ ꯀꯞꯄꯤ꯫ ꯃꯇꯝꯗꯤ ꯑꯗꯨꯃꯛ ꯍꯧꯖꯤꯟꯈꯤ꯫ ꯅꯥꯀꯜ ꯑꯃꯔꯣꯝꯗꯅ ꯀꯝꯗꯧꯔꯤ, ꯅꯨꯃꯤꯠ ꯑꯁꯤꯒꯤ ꯅꯨꯡꯊꯤꯜꯒꯤ ꯃꯇꯝ ꯌꯧꯁꯤꯜꯂꯛꯄ ꯀꯥꯟꯗ ꯂꯥꯟꯃꯩ ꯎꯃꯪ ꯑꯗꯨꯗꯅꯤ ꯑꯃꯥꯏꯕ ꯇꯣꯂꯦꯟ ꯑꯃꯗꯤ ꯃꯅꯤ ꯑꯗꯣ ꯉꯁꯥꯏ ꯑꯌꯨꯛ ꯌꯦꯟꯗꯥ ꯑꯉꯟꯕꯗꯒꯤ ꯁꯣꯔ ꯁꯥꯟꯅꯕꯗꯨ ꯃꯅꯤꯅ ꯇꯝꯕꯤꯌꯨ, ꯇꯝꯕꯤꯌꯨ ꯍꯥꯏꯕꯗꯤ ꯑꯃꯥꯏꯕ ꯇꯣꯂꯦꯟꯅ ꯅꯝꯐꯨꯗ ꯇꯝꯃꯤ ꯉꯁꯤꯗꯤ꯫ ꯑꯃꯥꯏꯕ ꯇꯣꯂꯦꯟꯒꯤ ꯃꯁꯥ ꯃꯎ ꯑꯗꯨ ꯉꯁꯤꯗꯤ ꯃꯄꯥꯡꯒꯜ ꯏꯁꯣꯟ ꯁꯣꯟꯊꯕꯅꯤ꯫ ꯑꯗꯨꯕꯨ ꯁꯣꯔ ꯁꯥꯟꯅꯕꯗꯨ ꯇꯝꯕꯤꯕꯗꯒꯤ ꯍꯧꯖꯤꯛꯇꯤ ꯃꯄꯨꯡ ꯐꯥꯅ ꯅꯨꯡꯊꯤꯜꯒꯤ ꯃꯇꯝ ꯑꯁꯤꯗ ꯈꯪꯂꯦ ꯃꯅꯤ ꯑꯗꯣ꯫ ꯃꯅꯤꯅ ꯑꯃꯥꯏꯕ ꯇꯣꯂꯦꯟ ꯌꯦꯡꯅ ꯁꯨꯝꯅ, "ꯑꯣꯖꯥ ꯑꯃꯥꯏꯕ, ꯍꯧꯖꯤꯛꯇꯤ ꯑꯣꯖꯥꯅ ꯇꯥꯛꯄꯤ ꯇꯝꯕꯤꯕꯗꯒꯤ ꯁꯣꯔ ꯀꯔꯝꯅ ꯊꯤꯡꯒꯗꯕ, ꯁꯣꯔ ꯀꯔꯝꯅ ꯁꯥꯟꯅꯒꯗꯕ ꯍꯥꯏꯕꯗꯨ ꯑꯩ ꯃꯃꯨꯠ ꯁꯦꯡꯅ ꯈꯪꯏ꯫ ꯅꯅꯥꯏꯕꯨ ꯉꯥꯛꯄꯤꯒꯅꯨ ꯑꯣꯖꯥ꯫ ꯃꯃꯥꯡꯒꯤ ꯃꯇꯝꯗ ꯑꯩꯅ ꯇꯁꯦꯡꯅꯃꯛ ꯑꯔꯦꯡ ꯑꯔꯦꯡ ꯄꯨꯊꯕꯤꯁꯤꯗ ꯀꯨꯝꯊꯔꯒ ꯁꯣꯔ ꯊꯤꯡꯅ ꯂꯩꯕꯗꯣ, ꯃꯗꯨ ꯀꯤꯔꯨꯕꯒꯤꯗꯃꯛꯇ ꯑꯩꯅ ꯑꯣꯖꯥꯅ ꯁꯣꯔ ꯊꯤꯡꯕꯒꯤ, ꯁꯣꯔ ꯁꯥꯟꯅꯕꯒꯤ ꯀꯥꯡꯂꯣꯟ ꯇꯥꯛꯄꯤꯈꯤꯕꯗꯣ ꯄꯨꯛꯅꯤꯡ ꯆꯪꯂꯨꯗ꯭ꯔꯕꯅꯤ꯫ ꯉꯁꯤꯒꯤ ꯅꯨꯃꯤꯠꯇꯗꯤ ꯄꯨꯛꯅꯤꯡ ꯆꯪꯕꯁꯤꯗ ꯉꯥꯏꯍꯥꯛꯇꯪ ꯇꯝꯕꯗ ꯃꯃꯨꯠ ꯁꯦꯡꯅ ꯈꯪꯂꯤ꯫ ꯑꯣꯖꯥ ꯄꯣꯊꯥꯕꯤꯌꯨ꯫ ꯑꯗꯨꯕꯨ ꯅꯅꯥꯏ ꯑꯩꯅ ꯀꯨꯝꯊꯒꯗꯧꯔꯤꯕ, ꯑꯩꯒꯤ ꯈ꯭ꯋꯥꯡꯗ ꯀꯤꯒꯗꯧꯔꯤꯕ ꯎꯔꯤ ꯑꯁꯤꯗꯤ ꯑꯣꯖꯥꯅ ꯆꯦꯛꯁꯤꯟꯅ ꯁꯦꯟꯅꯕꯤꯌꯨ꯫ ꯎꯔꯤ ꯑꯁꯤꯕꯨ ꯇꯠꯂꯕꯗꯤ ꯅꯅꯥꯏ ꯑꯩꯒꯤ ꯑꯔꯣꯏꯕ ꯍꯥꯏꯕꯗꯨ ꯑꯣꯏꯔꯒꯗꯕꯅꯤ꯫ ꯑꯔꯦꯡ ꯑꯔꯦꯡ ꯄꯨꯊꯕꯤꯁꯤꯗꯒꯤ ꯑꯩ ꯀꯥꯈꯠꯄ ꯄꯨꯟꯁꯤꯒꯤ ꯑꯣꯏꯅ ꯉꯝꯂꯔꯣꯏꯗꯕꯅꯤ, ꯑꯗꯨꯃꯛ ꯁꯤꯕ ꯇꯥꯕꯅꯤ꯫ ꯑꯩ ꯀꯨꯝꯊꯖꯔꯒꯦ ꯑꯣꯖꯥ꯫" ꯑꯁꯨꯝꯅ ꯍꯥꯏꯔꯒ ꯃꯍꯥꯛ ꯀꯨꯝꯊꯔꯝꯗꯥꯏ ꯃꯤꯀꯨꯞ ꯑꯁꯤꯗ ꯁꯣꯔ ꯑꯗꯨꯝ ꯃꯍꯥꯛꯀꯤ ꯑꯔꯩꯕ ꯊꯥꯗꯨꯅ, ꯃꯍꯥꯛꯀꯤ ꯉꯝꯖꯕꯤ ꯊꯥꯗꯨꯅ ꯁꯥꯟꯅꯔꯝꯃꯤ꯫ ꯑꯃꯥꯏꯕ ꯇꯣꯂꯦꯟꯅ ꯄꯨꯡꯃꯨꯛꯀꯤ ꯆꯥꯡꯗ ꯊꯤꯡꯕ ꯉꯝꯖꯔꯕꯁꯨ, ꯃꯅꯤ ꯑꯁꯤꯅꯗꯤ ꯄꯨꯡꯈꯥꯏꯃꯨꯛꯀꯤ ꯆꯥꯡꯗꯗꯤ ꯊꯤꯡꯕ ꯉꯝꯒꯅꯤ ꯍꯥꯏꯗꯨꯅ ꯃꯍꯥꯛꯀꯤ ꯑꯆꯦꯠꯄ ꯊꯥꯖꯕ ꯑꯃ ꯂꯩꯔꯤ꯫ ꯁꯣꯔ ꯁꯥꯟꯅꯔꯕ ꯃꯇꯨꯡ ꯍꯟꯅ ꯌꯦꯡꯂꯝꯗꯦ꯫ ꯑꯔꯦꯡ ꯑꯔꯦꯡ ꯄꯨꯊꯕꯤꯗꯨꯒꯤ ꯃꯌꯥꯏ ꯇꯝꯅ ꯃꯍꯥꯛ ꯑꯗꯨ ꯃꯈꯨꯠ ꯑꯗꯨꯅ ꯆꯨꯝꯗ꯭ꯔꯤꯡꯅ ꯌꯨꯡꯁꯟꯈ꯭ꯔꯦ ꯃꯅꯤ ꯑꯗꯨ꯫ ꯑꯃꯥꯏꯕ ꯇꯣꯂꯦꯟꯁꯨ ꯎꯔꯤ ꯑꯗꯨꯒꯤ ꯃꯅꯥꯛ ꯎꯖꯥꯎ ꯃꯈꯣꯡ ꯑꯗꯨꯗ ꯐꯝꯂꯒ ꯑꯀꯣꯏꯕꯗꯨꯗ ꯑꯗꯨꯃꯛ ꯀꯣꯏꯅ ꯀꯣꯏꯅ ꯌꯦꯡꯉꯤ꯫ ꯃꯆꯤꯜꯗꯁꯨ ꯑꯁꯨꯝꯅ ꯑꯃꯨꯛ ꯁꯣꯜꯂꯤ꯫ "ꯑꯁ, ꯑꯣꯟꯊꯣꯛꯅ ꯐꯖꯈ꯭ꯔꯦꯗ ꯃꯍꯧꯁꯥ ꯂꯥꯏꯔꯦꯝꯕꯤ ꯏꯃꯥꯒꯤ ꯁꯪꯕꯥꯅꯕ ꯎꯄꯥꯜ ꯎꯄꯥꯜ ꯀꯌꯥ ꯑꯁꯤ꯫ ꯅꯍꯥꯟ ꯃꯈꯩ ꯎꯃꯪ ꯑꯁꯤꯗ ꯍꯦꯛ ꯊꯨꯡꯂꯨꯔꯕꯗꯨꯗꯒꯤ ꯑꯩ ꯊꯣꯏꯅ ꯍꯦꯟꯅ ꯌꯦꯡꯁꯤꯜꯂꯨꯗꯕꯅꯤ꯫ ꯉꯁꯤꯗꯤ ꯏꯃꯤꯠ ꯑꯁꯤꯅ ꯃꯌꯦꯛ ꯁꯦꯡꯅꯁꯨ ꯎꯔꯔꯦ꯫ ꯈꯪꯗ꯭ꯔꯦꯗ꯫ ꯑꯩꯒꯤ ꯏꯇꯤꯛ ꯏꯌꯥꯏ ꯄꯨꯝꯅꯃꯛ ꯎꯃꯪ ꯑꯁꯤꯗ ꯆꯪꯂꯛꯄꯗꯒꯤ ꯃꯥꯡꯈꯤꯕ ꯑꯃꯗꯤ ꯑꯩꯅ ꯈꯪꯖꯕ ꯂꯥꯏꯁꯣꯟ ꯇꯤꯟꯁꯣꯟ ꯄꯨꯝꯅꯃꯛꯁꯨ ꯃꯥꯡꯈꯤꯕꯁꯤꯅ ꯑꯩꯒꯤ ꯁꯥꯁꯤ ꯅꯤꯡꯍꯟꯅꯕ ꯇꯧꯔꯨ ꯇꯧꯔꯨ ꯈꯨꯗꯤꯡꯃꯛꯇ ꯃꯥꯏꯊꯤꯒꯅꯤꯗ ꯈꯟꯕꯒꯤ ꯋꯥꯈꯜꯗ ꯑꯗꯨꯃꯛ ꯆꯦꯜꯂꯒ ꯂꯩꯔꯔꯤ꯫" ꯑꯁꯨꯝꯅ ꯃꯆꯤꯜꯗ ꯋꯥꯍꯩ ꯀꯌꯥ ꯑꯁꯤ ꯁꯣꯜꯂꯤꯉꯩꯗ ꯃꯅꯤꯅ ꯃꯈ꯭ꯋꯥꯡꯗ ꯀꯤꯈꯤꯕ, ꯎꯖꯥꯎ ꯑꯃꯗꯁꯨ ꯀꯤꯈꯤꯕ ꯎꯔꯤ ꯑꯆꯧꯕꯗꯣ ꯑꯔꯦꯡ ꯑꯔꯦꯡ ꯄꯨꯊꯕꯤꯗꯨꯗ ꯌꯥꯝꯅ ꯀꯟꯅ ꯆꯤꯡꯂꯝꯃꯤ꯫ ꯃꯈꯣꯜ ꯊꯣꯛꯂꯤ ꯎꯔꯤ ꯑꯗꯨ꯫ ꯎꯔꯤ ꯑꯗꯨꯒꯤ ꯃꯈꯣꯜ ꯃꯆꯥ ꯃꯆꯥ ꯄꯔ ꯄꯔ ꯇꯠꯂꯛꯂꯝꯃꯤ꯫ ꯑꯃꯥꯏꯕ ꯇꯣꯂꯦꯟꯁꯨ ꯄꯥꯈꯠꯅ ꯎꯔꯤ ꯑꯁꯤ ꯇꯠꯈꯤꯕ ꯇꯥꯔꯦ ꯍꯥꯏꯗꯨꯅ ꯃꯈꯨꯠ ꯑꯅꯤ ꯑꯗꯨꯅ ꯀꯟꯅ ꯂꯥꯛꯁꯤꯜꯂꯒ ꯁꯦꯠꯅ ꯄꯥꯏꯔꯤ꯫ ꯃꯈꯣꯡ ꯑꯅꯤ ꯑꯗꯨꯅ ꯀꯥꯔꯟ ꯆꯠꯂꯒ ꯑꯁꯨꯝꯅ ꯇꯧꯔꯤꯉꯩ ꯆꯩꯔꯛꯇꯅꯤ ꯃꯅꯤ ꯑꯗꯨ ꯑꯔꯦꯡ ꯑꯔꯦꯡ ꯄꯨꯊꯕꯤꯒꯤ ꯃꯅꯨꯡ ꯑꯗꯨꯗꯒꯤ ꯁꯣꯔ ꯆꯥꯎꯅ ꯆꯥꯎꯅ ꯍꯣꯜꯂꯒ ꯃꯍꯥꯛ ꯃꯀꯣꯛ ꯑꯗꯨ ꯐꯨꯠ ꯂꯥꯎꯅ ꯐꯥꯎꯒꯠꯂꯛꯂꯝꯃꯤ꯫ ꯃꯈꯨꯠ ꯑꯅꯤ ꯑꯗꯨꯅ ꯎꯔꯤ ꯑꯗꯨ ꯂꯥꯛ ꯂꯥꯛꯇꯨꯅ ꯆꯤꯡꯂꯒ, "ꯑꯣꯖꯥ, ꯑꯣꯖꯥ ꯑꯃꯥꯏꯕ, ꯑꯁ, ꯁꯤꯒꯗꯕ ꯈꯖꯤꯛꯇ ꯉꯥꯏꯔꯦ ꯑꯣꯖꯥ꯫ ꯑꯩꯕꯨ ꯑꯃꯨꯛꯇ ꯆꯤꯡꯈꯠꯄꯤꯌꯨ ꯑꯣꯖꯥ꯫ ꯑꯩ ꯈꯨꯠ ꯑꯁꯤꯅ ꯊꯧꯔꯤ ꯑꯁꯤ ꯂꯥꯛꯁꯤꯜꯂꯒ ꯃꯄꯥꯜ ꯇꯝꯅ ꯀꯥꯈꯠꯂꯛꯄ ꯉꯝꯗ꯭ꯔꯦ꯫ ꯑꯩꯕꯨ ꯑꯃꯨꯛꯇ ꯆꯤꯡꯈꯠꯄꯤꯌꯨ ꯑꯣꯖꯥ꯫" ꯑꯃꯥꯏꯕ ꯇꯣꯂꯦꯟꯅ ꯎꯔꯤ ꯑꯗꯨ ꯃꯅꯥꯛ ꯇꯝꯅ ꯖꯔ ꯖꯔ ꯍꯥꯏꯗꯨꯅ ꯆꯤꯡꯁꯤꯜꯂꯤ꯫ ꯑꯗꯨꯒ ꯍꯧꯖꯤꯛꯇꯤ ꯃꯅꯤ ꯑꯗꯣ ꯃꯄꯥꯜ ꯑꯗꯨꯗ ꯀꯥꯈꯠꯂꯛꯂꯤ꯫ ꯑꯃꯥꯏꯕ ꯇꯣꯂꯦꯟꯅ ꯐꯤ ꯑꯃꯈꯛ ꯄꯥꯏꯔꯒ ꯃꯁꯥꯗ ꯇꯩꯔꯤꯕ ꯂꯩꯈꯣꯝ ꯃꯌꯥꯝꯗꯨ ꯂꯣꯏꯅꯃꯛ ꯇꯩꯊꯣꯛꯄꯤꯔꯤ꯫ ꯃꯅꯤ ꯑꯗꯨ ꯏꯁꯤꯡ ꯊꯛꯅꯤꯡꯉꯦ ꯍꯥꯏꯗꯨꯅ ꯏꯁꯤꯡ ꯑꯔꯨꯕꯗꯣ ꯌꯥꯎ ꯈꯔ ꯄꯤꯊꯛꯂꯝꯃꯤ꯫ "ꯏꯕꯨꯡꯉꯣ, ꯅꯪ ꯊꯦꯡꯅꯔꯛꯄ꯭ꯔꯥ? ꯃꯈꯨꯠ ꯃꯁꯥ ꯃꯁꯤ ꯃꯁꯤ ꯄꯥꯟꯕ ꯃꯈꯨꯠ ꯈꯨꯆꯥꯎ ꯑꯃꯅ ꯊꯥꯡꯌꯥꯗꯨꯕꯨ ꯆꯦꯠꯅ ꯄꯥꯏꯔꯒ ꯂꯩꯍꯧꯕꯗꯣ ꯅꯪ ꯊꯦꯡꯅꯔꯛꯄ꯭ꯔꯥ? ꯅꯪ ꯊꯦꯡꯅꯔꯛꯄ꯭ꯔꯥ ꯍꯥꯏꯌꯣ ꯏꯕꯨꯡꯉꯣ?" ꯃꯅꯤꯅ ꯃꯉꯛ ꯑꯗꯨ ꯅꯣꯝꯃꯤ꯫ "ꯑꯣꯖꯥ, ꯇꯁꯦꯡꯅꯃꯛꯅꯤ꯫ ꯑꯩꯒꯤ ꯈꯣꯡ ꯌꯦꯠ ꯊꯪꯕꯁꯤ ꯄꯥꯏꯔꯒ ꯃꯍꯥꯛ ꯂꯥꯛꯇꯨꯅ ꯆꯤꯡꯁꯤꯟꯕꯅꯤ꯫ ꯑꯩꯅ ꯈꯨꯠꯇ ꯊꯥꯡꯌꯥꯏꯗꯨ ꯄꯥꯏꯔꯒ ꯆꯤꯡꯒꯦ ꯇꯧꯕꯒ ꯀꯗꯥꯏꯗꯒꯤꯅꯣ ꯈꯪꯗꯦ, ꯃꯁꯤ ꯃꯔꯦꯡ ꯄꯥꯟꯕ ꯈꯨꯠ ꯑꯃꯅ ꯑꯩꯒꯤ ꯈꯣꯡ ꯌꯦꯠ ꯊꯪꯕꯁꯤ ꯄꯥꯏꯔꯒ ꯂꯥꯛꯇꯨꯅ ꯆꯤꯡꯕꯅꯤ꯫ ꯑꯗꯨꯕꯨ ꯈꯖꯤꯛꯇꯗ ꯉꯥꯏꯕꯅꯤ, ꯑꯩꯒꯤ ꯈ꯭ꯋꯥꯡꯗ ꯀꯤꯔꯤꯕ ꯎꯔꯤ ꯑꯁꯤꯅ ꯆꯦꯠꯅ ꯀꯟꯅ ꯀꯤꯈꯤꯕ ꯑꯃꯗꯤ ꯑꯀꯟꯕ ꯎꯔꯤ ꯑꯣꯏꯕꯅ ꯑꯩ ꯅꯥꯟꯊꯣꯛꯂꯒ ꯑꯔꯦꯡ ꯑꯔꯦꯡ ꯄꯨꯊꯕꯁꯤꯗ ꯆꯤꯡꯊꯈꯤꯕ ꯉꯝꯈꯤꯗꯕꯅꯤ꯫ ꯑꯁ, ꯑꯣꯖꯥ, ꯃꯐꯝ ꯑꯁꯤꯗ ꯑꯩ ꯑꯃꯨꯛ ꯍꯟꯅ ꯀꯨꯝꯊꯕ ꯉꯝꯂꯔꯣꯏ꯫ ꯈꯖꯤꯛꯇꯗ ꯉꯥꯏꯗ꯫ ꯑꯗꯨꯕꯨ ꯑꯩꯅ ꯐꯅ ꯀꯟꯅ ꯃꯨꯛꯇꯅ ꯍꯣꯠꯅꯕꯅꯤ ꯊꯥꯡꯌꯥꯏ ꯑꯗꯣ ꯂꯧꯈꯠꯀꯦ ꯍꯥꯏꯅ꯫ ꯑꯗꯨꯕꯨ ꯊꯥꯡꯌꯥꯏ ꯑꯗꯨꯗꯤ ꯌꯣꯠꯅ ꯁꯧꯖꯤꯜꯂꯒ ꯂꯩꯈꯤꯕꯒꯨꯝꯅ ꯃꯁꯤ ꯂꯦꯡꯕ ꯐꯥꯎꯕ, ꯁꯝꯅꯥ ꯑꯃ ꯐꯥꯎꯕ ꯂꯦꯡꯕ ꯉꯝꯗꯦ꯫ ꯑꯗꯨꯅ ꯑꯣꯖꯥ, ꯑꯩꯅ ꯍꯥꯏꯖꯒꯗꯕꯗꯤ, ꯃꯁꯤꯒꯤ ꯊꯥꯡꯌꯥꯏ ꯂꯧꯊꯣꯛꯄ ꯍꯥꯏꯕꯁꯤ ꯏꯕꯥꯅꯤꯒꯤ ꯏꯆꯝ ꯆꯝꯕ ꯏꯇꯤꯛ ꯌꯥꯏꯁꯨ ꯀꯔꯤꯁꯨ ꯌꯥꯎꯗꯕ ꯑꯃꯗꯤ ꯂꯥꯏꯒꯤ ꯂꯥꯏꯁꯣꯜ ꯄꯨꯝꯅꯃꯛ ꯑꯣꯖꯥꯁꯨ ꯀꯥꯎꯈꯤꯕꯁꯤꯅ ꯀꯩꯗꯧꯅꯨꯡꯗ ꯑꯣꯏꯊꯣꯛꯀꯅꯤ ꯍꯥꯏꯕꯗꯤ ꯊꯥꯖꯗꯦ꯫ ꯀꯔꯤꯒꯨꯝꯕ ꯀꯅꯥꯒꯨꯝꯕ ꯑꯃꯒꯤ ꯃꯇꯦꯡꯅ ꯊꯥꯡꯌꯥꯏꯁꯤ ꯂꯧꯈꯠꯄꯗꯤ ꯉꯝꯒꯅꯤ ꯍꯥꯏꯗꯨꯅ ꯊꯥꯖꯩ꯫ ꯑꯩꯈꯣꯏꯅ ꯀꯌꯥꯔꯛ ꯍꯟꯅ ꯍꯣꯠꯅꯔꯨꯕꯁꯨ ꯄꯥꯡꯒꯜ ꯂꯣꯏꯔꯒ ꯄꯨꯟꯁꯤ ꯃꯥꯡꯗꯨꯅ ꯇꯣꯛꯀꯅꯤ ꯑꯣꯖꯥ꯫ ꯑꯩꯈꯣꯏ ꯄꯟꯊꯕ ꯇꯧꯗꯨꯅ ꯂꯥꯟꯃꯩ ꯎꯃꯪ ꯑꯁꯤꯗꯒꯤ ꯊꯣꯛꯈ꯭ꯔꯁꯤ꯫ ꯑꯗꯨꯒ ꯀꯅꯥꯗꯒꯤ ꯃꯇꯦꯡ ꯂꯧꯒꯗꯕꯅꯣ, ꯀꯅꯥꯒꯤ ꯃꯇꯦꯡ ꯂꯧꯕ ꯌꯥꯏ ꯍꯥꯏꯕꯗꯨ ꯑꯩꯈꯣꯏ ꯎꯃꯪ ꯑꯁꯤꯒꯤ ꯋꯥꯡꯃ ꯁꯣꯝꯗ ꯀꯨꯞꯅ ꯈꯟꯅꯔꯣꯁꯤ ꯑꯣꯖꯥ꯫ ꯑꯁꯨꯝꯅ ꯍꯥꯏꯕꯗꯒꯤ ꯈꯨꯗꯛ ꯑꯁꯤꯗ ꯃꯈꯣꯏ ꯅꯝꯕꯣ ꯊꯥꯕꯣ ꯃꯈꯣꯏꯒꯤ ꯄꯣꯠꯂꯝꯁꯤꯡ ꯑꯗꯨ ꯂꯣꯏꯅꯃꯛ ꯄꯣꯠꯁꯤꯜꯂꯒ ꯂꯥꯟꯃꯩ ꯎꯃꯪ ꯑꯁꯤꯒꯤ ꯃꯄꯥꯜ ꯑꯗꯣꯝꯗ ꯌꯥꯝꯅ ꯍꯥꯊꯨ ꯍꯥꯊꯨ ꯊꯣꯔꯛꯂꯝꯃꯤ꯫ ꯑꯗꯨ ꯑꯃꯥꯏꯕ ꯇꯣꯂꯦꯟꯅ ꯇꯨꯡ ꯊꯪꯅ ꯊꯣꯛꯂꯛꯄꯅꯤ꯫ ꯇꯣꯂꯦꯟꯒꯤ ꯃꯇꯣꯡ ꯑꯁꯤꯗ ꯀꯅꯥꯒꯨꯝꯕ ꯈꯔꯅ ꯃꯨꯔꯨꯝ ꯃꯨꯔꯨꯝ ꯁꯣꯟꯅꯔꯒ ꯆꯥꯒ꯭ꯔꯤꯛꯅꯅ ꯃꯈꯣꯡ ꯈꯣꯡꯊꯥꯡ ꯌꯥꯝꯅ ꯊꯨꯅ ꯂꯥꯛꯄꯒꯤ ꯃꯑꯣꯡꯗ ꯑꯗꯨꯃꯛ ꯇꯥꯏ꯫ ꯑꯗꯨꯕꯨ ꯇꯣꯂꯦꯟ ꯍꯟꯅ ꯌꯦꯡꯊꯣꯛꯂꯨꯕ ꯇꯧꯗꯦ꯫ ꯑꯌꯨꯛ ꯅꯨꯡꯊꯤꯜꯒꯤ ꯃꯇꯝ ꯑꯣꯏꯕꯅꯤꯅ ꯊꯣꯏꯅ ꯍꯦꯟꯅ ꯀꯤꯔꯨꯕꯁꯨ ꯇꯧꯗꯦ꯫ ꯍꯧꯖꯤꯛꯇꯤ ꯃꯈꯣꯏ ꯑꯅꯤꯗꯨ ꯎꯆꯤꯜ ꯅꯥꯆꯤꯟꯅ ꯊꯣꯔꯛꯂꯦ꯫ ꯂꯥꯟꯃꯩ ꯎꯃꯪ ꯑꯗꯨꯒꯤ ꯋꯥꯡꯃ ꯁꯣꯝꯗ ꯐꯝꯃꯒ ꯂꯩ꯫ ꯎꯃꯪ ꯃꯆꯤꯜ ꯑꯗꯨꯗ ꯑꯃꯥꯏꯕ ꯇꯣꯂꯦꯟꯅ ꯃꯅꯤꯅ ꯌꯦꯡꯅ ꯁꯨꯝꯅ, "ꯑꯣꯖꯥ꯫" "ꯑꯗꯨꯒ ꯑꯣꯖꯥꯅ ꯀꯔꯤꯒꯤꯅꯣ? ꯑꯣꯖꯥꯅ ꯉꯔꯥꯡ ꯑꯔꯤꯡ ꯑꯔꯤꯡ ꯄꯨꯊꯕꯤꯗꯨ ꯀꯨꯝꯊꯔꯨꯕ ꯃꯇꯝꯗ ꯑꯗꯨꯒꯨꯝꯂꯕ ꯃꯈꯨꯠꯇ ꯃꯆꯤ ꯃꯆꯤ ꯄꯥꯟꯕ ꯀꯅꯥꯒꯨꯝꯕ ꯑꯃ ꯂꯩ ꯍꯥꯏꯕꯗꯤ ꯑꯣꯖꯥꯅ ꯈꯪꯍꯟꯗ꯭ꯔꯤꯕ ꯀꯔꯤꯒꯤꯅꯣ? ꯃꯗꯨ ꯃꯤ ꯅꯠꯇꯦ, ꯈꯣꯌꯨꯝ ꯂꯥꯏ ꯑꯣꯏꯒꯅꯤ ꯑꯣꯖꯥ꯫ ꯃꯗꯨ ꯑꯩꯉꯣꯟꯗ ꯈꯪꯍꯜꯂꯝꯂꯕꯗꯤ ꯑꯩ ꯀꯨꯝꯊꯔꯤꯕꯗꯨꯁꯨ ꯀꯨꯝꯊꯔꯣꯏꯗꯕꯅꯤ ꯑꯣꯖꯥ꯫ ꯑꯣꯖꯥꯅ ꯀꯔꯤꯒꯤ ꯑꯩꯉꯣꯟꯗ ꯃꯤꯅꯝꯂꯝꯂꯤꯕꯅꯣ?" ꯑꯃꯥꯏꯕ ꯇꯣꯂꯦꯟꯅ, "ꯏꯕꯨꯡꯉꯣ ꯃꯅꯤ, ꯅꯪ ꯑꯃꯨꯛꯇ ꯁꯥꯎꯈꯤꯅꯨ꯫ ꯍꯥꯏꯗꯤ ꯇꯁꯦꯡꯅꯃꯛ ꯃꯗꯨ ꯇꯧꯔꯛꯂꯤꯕꯗꯣ ꯑꯩꯉꯣꯟꯗ ꯈꯛꯇꯗ ꯑꯣꯏꯔꯕꯣꯏ ꯅꯤꯡꯕꯅꯤ꯫ ꯐꯠꯇ꯭ꯔꯕ ꯂꯥꯟꯃꯩꯒꯤ ꯊꯋꯥꯏ ꯃꯤꯔꯦꯜ ꯑꯁꯤꯅ ꯂꯥꯡꯉꯣ ꯂꯥꯡꯗꯥꯏ ꯂꯧꯔꯒ ꯑꯩ ꯑꯁꯤꯕꯨ ꯁꯤꯡꯊꯥꯅꯕꯒꯤꯗꯃꯛ ꯍꯣꯠꯅꯔꯤꯕꯅꯤ ꯍꯥꯏꯗꯨꯅ ꯂꯧ꯫ ꯑꯗꯨꯕꯨ ꯆꯥꯅꯃꯛꯀꯤ ꯅꯉꯣꯟꯗꯁꯨ ꯇꯧꯔꯛꯄꯗꯨꯗ ꯑꯔꯤꯡ ꯑꯔꯤꯡ ꯄꯨꯊꯕꯤꯗꯨꯒꯤ ꯃꯅꯨꯡ ꯑꯗꯨꯗ ꯀꯣꯟꯗꯨꯅ ꯂꯩꯕ ꯈꯣꯌꯨꯝ ꯂꯥꯏ ꯑꯃꯗꯤ ꯑꯣꯏꯕ ꯇꯥꯏ꯫ ꯂꯩꯅꯥꯡ ꯂꯩꯑꯣꯟꯕ ꯈꯣꯌꯨꯝ ꯂꯥꯏ ꯑꯣꯏꯔꯝꯒꯅꯤ꯫ ꯐꯔꯦ, ꯑꯩꯅ ꯅꯪꯕꯨ ꯁꯤꯁꯅꯨ ꯅꯥꯁꯅꯨ ꯍꯥꯏꯗꯨꯅ ꯃꯤꯅꯝꯕ ꯅꯠꯇꯦꯀꯣ꯫ ꯑꯩꯉꯣꯟꯗ ꯈꯛꯇꯗ ꯇꯧꯔꯛꯄ ꯑꯣꯏ ꯅꯤꯡꯗꯅ ꯍꯥꯏꯈꯤꯗꯕꯅꯤ꯫ ꯑꯗꯨꯗꯤ ꯍꯧꯖꯤꯛ ꯀꯔꯤ ꯇꯧꯁꯤꯒꯦ? ꯅꯪꯒꯤꯁꯨ ꯋꯥꯈꯜ ꯄꯨꯊꯣꯔꯛꯎ꯫" ꯑꯃꯥꯏꯕ ꯇꯣꯂꯦꯟ ꯑꯗꯣ ꯁꯣꯔ ꯆꯥꯎꯅ ꯆꯥꯎꯅ ꯍꯣꯜꯂꯤ꯫ ꯃꯍꯥꯛꯀꯤ ꯃꯄꯥꯡꯒꯜ ꯄꯨꯝꯅꯃꯛꯇꯨ ꯖꯔ ꯖꯔ ꯍꯥꯏꯗꯨꯅ ꯍꯟꯖꯤꯜꯂꯛꯂꯤ꯫ ꯑꯗꯨꯒ ꯑꯀꯥꯎ ꯄꯔꯩꯅꯔꯨꯕ ꯃꯍꯥꯛꯀꯤ ꯃꯍꯩ ꯄꯨꯝꯅꯃꯛꯇꯨ ꯂꯣꯏꯅꯃꯛ ꯅꯤꯡꯁꯤꯡꯖꯔꯛꯂꯝꯃꯤ꯫ ꯃꯅꯤꯅ, "ꯑꯣꯖꯥ, ꯃꯇꯥꯡ ꯑꯁꯤ ꯌꯧꯔꯕꯗꯤ ꯇꯥꯏꯕꯪ ꯃꯤꯑꯣꯏꯕ ꯀꯅꯥꯃꯠꯇꯒꯤ ꯃꯇꯦꯡꯅ ꯑꯩꯈꯣꯏꯅ ꯊꯥꯡꯌꯥꯏꯁꯤ ꯂꯧꯊꯣꯛꯄ ꯉꯝꯒꯗꯕꯗꯤ ꯅꯠꯇꯦ꯫ ꯈꯣꯌꯨꯝ ꯂꯥꯏ ꯃꯍꯥꯛ ꯈꯛꯇꯒꯤ ꯑꯣꯏꯒꯅꯤ꯫" "ꯈꯣꯌꯨꯝ ꯂꯥꯏꯗꯤ ꯊꯝꯕꯨ ꯊꯝꯈꯣ ꯑꯣꯖꯥ꯫ ꯑꯣꯖꯥꯒꯤ ꯆꯤꯡꯂꯥꯏ ꯃꯣꯔꯦꯡ ꯍꯥꯏꯅ ꯀꯧꯔꯨ ꯆꯤꯡꯈꯣꯡ ꯑꯗꯣꯝꯗꯒꯤ ꯊꯣꯛꯂꯛꯈꯤꯕ, ꯆꯤꯡꯅꯤꯡ ꯑꯗꯣꯝꯗꯒꯤ ꯊꯣꯛꯂꯛꯈꯤꯕꯗꯣ, ꯃꯍꯥꯛꯀꯤ ꯃꯇꯦꯡꯅ ꯊꯥꯡꯌꯥꯏꯁꯤ ꯂꯧꯊꯣꯛꯄꯗꯤ ꯉꯝꯂꯣꯏꯗ꯭ꯔꯥ? ꯅꯣꯡꯁꯥꯕ ꯆꯤꯡꯂꯥꯏꯁꯨ ꯂꯩꯔꯤ꯫ ꯑꯣꯖꯥꯁꯨ ꯋꯥꯈꯜ ꯑꯃꯨꯛꯇ ꯇꯧꯕꯤꯌꯨꯗꯣ꯫ ꯆꯤꯡꯂꯥꯏ ꯃꯌꯥꯝ ꯂꯩꯔꯒ ꯑꯩꯈꯣꯏꯅ ꯀꯔꯤꯒꯤ ꯊꯋꯥꯏ ꯈꯨꯕꯥꯛꯇ ꯍꯥꯞꯇꯨꯅ ꯑꯔꯤꯡ ꯑꯔꯤꯡ ꯄꯨꯊꯕꯤꯗꯨ ꯀꯨꯝꯊꯔꯨꯒꯗꯕꯅꯣ?" ꯑꯃꯥꯏꯕ ꯇꯣꯂꯦꯟꯅ ꯅꯣꯛꯐꯦꯠ ꯇꯧꯔꯒ, "ꯏꯕꯨꯡꯉꯣ ꯃꯅꯤ, ꯅꯣꯡꯁꯥꯕ ꯆꯤꯡꯂꯥꯏꯅꯗꯤ ꯑꯩꯈꯣꯏꯒꯤ ꯌꯥꯏ ꯇꯔꯦꯠ ꯃꯥꯡꯍꯟꯕꯒꯤ ꯈꯣꯡꯆꯠ ꯑꯁꯤꯗ ꯃꯇꯦꯡ ꯄꯥꯡꯕꯗꯤ ꯀꯩꯗꯧꯅꯨꯡꯗ ꯌꯥꯔꯣꯏ꯫ ꯑꯗꯨꯕꯨ ꯈꯪꯗꯦ, ꯃꯣꯔꯦꯡ ꯆꯤꯡꯂꯥꯏ ꯑꯗꯨꯁꯨ ꯆꯤꯡꯂꯥꯏꯗꯤ ꯆꯤꯡꯂꯤꯕꯅꯤ꯫ ꯃꯍꯥꯛꯅꯗꯤ ꯉꯝꯒꯗ꯭ꯔꯥ ꯌꯥꯒꯗ꯭ꯔꯥ ꯍꯥꯏꯕꯗꯨ ꯈꯪꯗꯦ꯫ ꯀꯔꯤꯒꯨꯝꯕ ꯈꯨꯖꯤꯜ ꯈꯨꯅꯥꯟ ꯊꯣꯛ ꯌꯥꯈꯤꯗꯕ ꯊꯣꯛꯂꯕꯗꯤ ꯃꯣꯔꯦꯡ ꯆꯤꯡꯂꯥꯏ ꯑꯗꯨꯁꯨ ꯑꯩꯒꯤ ꯇꯨꯡꯒꯤ ꯂꯝꯕꯤ ꯀꯌꯥꯗ ꯃꯍꯥꯛꯅ ꯃꯇꯦꯡ ꯄꯥꯡꯂꯛꯀꯅꯤ ꯍꯥꯏꯗꯨꯅ ꯂꯩꯔꯤꯕꯁꯤ ꯍꯟꯗꯛꯀꯤ ꯊꯥꯡꯌꯥꯏ ꯊꯤꯕꯒꯤ ꯃꯇꯥꯡ ꯑꯁꯤꯗ ꯁꯣꯏꯗꯅꯃꯛꯀꯤ ꯑꯔꯣꯏꯕ ꯍꯥꯏꯕꯗꯨ ꯑꯣꯏꯈꯤꯒꯗꯧꯔꯤꯕꯅꯤ꯫ ꯈꯪꯗ꯭ꯔꯦꯗ ꯏꯕꯨꯡꯉꯣ, ꯑꯩ ꯃꯣꯔꯦꯡ ꯆꯤꯡꯂꯥꯏꯗꯣ ꯑꯃꯨꯛꯇꯪ ꯃꯥꯏ ꯑꯁꯤ ꯅꯣꯡꯄꯣꯛ ꯑꯣꯜꯂꯒ ꯀꯧꯔꯒꯗꯤ ꯌꯦꯡꯒꯦ꯫ ꯃꯍꯥꯛꯄꯨ ꯂꯥꯛꯄꯨ ꯂꯥꯛꯂꯕꯗꯤ ꯐꯩ, ꯂꯥꯛꯄꯨ ꯂꯥꯛꯇ꯭ꯔꯕꯗꯤ ꯏꯕꯥꯅꯤꯅ ꯀꯔꯤ ꯇꯧꯒꯗꯕꯅꯣ ꯍꯥꯏꯕꯗꯨ ꯃꯈꯥ ꯇꯥꯅ ꯑꯃꯨꯛ ꯈꯟꯅꯔꯁꯤ꯫" ꯑꯁꯨꯝꯅ ꯑꯃꯥꯏꯕꯇꯣꯟ ꯃꯃꯤꯠꯁꯦ ꯎꯏꯁꯤꯜꯂꯒ ꯃꯆꯤꯜ ꯑꯗꯨꯗ ꯆꯤꯡꯂꯥꯏ ꯀꯧꯕꯒꯤ ꯂꯥꯏꯒꯤ ꯂꯥꯏꯁꯣꯜ ꯑꯗꯨ ꯃꯍꯥꯛ ꯃꯆꯤꯜꯗ ꯁꯣꯜꯂꯒ ꯃꯣꯔꯦꯡ ꯆꯤꯡꯂꯥꯏꯗꯨꯕꯨ ꯇꯞꯅ ꯇꯞꯅ ꯀꯧꯕ ꯍꯧꯈ꯭ꯔꯦ꯫ ꯅꯣꯡꯁꯥꯕ ꯆꯤꯡꯂꯥꯏ ꯑꯣꯏꯔꯕꯗꯤ ꯍꯦꯛ ꯀꯧꯕꯒ ꯈꯨꯗꯛꯇ ꯃꯤꯠꯅ ꯀꯨꯞꯄꯗ ꯃꯃꯥꯡ ꯌꯧꯔꯛꯀꯗꯕꯅꯤ꯫ ꯑꯗꯨꯕꯨ ꯃꯣꯔꯦꯡ ꯆꯤꯡꯂꯥꯏ ꯍꯥꯏꯕꯁꯤꯗꯤ ꯃꯃꯥꯡꯒꯤ ꯃꯇꯝꯗ ꯃꯍꯥꯛꯀ ꯊꯕꯛ ꯊꯧꯔꯝ ꯑꯃꯠꯇ ꯄꯨꯟꯅ ꯇꯧꯃꯤꯟꯅꯗ꯭ꯔꯤꯕ ꯑꯗꯨꯒꯨꯝꯕ ꯆꯤꯡꯂꯥꯏ ꯑꯃ ꯑꯣꯏꯔꯕꯅꯤꯅ ꯃꯇꯝ ꯈꯔꯗꯤ ꯑꯗꯨꯃꯛ ꯆꯪꯂꯤꯕꯅꯤ ꯃꯣꯔꯦꯡ ꯆꯤꯡꯂꯥꯏꯗꯨꯕꯨ ꯀꯧꯕ꯫ ꯅꯥꯀꯜ ꯑꯁꯣꯝꯗꯅ ꯀꯝꯗꯧꯔꯤ? ꯁꯅꯥ ꯈꯨꯜꯗꯅꯤ꯫ ꯁꯅꯥ ꯈꯨꯜ ꯑꯗꯣ ꯂꯨꯁꯤ, ꯊꯔꯤꯛꯊꯥ ꯑꯃꯗꯤ ꯂꯥꯏꯉꯝ ꯃꯈꯣꯏ ꯑꯍꯨꯝ ꯊꯥꯗꯣꯛꯂꯒ ꯆꯠꯈꯤꯕꯗꯒꯤ ꯍꯧꯖꯤꯛꯇꯤ ꯑꯋꯥ ꯆꯩꯅꯥ ꯑꯃꯠꯇ ꯂꯩꯇꯕ ꯅꯨꯡꯉꯥꯏ ꯌꯥꯏꯐꯅ ꯄꯥꯟꯕ ꯈꯨꯡꯒꯪ ꯑꯃ ꯍꯥꯏꯕꯗꯨ ꯑꯣꯏꯔꯝꯃꯤ꯫ ꯑꯗꯨꯕꯨ ꯈꯨꯟꯖꯥ ꯃꯤꯌꯥꯝꯅ ꯑꯃꯒ ꯑꯃꯒ ꯇꯥꯟꯅꯔꯕ ꯃꯇꯨꯡ ꯏꯔꯣꯏ ꯂꯣꯏꯕꯗ ꯑꯃꯥꯏꯕ ꯇꯣꯂꯦꯟ ꯍꯣꯏꯅ ꯂꯩꯔꯝꯕ ꯌꯨꯝ ꯏꯪꯈꯣꯜ ꯑꯁꯤ ꯑꯀꯣꯏꯕꯗ ꯁꯪꯕꯜ ꯆꯦꯠꯅ ꯈꯥꯖꯤꯜꯂꯒ ꯇꯥꯏꯕꯪ ꯀꯅꯥꯁꯨ ꯆꯪꯕ ꯌꯥꯗꯅꯕ ꯊꯝꯈ꯭ꯔꯁꯤ ꯍꯥꯏꯗꯨꯅ ꯉꯁꯤꯒꯤ ꯅꯨꯃꯤꯠ ꯑꯁꯤꯗ ꯁꯪꯕꯜ ꯈꯥꯕ ꯂꯣꯏꯈ꯭ꯔꯦ꯫ ꯑꯗꯨꯕꯨ ꯑꯃꯥꯏꯕ ꯇꯣꯂꯦꯟ ꯍꯣꯏꯒꯤ ꯌꯨꯝ ꯑꯁꯤ ꯁꯪꯕꯜ ꯐꯅ ꯌꯥꯝ ꯈꯥꯔꯕꯁꯨ ꯌꯨꯝ ꯑꯁꯤꯗ ꯇꯥꯏꯕꯪ ꯃꯤꯑꯣꯏꯕ ꯂꯩꯕꯒꯨꯝꯅ ꯑꯗꯨꯃꯛ ꯇꯧꯏ꯫ ꯃꯤꯆꯤꯛ ꯃꯤꯔꯥꯎꯈꯣꯜ ꯇꯥꯔꯛꯇ꯭ꯔꯕ ꯃꯇꯝꯗ ꯏꯃꯨꯡ ꯑꯁꯣꯝꯗ ꯀꯅꯥꯒꯨꯝꯕ ꯈꯔꯅ ꯃꯨꯔꯨꯝ ꯃꯨꯔꯨꯝ ꯁꯣꯟꯅꯔꯒ ꯋꯥꯔꯤ ꯁꯥꯟꯅꯕꯒꯤ ꯃꯑꯣꯡꯗ ꯑꯗꯨꯃꯛ ꯇꯥꯔꯤ꯫ ꯃꯈꯣꯏꯒꯤ ꯊꯣꯡꯒꯥꯜ ꯑꯗꯣꯝꯗ ꯂꯥꯜꯂꯒ ꯆꯠꯄ ꯃꯤꯁꯤꯡꯅꯁꯨ ꯏꯃꯨꯡ ꯑꯗꯣꯝꯗ ꯃꯔꯥꯡ ꯃꯔꯥꯡ ꯋꯥ ꯉꯥꯡꯅꯕꯒꯤ, ꯈꯠꯅ ꯆꯩꯅꯕꯒꯤ ꯃꯈꯣꯜꯁꯨ ꯑꯗꯨꯃꯛ ꯇꯥꯔꯝꯃꯤ꯫ ꯃꯍꯩ ꯃꯍꯩ ꯇꯁꯦꯡꯅꯃꯛ ꯑꯃꯥꯏꯕ ꯇꯣꯂꯦꯟ ꯍꯣꯏꯒꯤ ꯃꯌꯨꯝ ꯑꯁꯤꯕꯨ ꯆꯥꯅꯕꯒꯤ ꯇꯝꯅꯔꯕ꯭ꯔꯥ ꯍꯥꯏꯗꯨꯅ ꯈꯜꯂꯤꯕꯅꯤ꯫ ꯑꯗꯨꯕꯨ ꯐꯠꯇꯕ ꯂꯥꯏꯅ ꯇꯝꯅꯕ ꯅꯠꯇꯦ꯫ ꯏꯃꯨꯡ ꯑꯗꯨꯗ ꯂꯩꯔꯤꯕ ꯂꯥꯏꯅꯤꯡꯊꯧ ꯁꯅꯥꯃꯍꯤ ꯃꯍꯥꯛ ꯑꯗꯣ ꯃꯍꯥꯛꯀꯤ ꯃꯆꯥ ꯃꯅꯥꯏ ꯑꯃꯠꯇ ꯂꯩꯇ꯭ꯔꯕꯗ, ꯃꯍꯥꯛꯀꯤ ꯊꯧꯒꯜ ꯆꯪꯅꯤꯡꯉꯥꯏ ꯃꯤ ꯂꯩꯇ꯭ꯔꯕꯗ, ꯌꯨꯝ ꯑꯁꯤꯗ ꯃꯔꯣꯝꯗꯣꯝ ꯂꯩꯖꯕꯗ ꯊꯋꯥꯏ ꯅꯨꯡꯉꯥꯏꯇ꯭ꯔꯗꯨꯅ ꯌꯨꯝ ꯑꯁꯤꯗ ꯂꯩꯔꯤꯕ ꯀꯥ ꯈꯨꯗꯤꯡ ꯑꯁꯤ ꯁꯤꯟꯕ ꯊꯨꯡꯅ ꯆꯠꯇꯨꯅ ꯃꯍꯥꯛꯅ ꯁꯥꯃꯤꯜ ꯀꯌꯥ ꯄꯤꯔꯤꯕꯅꯤ, ꯈꯨꯟꯖꯥ ꯃꯤꯌꯥꯝ ꯑꯁꯤ ꯇꯥꯅꯕ ꯈꯪꯅꯕ ꯍꯥꯏꯗꯨꯅ꯫ ꯅꯥꯀꯜ ꯑꯁꯣꯝꯗꯅ ꯑꯃꯨꯛ ꯀꯝꯗꯧꯔꯤ? ꯆꯤꯡꯅꯨꯡ ꯈꯨꯜꯗꯅꯤ꯫ ꯆꯤꯡꯅꯨꯡ ꯈꯨꯜ ꯑꯗꯨꯗ ꯍꯧꯖꯤꯛ ꯐꯥꯎꯕ ꯃꯃꯥ ꯃꯆꯥꯒꯤ ꯃꯁꯥꯗꯣ ꯍꯟꯅ ꯃꯔꯦꯡ ꯃꯔꯦꯡ ꯆꯠꯂꯒ ꯃꯪꯒꯣꯜ ꯑꯗꯨꯗ ꯎꯇꯨꯞ ꯇꯥꯕꯒꯨꯝꯅ ꯇꯥꯔꯒ ꯂꯩꯔꯦ꯫ ꯃꯔꯩꯀꯥꯗꯣ ꯆꯤꯛꯊꯠꯂꯤ, ꯃꯌꯥꯀꯥꯗꯣ ꯀꯣꯡꯒꯣꯟ ꯀꯥꯕ ꯌꯥꯎꯔꯤ꯫ ꯃꯤꯉꯝꯕꯒꯤ ꯃꯃꯥ ꯃꯆꯥꯗꯣ ꯅꯍꯥꯟ ꯂꯥꯛꯂꯝꯕ ꯐꯠꯇ꯭ꯔꯕ ꯍꯤꯡꯁꯥꯕ ꯇꯥꯟꯕ ꯑꯗꯨꯒꯨꯝꯂꯕ ꯑꯍꯜꯒꯤ ꯃꯇꯝ ꯑꯣꯏꯔꯕꯗꯨꯅ ꯃꯃꯥ ꯃꯆꯥꯁꯤꯕꯨ ꯍꯥꯠꯂꯒꯦ ꯌꯥꯎꯅ ꯈꯨꯠ ꯊꯥꯔꯝꯃꯤ꯫ ꯑꯗꯨ ꯃꯍꯥꯛꯅ ꯊꯥꯔꯝꯂꯤꯕ ꯈꯨꯠꯂꯥꯏ ꯑꯗꯨꯅ ꯃꯈꯣꯏ ꯃꯃꯥ ꯃꯆꯥ ꯑꯁꯤꯒꯤ ꯄꯨꯛꯀꯤ ꯈꯣꯏꯗꯧ ꯃꯄꯥꯁꯤꯗ ꯊꯥꯔꯝꯕ ꯊꯣꯛꯂꯕꯗꯤ ꯁꯤꯒꯗꯕꯅꯤ꯫ ꯈꯣꯏꯗꯧ ꯃꯄꯥꯗ ꯊꯥꯔꯝꯗꯕꯅꯤꯅ ꯃꯁꯥꯒꯤ ꯃꯐꯝ ꯃꯐꯝ ꯈꯨꯗꯤꯡꯃꯛꯇ ꯊꯥꯔꯝꯂꯕꯁꯨ ꯑꯁꯤꯕ ꯀꯧꯕꯗꯤ ꯅꯥꯏꯗꯦ꯫ ꯇꯞꯅ ꯇꯞꯅ ꯃꯤꯀꯨꯞ ꯑꯁꯤꯃꯛꯇꯗ ꯃꯤꯉꯝꯕꯗꯣ ꯃꯁꯤ ꯂꯦꯡꯂꯛꯂꯝꯃꯤ꯫ ꯑꯗꯨꯒ ꯇꯞꯅ ꯃꯁꯥꯗꯣ ꯂꯦꯡꯂꯒ ꯍꯧꯒꯠꯂꯛꯂꯤ꯫ ꯃꯌꯥꯒꯗꯣ ꯑꯃꯨꯛꯇ ꯑꯣꯏꯕ ꯀꯦꯟꯒꯣꯏ ꯊꯔꯥꯛ ꯊꯔꯥꯛ ꯌꯥꯟꯕꯅꯤ꯫ ꯃꯈꯨꯠ ꯑꯅꯤꯃꯛꯇꯨꯅ ꯃꯌꯥꯒꯗꯣ ꯈꯗꯥꯡꯒꯗꯣ ꯏꯇꯥ ꯇꯥ ꯈꯗꯥꯡ ꯁꯦꯒꯥꯏꯔꯒ ꯂꯩꯔꯤꯕꯗꯣ ꯇꯞꯅ ꯆꯤꯡꯈꯠꯂꯒ ꯀ꯭ꯔꯣꯛ ꯍꯥꯏꯅ ꯁꯝꯖꯤꯟꯅꯈ꯭ꯔꯦ꯫ ꯃꯁꯥ ꯃꯔꯦꯡ ꯄꯨꯝꯅꯃꯛꯇꯨꯗꯤ ꯍꯟꯅ ꯃꯔꯦꯡ ꯃꯔꯦꯡ ꯆꯠꯂꯤ, ꯎꯟꯁꯥ ꯁꯥꯗꯣꯡ ꯑꯃꯠꯇ ꯌꯥꯎꯗ꯭ꯔꯤ꯫ ꯇꯪꯈꯥꯏ ꯑꯃꯗꯤ ꯁꯔꯨ ꯄꯣꯂꯥꯡ ꯑꯣꯏꯅ ꯇꯧꯏ, ꯑꯗꯨꯒ ꯇꯪꯈꯥꯏ ꯑꯃꯅ ꯁꯥꯗꯣꯡꯗ ꯍꯟꯅ ꯃꯔꯦꯡ ꯃꯔꯦꯡ ꯆꯠꯄꯒꯨꯝ ꯇꯧꯔꯤ꯫ ꯃꯤꯉꯝꯕꯅ ꯃꯃꯥ ꯍꯅꯨꯔꯕꯤꯗꯨ ꯊꯨꯞꯆꯤꯜꯂꯒ ꯇꯥꯔ ꯂꯩꯔꯤꯕꯗꯨ ꯌꯦꯡꯂꯒ, "ꯑꯩꯒꯤ ꯏꯃꯥ ꯑꯁꯤꯗꯤ ꯑꯣꯟꯊꯣꯛꯅ ꯐꯤꯕꯝ ꯁꯣꯛꯈ꯭ꯔꯦꯗꯀꯣ꯫ ꯃꯁꯥ ꯄꯨꯝꯅꯃꯛ ꯑꯁꯤꯗꯤ ꯁꯔꯨꯒꯤ ꯁꯔꯨ ꯉꯥꯛꯇ, ꯑꯗꯨꯒ ꯁꯔꯨꯁꯤꯡ ꯑꯁꯤꯗ ꯃꯇꯣꯡ ꯈꯔ ꯈꯔ ꯍꯟꯅ ꯃꯔꯦꯡ ꯃꯔꯦꯡ ꯆꯠꯄ ꯀꯌꯥ ꯑꯃꯁꯨ ꯄꯛꯂꯤ꯫ ꯍꯩ ꯅꯨꯡꯁꯤꯔꯕꯤ ꯏꯃꯥ, ꯅꯪꯕꯨ ꯍꯟꯗꯛꯀꯤ ꯃꯇꯥꯡ ꯑꯁꯤꯗ ꯑꯔꯣꯏꯕ ꯍꯥꯏꯕꯗꯨ ꯑꯣꯏꯔꯒꯗ꯭ꯔꯅꯤ?" ꯑꯁꯨꯝꯅ ꯍꯦꯛ ꯍꯥꯏꯔꯛꯄꯒ ꯁꯔꯨ ꯉꯥꯛꯇ ꯉꯥꯏꯔꯕꯤ ꯃꯃꯥ ꯂꯥꯏ ꯍꯤꯡꯆꯥꯕꯤ ꯑꯗꯣ ꯂꯣꯛ ꯀꯪꯈꯨ ꯀꯪꯈꯨ ꯈꯨꯔꯛꯂꯝꯃꯤ꯫ ꯑꯗꯨꯒ, "ꯏꯃꯥꯒꯤ ꯏꯕꯨꯡꯉꯣ, ꯏꯆꯥꯅ ꯋꯥꯈꯜ ꯇꯥꯔꯛꯄ ꯏꯃꯥꯅ ꯅꯨꯃꯤꯠ ꯃꯁꯤꯡ ꯌꯥꯝꯅ ꯉꯥꯏꯔꯛꯄꯅꯤ꯫ ꯍꯧꯖꯤꯛꯇꯤ ꯏꯆꯥ ꯋꯥꯈꯜ ꯂꯥꯛꯂꯕꯅꯤꯅ ꯅꯃꯥ ꯑꯩꯕꯨ ꯆꯤꯡꯈꯠꯂꯨ, ꯅꯃꯥ ꯑꯩꯕꯨ ꯑꯃꯨꯛꯇ ꯆꯤꯡꯈꯠꯂꯨ꯫ ꯑꯩ ꯌꯥꯝꯅ ꯋꯥꯔꯦ꯫ ꯉꯁꯥꯏꯗꯒꯤ ꯃꯁꯤꯒꯤ ꯐꯤꯕꯝ ꯑꯁꯤꯗ ꯑꯩ ꯊꯨꯞꯆꯤꯜꯂꯒ ꯇꯥꯁꯤꯜꯂ ꯂꯩꯕꯁꯤ ꯑꯩ ꯌꯥꯝꯅ ꯋꯥꯔꯦ꯫ ꯑꯩꯕꯨ ꯑꯃꯨꯛꯇ ꯆꯤꯡꯈꯠꯂꯨꯁꯤ꯫" ꯃꯤꯉꯝꯕꯗꯨꯅ ꯃꯃꯥ ꯁꯔꯨ ꯉꯥꯛꯇ ꯉꯥꯏꯕ ꯇꯥꯞ ꯂꯥꯎꯅ ꯄꯥꯏꯔꯒ ꯆꯤꯡꯈꯠꯂꯤ꯫ ꯍꯧꯒꯠꯂꯛꯂꯤ ꯍꯧꯖꯤꯛꯇꯤ ꯁꯔꯨ ꯄꯣꯂꯥꯡ ꯑꯗꯨ ꯉꯥꯛꯇꯤ ꯂꯦꯞꯄꯤ꯫ ꯃꯁꯥꯒꯤ ꯃꯆꯤ ꯃꯆꯤ ꯈꯨꯗꯤꯡꯗ ꯍꯟꯅ ꯃꯔꯦꯡ ꯃꯔꯦꯡ ꯆꯠꯂꯒ ꯂꯩꯔꯝꯕꯗꯨꯁꯨ ꯃꯍꯥꯛꯅ ꯍꯧꯒꯠꯂꯛꯄꯗ ꯂꯩꯃꯥꯏꯗ ꯄꯣꯗ꯭ꯔꯣꯞ ꯄꯣꯗ꯭ꯔꯣꯞ ꯇꯥꯔꯦ, ꯃꯔꯦꯡ ꯃꯔꯦꯡ ꯆꯠꯂꯒ ꯂꯩꯔꯤ꯫ ꯃꯤꯉꯝꯕꯅ ꯃꯃꯥꯗ ꯁꯨꯝꯅ ꯍꯥꯏꯔꯝꯃꯤ, "ꯏꯃꯥ, ꯑꯁꯨꯝꯅ ꯑꯗꯨꯃꯛ ꯂꯩꯕꯗꯤ ꯌꯥꯔꯣꯏ꯫ ꯏꯃꯥ ꯏꯆꯥ ꯆꯌꯣꯜꯃꯨꯛꯀꯤ ꯆꯥꯡꯗ ꯑꯁꯨꯝꯅ ꯃꯈꯥ ꯇꯥꯅ ꯂꯩꯊꯔꯕꯗꯤ ꯁꯣꯏꯗꯅ ꯑꯁꯤꯕꯒꯤ ꯈꯦꯠꯇ ꯇꯥꯈ꯭ꯔꯒꯅꯤ꯫ ꯍꯧꯖꯤꯛ ꯏꯃꯥ ꯏꯆꯥꯅ ꯃꯊꯧ ꯇꯥꯔꯤꯕꯁꯤ ꯇꯥꯏꯕꯪ ꯃꯤꯑꯣꯏꯕ ꯍꯥꯠꯄ ꯃꯊꯧ ꯇꯥꯏ꯫ ꯇꯥꯏꯕꯪ ꯃꯤꯑꯣꯏꯕ ꯍꯥꯠꯂꯒꯅꯤ ꯏꯁꯥꯒꯤ ꯁꯔꯨ ꯄꯣꯂꯥꯡꯁꯤꯡ ꯑꯁꯤꯗ ꯏꯔꯣꯏ ꯁꯦꯡ ꯇꯝꯒꯗꯕꯅꯤ꯫ ꯏꯁꯥꯒꯤ ꯁꯔꯨꯁꯤꯡ ꯑꯁꯤ ꯆꯥꯝꯊꯣꯛꯀꯗꯕꯅꯤ꯫ ꯃꯗꯨ ꯑꯣꯏꯔꯕꯗꯤ ꯏꯃꯥ, ꯑꯩꯈꯣꯏ ꯍꯥꯟꯅꯒꯤ ꯐꯤꯕꯝ ꯑꯗꯨꯗ ꯈꯔ ꯃꯈꯩꯗꯤ ꯍꯟꯖꯤꯜꯂꯛꯄ ꯉꯝꯒꯅꯤ꯫ ꯈꯔ ꯃꯈꯩ ꯍꯦꯛ ꯍꯟꯖꯤꯜꯂꯛꯄ ꯉꯝꯕꯒ ꯇꯥꯏꯕꯪ ꯃꯤꯑꯣꯏꯕꯒꯤ ꯁꯥꯗꯣꯡ ꯑꯗꯣ ꯏꯃꯥ ꯏꯆꯥꯅ ꯇꯥꯎꯕ ꯊꯣꯡꯕ ꯇꯧꯔꯒ ꯆꯥꯔꯕꯗꯤ ꯍꯥꯟꯅꯒꯤ ꯐꯤꯕꯝ ꯑꯗꯨꯗ ꯃꯄꯨꯡ ꯐꯥꯅ ꯍꯟꯖꯤꯜꯂꯛꯂꯕ ꯉꯝꯒꯅꯤ꯫ ꯏꯃꯥ ꯏꯆꯥ ꯄꯟꯊꯕ ꯇꯧꯗꯅ ꯇꯥꯏꯕꯪ ꯃꯤꯑꯣꯏꯕ ꯇꯥꯟꯕ ꯆꯠꯂꯁꯤ꯫" ꯃꯃꯥ ꯂꯥꯏ ꯍꯤꯡꯆꯥꯕꯤ ꯑꯗꯨꯅ, "ꯏꯃꯥꯒꯤ ꯏꯕꯨꯡꯉꯣ, ꯏꯃꯥꯒꯤ ꯁꯥ ꯃꯄꯥꯡꯒꯜ ꯑꯁꯤꯗꯤ ꯑꯁꯨꯛꯀꯤ ꯃꯇꯤꯛ ꯁꯣꯟꯊꯈ꯭ꯔꯦ꯫ ꯁꯔꯨ ꯉꯥꯛꯇ ꯉꯥꯏꯔꯤ꯫ ꯏꯃꯥꯅ ꯀꯔꯝꯅ ꯅꯍꯥꯛꯀꯤ ꯅꯇꯨꯡ ꯏꯟꯅꯗꯨꯅ ꯇꯥꯏꯕꯪ ꯃꯤꯑꯣꯏꯕ ꯇꯥꯟꯕ ꯆꯠꯄ ꯉꯝꯒꯗꯕꯅꯣ? ꯃꯗꯨ ꯑꯣꯏꯊꯣꯛꯇꯕꯅꯤ, ꯏꯃꯥꯒꯤ ꯏꯕꯨꯡꯉꯣ꯫" ꯃꯤꯉꯝꯕꯅ, "ꯄꯂꯦꯝ ꯏꯃꯥ ꯑꯄꯣꯛꯄꯤ, ꯑꯗꯨꯗꯤ ꯏꯃꯥ ꯌꯥꯎꯗ꯭ꯔꯕꯗꯤ ꯅꯆꯥ ꯑꯩꯅ ꯀꯔꯝꯅ ꯏꯊꯟꯗ ꯆꯠꯀꯅꯤ? ꯐꯔꯦ, ꯑꯗꯨ ꯑꯣꯏꯕ ꯇꯥꯔꯕꯗꯤ ꯏꯃꯥꯅ ꯌꯨꯝ ꯑꯁꯤꯗ ꯂꯦꯡꯗꯅ ꯂꯩꯕꯤꯔꯝꯃꯨ꯫ ꯅꯆꯥꯅ ꯐꯪꯅꯕ ꯅꯨꯃꯤꯠ 3ꯅꯤꯒꯤ ꯃꯅꯨꯡꯗ ꯇꯥꯏꯕꯪ ꯃꯤꯑꯣꯏꯕ ꯀꯌꯥ ꯇꯥꯜꯂꯒ ꯄꯨꯖꯔꯛꯀꯦ ꯃꯐꯝ ꯑꯁꯤꯗ꯫ ꯅꯆꯥꯅ ꯋꯥꯁꯛꯂꯤꯕꯁꯤꯅꯤ꯫ ꯏꯃꯥꯒꯤ ꯃꯐꯝꯗ ꯇꯥꯏꯕꯪ ꯃꯤꯑꯣꯏꯕ ꯀꯌꯥꯁꯨ ꯀꯠꯆꯒꯅꯤ꯫" ꯑꯁꯨꯝꯅ ꯍꯥꯏꯔꯒ ꯃꯤꯉꯝꯕ ꯃꯁꯥ ꯁꯥꯗꯣꯡ ꯃꯆꯦꯠ ꯃꯆꯦꯠ ꯌꯥꯎꯔꯒ ꯁꯔꯨ ꯄꯣꯂꯥꯡ ꯉꯥꯛꯇ ꯉꯥꯏꯔꯒ ꯐꯟ ꯐꯟ ꯆꯣꯡꯉꯒ ꯊꯣꯡꯒꯥꯜ ꯑꯗꯣꯝꯗ ꯊꯣꯛꯈꯤꯔꯝꯃꯤ꯫ ꯑꯉꯛꯄꯅꯤ, ꯃꯃꯥ ꯃꯆꯥ ꯂꯥꯏ ꯍꯤꯡꯆꯥꯕꯤ ꯑꯁꯤ ꯃꯁꯥꯒꯤ ꯁꯥꯗꯣꯡ ꯄꯨꯝꯅꯃꯛ ꯌꯥꯎꯗ꯭ꯔꯕꯁꯨ ꯃꯆꯦꯠ ꯃꯆꯦꯠ ꯈꯖꯤꯛꯇ ꯅꯞꯂꯕꯁꯨ ꯍꯧꯖꯤꯛ ꯐꯥꯎꯕ ꯑꯁꯤꯕ ꯅꯥꯏꯗꯅ ꯍꯤꯡꯂꯒ ꯂꯩꯔꯤ꯫ ꯅꯥꯀꯜ ꯑꯁꯣꯝꯗꯅ ꯀꯝꯗꯧꯔꯤ? ꯈꯣꯟꯇꯦꯡ ꯈꯨꯜ ꯑꯗꯨꯗ ꯄꯥꯎꯃꯩ ꯑꯗꯨꯅ ꯃꯈꯨꯠꯇ ꯐꯖꯔꯕ ꯁꯅꯥꯒꯤ ꯆꯁꯨ ꯑꯗꯨ ꯄꯥꯏꯔꯒ ꯃꯍꯥꯛꯅ ꯅꯨꯡꯇꯤ ꯅꯨꯃꯤꯠ ꯈꯨꯗꯤꯡꯒꯤ ꯈꯨꯜ ꯑꯁꯤꯒꯤ ꯑꯀꯣꯏꯕꯗ ꯆꯠꯂꯒ ꯌꯥꯏ ꯁꯥꯗꯨꯕ ꯂꯥꯛꯂꯕꯗꯤ ꯃꯍꯥꯛꯅ ꯁꯥꯃꯨ ꯃꯌꯨꯡ ꯌꯥꯔꯦ ꯍꯥꯏꯗꯨꯅ ꯈꯜꯂꯤꯕꯅꯤ꯫ ꯌꯥꯏ ꯁꯥꯗꯨꯗꯤ ꯑꯗꯣꯝꯅ ꯅꯍꯥꯟ ꯑꯃꯥꯏꯕ ꯇꯣꯂꯦꯟꯅ ꯍꯥꯠꯈ꯭ꯔꯕꯅꯤ꯫ ꯃꯗꯨ ꯈꯪꯖꯗꯕꯒꯤ ꯃꯍꯥꯛꯅ ꯁꯅꯥꯒꯤ ꯆꯩꯁꯨ ꯑꯗꯨ ꯄꯥꯏꯔꯒ ꯈꯨꯜ ꯑꯁꯤꯒꯤ ꯑꯀꯣꯏꯕꯗ ꯆꯠꯂꯤꯕꯅꯤ꯫ ꯑꯗꯨꯕꯨ ꯃꯍꯥꯛꯅ ꯈꯪꯖꯗꯕꯒꯤ ꯋꯥꯅꯤ꯫ ꯈꯣꯌꯨꯝ ꯂꯥꯏꯒꯤ ꯈꯨꯠꯁꯨ ꯆꯩꯁꯨ ꯑꯣꯏꯔꯤꯕ ꯁꯅꯥꯒꯤ ꯆꯩꯁꯨ ꯑꯗꯨ ꯄꯥꯏꯔꯒ ꯃꯍꯥꯛꯅ ꯈꯨꯜ ꯑꯁꯤꯒꯤ ꯑꯀꯣꯏꯕꯗ ꯅꯨꯡꯇꯤꯖꯥꯒꯤ ꯆꯠꯄꯁꯤꯗ ꯑꯔꯥꯞ ꯑꯔꯥꯞꯄꯗ ꯂꯩꯕ ꯈꯣꯌꯨꯝ ꯂꯥꯏꯒꯤ ꯃꯇꯤꯛ ꯃꯌꯥꯏ ꯁꯦꯜꯂꯕ ꯑꯗꯨꯒꯨꯝꯂꯕ ꯌꯦꯛꯅꯕ ꯀꯌꯥ ꯑꯃꯅꯁꯨ ꯃꯥꯒꯤ ꯁꯅꯥꯒꯤ ꯆꯩꯁꯨ ꯑꯗꯨꯅ ꯃꯉꯥꯜ ꯅꯥꯏꯅ ꯈꯨꯜ ꯑꯗꯨꯒꯤ ꯑꯀꯣꯏꯕꯗ ꯆꯠꯄꯗꯨ ꯎꯈ꯭ꯔꯦ꯫ ꯃꯈꯣꯏꯒꯤ ꯈꯨꯟꯇꯦꯡ ꯈꯨꯜ ꯑꯁꯤꯒꯤ ꯃꯥꯏꯀꯩ ꯇꯝꯅ ꯃꯈꯣꯏꯒꯤ ꯌꯦꯛꯅꯕ ꯀꯌꯥ ꯑꯃꯁꯨ ꯈꯣꯡꯗꯥꯕ ꯍꯧꯈ꯭ꯔꯕꯅꯤ꯫ ꯄꯥꯎꯃꯩ ꯑꯗꯨ ꯉꯁꯤꯒꯤ ꯑꯣꯏꯅ ꯈꯨꯜ ꯑꯗꯨꯒꯤ ꯑꯀꯣꯏꯕꯗ ꯆꯠꯄ ꯂꯣꯏꯔꯦ꯫ ꯑꯗꯨꯒ ꯃꯍꯥꯛꯅ ꯃꯁꯥꯗꯨ ꯋꯥꯏ ꯍꯥꯏꯅ ꯃꯌꯨꯝ ꯑꯗꯣꯝꯗ ꯁꯅꯥꯒꯤ ꯆꯩꯁꯨ ꯑꯗꯨ ꯂꯦꯡꯊꯣꯛꯅꯔꯒ ꯆꯪꯂꯛꯄꯅꯤ꯫ ꯃꯍꯥꯛꯀ ꯃꯃꯥꯡꯒꯤ ꯃꯇꯝꯗꯒꯤ ꯂꯩꯃꯤꯟꯅꯔꯛꯄ ꯑꯍꯜꯒꯤ ꯃꯇꯝ ꯑꯣꯏꯔꯕ ꯑꯃꯗꯤ ꯑꯍꯜꯒꯤ ꯃꯇꯝ ꯑꯣꯏꯔꯤꯕ ꯅꯨꯄꯤ ꯅꯤꯄꯥ ꯑꯅꯤ ꯑꯗꯨꯅ, "ꯏꯕꯨꯡꯉꯣ, ꯅꯍꯥꯛ ꯍꯜꯂꯛꯂꯕ꯭ꯔꯥ? ꯏꯆꯥꯗꯤ ꯉꯁꯥꯏ ꯑꯌꯨꯛ ꯌꯦꯟꯗꯥ ꯑꯉꯟꯕꯗꯒꯤ ꯀꯔꯤꯁꯨ ꯆꯥꯗꯅ ꯅꯕꯨꯛꯇ ꯀꯔꯤꯁꯨ ꯇꯥꯗꯅ ꯈꯨꯜ ꯑꯁꯤꯒꯤ ꯑꯀꯣꯏꯕꯗ ꯆꯩꯁꯨ ꯑꯗꯨ ꯄꯥꯏꯔꯒ ꯁꯪꯂꯤꯕꯅꯤ ꯍꯥꯏꯗꯨꯅ ꯆꯠꯈ꯭ꯔꯦ꯫ ꯏꯃꯥꯅ ꯆꯥꯛ ꯆꯕꯨꯛ ꯑꯗꯨ ꯁꯦꯝꯕ ꯂꯣꯏꯔꯕꯅꯤ꯫ ꯂꯥꯛꯂꯣ, ꯂꯥꯛꯂꯣ, ꯆꯥꯛ ꯑꯗꯨ ꯆꯥꯔꯒꯅꯦ ꯏꯔꯦꯟꯖꯅ ꯄꯣꯊꯥꯖꯔꯨ ꯂꯥꯛꯑꯣ꯫ ꯅꯅꯥꯎ ꯅꯤꯄꯥ ꯇꯣꯝꯄꯣꯛꯁꯨ ꯉꯁꯥꯏꯗꯒꯤ ꯅꯍꯥꯛꯄꯨ ꯉꯥꯏꯔꯝꯕꯅꯤ, ꯉꯥꯏꯕ ꯉꯝꯗꯗꯨꯅ ꯆꯥꯛ ꯆꯥꯊꯣꯛꯈ꯭ꯔꯕꯅꯤ꯫" ꯄꯔꯞ ꯄꯔꯞ ꯄꯥꯎꯃꯩ ꯑꯗꯨ ꯆꯪꯉꯛꯏ, ꯃꯥꯒꯤ ꯆꯥꯛ ꯁꯔꯨꯛ ꯑꯗꯨ ꯊꯥꯡꯗꯣꯔꯛꯏ꯫ ꯆꯥꯛ ꯑꯗꯨ ꯑꯦꯟꯁꯥꯡ ꯇꯣꯠꯂꯒ ꯆꯥꯛ ꯆꯥꯛꯈꯣꯝ ꯑꯗꯨ ꯆꯥꯎꯅ ꯃꯌꯥ ꯑꯗꯨꯗꯤ ꯈꯤꯠ ꯂꯥꯎꯅ ꯅꯝꯒꯦ ꯇꯧꯕꯒ ꯃꯥꯒꯤ ꯄꯨꯈꯝ ꯃꯁꯤꯠ ꯑꯗꯨꯗ ꯀꯔꯤꯒꯨꯝꯕ ꯃꯁꯛ ꯃꯑꯣꯡ ꯃꯦꯟ ꯃꯥꯟ ꯇꯥꯗꯕ ꯁꯛꯇꯝ ꯑꯃꯈꯛ ꯃꯃꯤ ꯇꯥꯅ ꯎꯔꯛꯂꯤꯕꯗꯨ ꯎꯔꯤ꯫ ꯆꯥꯛ ꯆꯥꯛꯈꯣꯝ ꯑꯗꯨ ꯈꯪꯄ꯭ꯔꯦꯛ ꯈꯪꯅ ꯂꯩꯃꯥꯏꯗ ꯊꯥꯗꯕꯅꯤ꯫ ꯑꯗꯨꯒ ꯄꯨꯈꯝꯒꯤ ꯃꯆꯦꯠ ꯑꯃꯗ ꯃꯃꯤ ꯇꯥꯔꯤꯕꯗꯨ ꯃꯍꯥꯛ ꯃꯃꯤꯠ ꯑꯗꯨ ꯂꯥꯛꯁꯤꯟꯅꯕ ꯍꯣꯠꯅꯩ꯫ ꯃꯃꯥꯏꯗꯨ ꯅꯣꯟꯊꯔꯒ ꯎꯔꯦ ꯍꯧꯖꯤꯛꯇꯤ꯫ ꯃꯀꯣꯛ ꯏꯆꯥꯎ ꯆꯥꯎꯕ, ꯃꯁꯥꯗꯤ ꯑꯃꯠꯇ ꯎꯗꯕ, ꯃꯃꯤꯠꯅ ꯃꯀꯨꯒꯨꯝꯅ ꯂꯥꯎꯕ, ꯃꯌꯥ ꯑꯗꯨꯅ ꯀꯕꯥꯛ ꯈꯟꯅ ꯃꯌꯥ ꯏꯆꯥꯎ ꯆꯥꯎꯕ ꯀꯌꯥ ꯄꯥꯜꯂꯤꯕ, ꯃꯅꯥꯇꯣꯟ ꯑꯗꯨꯅ ꯇꯦꯅꯋꯥ ꯃꯅꯥꯇꯣꯟꯒꯨꯝ ꯇꯧꯔꯤꯕ ꯑꯗꯨꯒꯨꯝꯂꯕ ꯁꯛꯇꯝ ꯑꯃꯅꯤ ꯃꯍꯥꯛꯅ ꯎꯔꯛꯂꯤꯕꯗꯨ꯫ ꯀꯨꯆꯨ ꯑꯗꯨꯅ ꯁꯅꯥꯒꯤ ꯀꯨꯆꯨꯒꯨꯝ ꯇꯧꯏ꯫ ꯃꯗꯨ ꯎꯕꯗ ꯈꯪꯂꯦ ꯃꯈꯨꯠ ꯑꯗꯨꯅ ꯄꯨꯈꯝꯒꯤ ꯃꯆꯦꯠ ꯑꯗꯨꯗ ꯑꯃꯨꯛ ꯅꯥꯜꯂꯒ ꯊꯪꯅꯕ ꯃꯤꯀꯨꯞꯇ ꯃꯃꯤꯠ ꯑꯗꯨ ꯀꯨꯞꯂꯒ ꯌꯦꯡꯂꯨꯕ ꯀꯥꯟꯗ ꯑꯃꯨꯛꯁꯨ ꯂꯩꯔꯝꯗ꯭ꯔꯦ꯫ ꯄꯥꯎꯃꯩ ꯑꯗꯨ ꯀꯔꯤꯒꯨꯝꯕ ꯆꯤꯡꯅꯕ ꯑꯃꯗꯤ ꯄꯣꯛꯂꯝꯃꯤ꯫ ꯃꯍꯥꯛꯅ ꯄꯥꯏꯔꯤꯕ ꯁꯅꯥꯒꯤ ꯆꯩꯁꯨ ꯑꯁꯤ ꯄꯥꯏꯔꯨꯕꯗꯒꯤ ꯃꯍꯥꯛꯀꯤ ꯃꯁꯥ ꯑꯁꯤꯗ ꯇꯨꯡꯗ ꯂꯥꯛꯀꯗꯕ ꯀꯔꯤꯒꯨꯝꯕ ꯈꯔꯗꯤ ꯑꯗꯨꯃꯛ ꯎꯕ ꯉꯝꯖꯩ꯫" ꯄꯥꯎꯃꯥꯏꯅ, "ꯑꯣꯟꯊꯣꯛꯄꯅꯤꯗꯀꯣ꯫ ꯉꯥꯏꯍꯥꯛꯀꯤ ꯃꯃꯥꯡꯗ ꯑꯩꯅ ꯎꯈꯤꯕꯗꯨꯕꯨ ꯀꯔꯤꯅꯣ? ꯃꯁꯛ ꯃꯑꯣꯡ ꯑꯗꯨꯕꯨ꯫ ꯃꯀꯣꯛ ꯀꯣꯛꯆꯥꯎꯕꯤ, ꯀꯣꯛꯆꯥꯎꯕꯤ ꯂꯥꯏ ꯀꯥꯏꯗꯨꯕꯨ ꯑꯣꯏꯔꯕ ꯖꯥꯠꯂꯥ? ꯐꯨꯡꯒꯥ ꯋꯥꯔꯤꯗꯒ ꯀꯩꯗꯒ ꯌꯥꯎꯕꯗꯣ꯫ ꯃꯀꯣꯛ ꯏꯆꯥꯎ ꯆꯥꯎꯔꯒ ꯃꯁꯝ ꯃꯅꯥ ꯑꯗꯨꯅ ꯏꯈꯣꯏ ꯈꯣꯏꯅ, ꯃꯃꯤꯠ ꯑꯗꯨꯅ ꯃꯀꯨꯒꯨꯝꯅ ꯂꯥꯎꯏꯅꯦ꯫ ꯃꯌꯥ ꯑꯗꯨꯅ ꯀꯕꯥꯛ ꯈꯜꯂꯤ, ꯃꯅꯥꯇꯣꯟ ꯑꯗꯨꯅ ꯅꯋꯥ ꯃꯅꯥꯇꯣꯟꯒꯨꯝ ꯇꯧꯔꯤꯕ, ꯃꯃꯥꯏꯒꯤ ꯀꯨꯆꯨ ꯑꯗꯨꯅ ꯁꯅꯥ ꯃꯆꯨꯒꯨꯝ ꯇꯧꯔꯤꯕ꯫ ꯑꯩꯒꯤ ꯃꯤꯠ ꯑꯁꯤꯗ ꯃꯁꯤꯟ ꯃꯔꯥꯡ ꯑꯣꯏꯅ ꯎꯔꯝꯕꯁꯨ ꯌꯥꯏꯗ꯫ ꯍꯟꯗꯛꯇꯤ ꯃꯃꯥꯡꯒꯤ ꯃꯇꯝꯗ ꯃꯪꯕ ꯈꯣꯝꯂꯦꯟ ꯃꯪꯂꯥꯟ ꯆꯥꯗꯨꯒꯁꯨ ꯑꯃꯠꯇ ꯃꯥꯟꯅꯗ꯭ꯔꯦ꯫ ꯃꯪꯂꯥꯟ ꯍꯥꯏꯅ ꯇꯧꯔꯤꯕꯁꯤ ꯅꯥꯇꯩ ꯄꯨꯇꯩ ꯆꯥꯗꯕ ꯑꯗꯨꯒꯨꯝꯂꯕ ꯉꯥꯛꯇꯅꯤ ꯑꯩꯒꯤ ꯃꯪ ꯑꯁꯤꯗ ꯃꯪꯂꯤꯕꯁꯤ꯫ ꯃꯁꯛ ꯃꯑꯣꯡ ꯃꯦꯟ ꯃꯥꯟ ꯇꯥꯗꯕ꯫ ꯑꯃꯨꯛ ꯑꯃꯨꯛꯅ ꯃꯤꯉꯥꯟꯕ ꯈꯣꯏꯒꯤ ꯃꯃꯥ ꯃꯆꯥꯗꯨ ꯍꯦꯛꯇꯃꯛ ꯎꯏ꯫ ꯑꯗꯨꯒ ꯑꯃꯨꯛ ꯑꯃꯨꯛꯅ ꯃꯦꯟ ꯊꯣꯡ ꯇꯥꯗꯕ, ꯃꯌꯥꯗ ꯃꯤꯍꯤꯡ ꯅꯥꯍꯤꯡ ꯊꯛꯄ, ꯃꯤꯑꯣꯏꯕꯒꯤ ꯁꯥꯗꯣꯡꯕꯨ ꯁꯦꯠꯂ ꯁꯦꯠꯂꯒ ꯆꯥꯕ ꯑꯣꯏꯅ ꯎꯏ꯫ ꯑꯗꯨꯒ ꯉꯔꯥꯡ ꯅꯣꯡꯉꯥꯜꯂꯝꯗꯥꯏꯒꯤ ꯃꯪꯗꯗꯤ ꯃꯇꯝ ꯀꯨꯏꯅ ꯑꯩꯒꯤ ꯌꯦꯛꯅꯕꯅꯤ ꯍꯥꯏꯗꯨꯅ ꯂꯩꯔꯨꯕ ꯑꯃꯥꯏꯕ ꯇꯣꯂꯦꯟ ꯑꯗꯨ ꯃꯈꯨꯠꯇ, ꯃꯈꯨꯠ ꯌꯦꯠ ꯑꯗꯨꯗ ꯁꯅꯥ ꯃꯆꯨꯒꯤ ꯊꯥꯡꯁꯥꯡ ꯑꯃ ꯄꯥꯏꯔꯒ, ꯃꯈꯨꯠ ꯑꯣꯏꯗꯨꯅ ꯈ꯭ꯋꯥꯡ ꯃꯦꯠꯂꯒ, ꯑꯩꯅ ꯂꯩꯔꯤꯕ ꯃꯥꯏꯀꯩ ꯑꯁꯤ ꯇꯝꯅ ꯃꯍꯥꯛ ꯑꯗꯨ ꯃꯥꯏꯊꯣꯡ ꯑꯗꯨ ꯃꯃꯣꯟ ꯅꯣꯛꯂꯒ ꯅꯨꯃꯤꯠꯀꯨꯝꯅ ꯃꯉꯥꯜ ꯅꯥꯏꯅ ꯂꯥꯛꯏ ꯍꯥꯏꯗꯨꯅ ꯇꯧꯔꯝꯃꯤ꯫ ꯈꯪꯗ꯭ꯔꯦꯗ, ꯑꯩꯒꯤ ꯈꯣꯝꯂꯦꯟ ꯃꯪꯂꯥꯟ ꯆꯥꯁꯤ꯫ ꯑꯁ, ꯆꯥꯛꯁꯨ ꯂꯥꯝꯕꯅ ꯂꯣꯏꯔꯦ꯫ ꯆꯥꯛ ꯑꯁꯤ ꯄꯨꯛ ꯄꯦꯟꯅ ꯆꯥꯊꯣꯛꯈꯤꯒꯦ꯫ ꯑꯗꯨ ꯋꯥꯈꯜ ꯈꯜꯂꯝꯁꯤ ꯀꯣꯟꯅ ꯈꯜꯂꯒꯦ꯫ ꯑꯁꯨꯝꯅ ꯄꯥꯎꯃꯩ ꯑꯗꯣ ꯆꯥꯛ ꯑꯗꯣ ꯃꯕꯨꯛ ꯄꯦꯟꯅ ꯆꯥꯊꯣꯛꯂꯝꯃꯤ꯫ ꯇꯁꯦꯡꯅ ꯍꯥꯏꯔꯕꯗ ꯃꯈꯣꯏꯒꯤ ꯈꯨꯜ ꯑꯁꯤꯗ ꯃꯍꯥꯛꯅ ꯉꯥꯏꯍꯥꯛꯀꯤ ꯃꯃꯥꯡꯗ ꯎꯈꯤꯕ ꯆꯥꯎꯔꯕ ꯀꯣꯛꯆꯥꯎꯕꯤ ꯂꯥꯏ ꯑꯗꯨ ꯎꯈ꯭ꯔꯕꯅꯤ꯫ ꯃꯈꯣꯏꯒꯤ ꯈꯨꯜ ꯑꯁꯤꯒꯤ ꯃꯥꯏꯀꯩ ꯇꯝꯅ ꯅꯨꯡꯁꯤꯠꯀꯤ ꯃꯃꯥꯡ ꯊꯥꯗꯅ ꯄꯥꯏꯔꯒ ꯂꯥꯛꯂꯤꯕ ꯀꯣꯛꯆꯥꯎꯕꯤ ꯂꯥꯏ ꯍꯥꯏꯕꯁꯤ ꯃꯀꯣꯛ ꯑꯗꯨꯝ ꯏꯆꯥꯎ ꯆꯥꯎꯏ꯫ ꯃꯁꯥꯒꯤ ꯁꯔꯨꯛꯇꯤ ꯑꯃꯠꯇ ꯌꯥꯎꯕ ꯅꯠꯇꯦ꯫ ꯃꯌꯥꯗꯨꯅ ꯀꯕꯥꯛ ꯈꯜꯂꯤ, ꯃꯅꯥꯇꯣꯟ ꯑꯗꯨꯁꯨ ꯄꯥꯎꯃꯩꯅ ꯎꯈꯤꯕ ꯑꯗꯨꯃꯛꯅꯤ, ꯇꯦꯅꯋꯥ ꯃꯅꯥꯇꯣꯟꯒꯨꯝ ꯇꯧꯔꯤꯕ꯫ ꯃꯃꯤꯠ ꯑꯗꯨꯅ ꯃꯀꯨꯒꯨꯝꯅ ꯂꯥꯎꯏ꯫ ꯃꯍꯥꯛꯀꯤ ꯃꯆꯤꯜꯗꯨꯅ ꯃꯤꯑꯣꯏꯕꯒꯤ ꯀꯣꯛ ꯂꯋꯥ ꯑꯁꯤꯗ ꯅꯞꯈꯤꯒꯅꯤ, ꯑꯗꯨꯒ ꯃꯤꯑꯣꯏꯕꯒꯤ ꯀꯣꯛꯇ ꯌꯥꯎꯔꯤꯕ ꯃꯇꯣꯡꯁꯤꯡ ꯑꯁꯤ ꯃꯍꯥꯛꯅ ꯆꯤꯡꯊꯣꯛ ꯆꯤꯡꯊꯣꯛꯂꯒ ꯆꯥꯕ ꯑꯗꯨꯒꯨꯝꯂꯕ ꯍꯤꯡꯆꯥꯕ ꯃꯈꯜ ꯑꯃꯈꯛꯅꯤ ꯀꯣꯛꯆꯥꯎꯕꯤ ꯂꯥꯏ ꯍꯥꯏꯗꯨꯅ ꯍꯥꯏꯔꯤꯕꯁꯤ꯫ ꯄꯥꯎꯃꯩ ꯑꯗꯨꯁꯨ ꯆꯥꯛ ꯑꯗꯨ ꯆꯥꯕ ꯂꯣꯏꯔꯒ ꯃꯍꯥꯛ ꯏꯔꯦꯟꯖꯅ ꯄꯣꯊꯥꯔꯤꯉꯩ ꯆꯦꯔꯛꯇ ꯏꯈꯪ ꯈꯪꯍꯧꯗꯅ ꯅꯨꯡꯁꯥꯅ ꯌꯥꯛꯅ ꯁꯥꯔꯝꯕ ꯈꯨꯟꯇꯦꯡ ꯈꯨꯜ ꯑꯁꯤ ꯈꯥ ꯃꯥꯏꯀꯩ ꯑꯗꯣꯝꯗꯒꯤ ꯅꯣꯡ ꯄꯨꯕ ꯑꯃꯨꯕ ꯂꯩꯆꯤꯜ ꯀꯌꯥ ꯑꯃ ꯖꯔ ꯖꯔ ꯃꯪꯁꯤꯜꯂꯛꯂꯝꯃꯤ꯫ ꯅꯨꯡꯁꯤꯠ ꯅꯥꯀꯣꯏ ꯁꯤꯠꯂꯤ꯫ ꯃꯍꯩ ꯃꯍꯩꯁꯨ ꯀꯔꯤꯕꯨ ꯊꯣꯛꯂꯒꯕ ꯅꯣꯡꯂꯩ ꯅꯨꯡꯁꯤꯠ ꯑꯀꯟꯕ ꯇꯧꯔꯛꯀꯗ꯭ꯔꯥ ꯍꯥꯏꯅ ꯈꯨꯟꯖꯥ ꯃꯤꯌꯥꯝ ꯑꯗꯨ ꯄꯥꯈꯠꯅꯔꯝꯃꯤ꯫ ꯃꯄꯥꯜꯗ ꯐꯧꯔꯤꯕ ꯐꯤꯔꯣꯜꯁꯤꯡ ꯑꯃꯗꯤ ꯂꯩꯔꯤꯕ ꯄꯣꯠꯆꯩꯁꯤꯡ ꯑꯗꯨ ꯏꯃꯨꯡꯗ ꯂꯣꯏꯅꯃꯛ ꯄꯨꯁꯤꯜꯂꯒ ꯊꯣꯡ ꯆꯦꯠꯅ ꯆꯦꯠꯅ ꯂꯣꯟꯁꯤꯜꯂꯒ ꯃꯈꯣꯏꯒꯤ ꯄꯤꯛꯅ ꯄꯤꯛꯅ ꯁꯥꯔꯤꯕ ꯈꯥꯡꯄꯣꯛꯁꯪꯁꯤꯡ ꯑꯗꯨꯒꯤ ꯃꯅꯨꯡꯗ ꯂꯣꯏꯅꯃꯛ ꯆꯪꯅꯈ꯭ꯔꯦ꯫ ꯈꯨꯜ ꯑꯁꯤ ꯅꯧꯅꯒ ꯇꯥꯕꯒ ꯑꯣꯏꯕꯅꯤ꯫ ꯎ ꯋꯥꯁꯨ ꯃꯔꯥꯡ ꯀꯥꯏꯅ ꯍꯧꯗꯕ ꯍꯥꯟꯅꯒꯤ ꯏꯀꯣꯛ ꯀꯣꯛꯂꯒ ꯂꯩꯕ ꯈꯨꯜ ꯑꯃ ꯑꯣꯏꯕꯅꯤꯅ ꯃꯈꯣꯏ ꯅꯨꯡꯁꯤꯠ ꯀꯟꯅ ꯂꯥꯛꯂꯕꯗꯤ ꯍꯦꯟꯅ ꯃꯁꯥꯗ ꯑꯀꯤꯕꯁꯨ ꯄꯣꯛꯂꯝꯃꯤ꯫ ꯄꯥꯎꯃꯥꯏ ꯑꯗꯨ ꯀ꯭ꯔꯣꯛ ꯀ꯭ꯔꯣꯛ ꯅꯥꯈꯣꯛꯂꯒ ꯇꯨꯝꯂꯤ꯫ ꯍꯅꯨꯕ ꯍꯅꯨꯕꯤ ꯑꯗꯨꯅ ꯄꯥꯎꯃꯥꯏ ꯑꯁꯤꯕꯨ ꯃꯤꯀꯞ ꯊꯣꯔꯛꯂꯕꯗꯤ ꯈꯨꯜ ꯑꯁꯤꯕꯨ ꯀꯔꯤꯕꯨ ꯇꯧꯔꯛꯀꯗꯕꯅꯣ ꯍꯥꯏꯗꯨꯅ, ꯌꯥ ꯏꯁꯥ ꯍꯥꯏꯕꯗꯨ ꯊꯨꯡꯂꯔꯒꯗꯕꯅ ꯍꯥꯏꯗꯨꯅ ꯄꯥꯎꯃꯥꯏꯗꯨꯕꯨ ꯍꯧꯒꯠꯄ ꯉꯥꯏꯔꯤꯕꯅꯤ꯫ ꯅꯥꯀꯜ ꯑꯁꯣꯝꯗꯅ ꯑꯃꯨꯛ ꯀꯝꯗꯧꯔꯤ? ꯇꯝꯌꯥꯊꯦꯜ ꯈꯨꯜꯗꯅꯤ꯫ ꯍꯧꯖꯤꯛꯇꯤ ꯂꯥꯡꯉꯝ ꯑꯗꯨꯁꯨ ꯃꯍꯥꯛ ꯑꯗꯨꯁꯨ ꯃꯀꯣꯛ ꯀꯣꯛꯆꯥꯎꯕꯤ ꯄꯥꯏ꯫ ꯃꯃꯥ ꯑꯗꯨꯗ ꯍꯟꯅ ꯌꯦꯡꯉꯨꯗꯦ ꯃꯍꯥꯛ ꯑꯗꯣ꯫ ꯈꯨꯜ ꯑꯁꯤꯒꯤ ꯈꯨꯂꯥꯛꯄ ꯀꯥꯔꯣꯡꯒ ꯇꯥꯛꯂꯁꯤꯔꯥ ꯍꯥꯏꯗꯨꯅ ꯑꯃꯨꯛꯁꯨ ꯈꯜꯂꯤ꯫ ꯑꯗꯨꯒ ꯑꯃꯨꯛꯅ ꯃꯍꯥꯛꯅ ꯁꯩꯖ꯭ꯔꯥꯛ ꯄꯥꯝꯕꯤ ꯑꯗꯨ ꯃꯄꯨꯡ ꯐꯥꯅ ꯌꯥꯟꯊꯠꯄ ꯂꯣꯏꯈ꯭ꯔꯕꯅꯤꯅ, ꯃꯃꯥꯅ ꯇꯧꯔꯤꯕ ꯃꯍꯩ ꯄꯨꯝꯅꯃꯛꯇꯣ ꯁꯩꯖ꯭ꯔꯥꯛ ꯄꯥꯝꯕꯤ ꯑꯁꯤꯗ ꯁꯣꯜꯂꯒ ꯁꯩꯖ꯭ꯔꯥꯛ ꯃꯈꯣꯡ ꯑꯁꯤꯗ ꯃꯍꯩ ꯑꯗꯨ ꯐꯨꯝꯂꯒ ꯇꯧꯕ ꯑꯣꯏꯕꯅꯤꯅ, ꯄꯥꯝꯕꯤ ꯑꯗꯨ ꯌꯥꯟꯊꯠꯈ꯭ꯔꯕꯅꯤꯅ ꯀꯔꯤꯃꯠꯇ ꯁꯤꯗ ꯄꯥꯜꯂꯔꯣꯏ ꯍꯥꯏꯗꯨꯅ ꯑꯃꯨꯛꯁꯨ ꯈꯜꯂꯤ꯫ ꯑꯗꯨꯕꯨ ꯃꯄꯥ ꯑꯁꯤꯅ ꯈꯨꯜ ꯑꯁꯤꯕꯨ ꯊꯥꯗꯣꯛꯂꯝꯂꯒ ꯆꯠꯈ꯭ꯔꯤꯕꯗꯣ, ꯃꯗꯨꯃꯗꯤ ꯃꯍꯥꯛ ꯇꯁꯦꯡꯅ ꯌꯥꯝꯅ ꯅꯨꯡꯉꯥꯏꯖꯗꯦ꯫ ꯂꯥꯡꯉꯝ ꯑꯗꯨ ꯋꯥꯈꯜ ꯃꯨꯟꯅ ꯈꯟꯕ ꯌꯥꯕ ꯈꯜꯂꯕ ꯃꯇꯨꯡꯗ, ꯉꯁꯤꯗꯤ ꯃꯥꯂꯤꯌꯥꯒꯤ ꯃꯌꯨꯝꯗ ꯆꯠꯂꯒꯦ, ꯑꯗꯨꯒ ꯃꯥꯂꯤꯌꯥꯗ ꯃꯍꯥꯛꯅ ꯑꯁꯦꯡꯕ ꯄꯨꯝꯅꯃꯛꯇꯣ ꯍꯥꯏꯗꯣꯛꯂꯨꯔꯒꯦ, ꯑꯗꯨꯒ ꯃꯍꯥꯛꯀ ꯃꯇꯝ ꯄꯨꯝꯅꯃꯛꯀꯤ ꯑꯣꯏꯅ ꯂꯩꯃꯤꯟꯅꯔꯁꯤ ꯍꯥꯏꯔꯨꯒꯦ ꯍꯥꯏꯅ ꯃꯥꯂꯤꯌꯥꯒꯤ ꯃꯌꯨꯝ ꯇꯝꯅ ꯂꯥꯛꯏ꯫ ꯇꯁꯦꯡꯅ ꯍꯥꯏꯔꯕꯗ ꯋꯥꯈꯜ ꯃꯈꯜ ꯃꯈꯜ ꯀꯌꯥ ꯑꯃ ꯈꯜꯂꯨꯔꯕꯁꯨ ꯃꯍꯥꯛ ꯑꯗꯣ ꯑꯋꯥ ꯑꯅꯥ ꯄꯨꯝꯅꯃꯛ ꯀꯥꯎꯊꯣꯛꯂꯝꯂꯒ ꯃꯍꯥꯛ ꯃꯥꯂꯤꯌꯥ ꯑꯁꯤꯕꯨꯗꯤ, ꯃꯥꯂꯤꯌꯥꯕꯨ ꯅꯨꯡꯁꯤꯕꯒꯤ ꯃꯩ ꯑꯁꯤꯅ ꯍꯦꯛꯇꯃꯛ ꯃꯁꯥꯁꯤ ꯈꯨꯗꯨꯝ ꯆꯜꯂꯤ꯫ ꯃꯥꯂꯤꯌꯥ ꯍꯣꯏꯒꯤ ꯃꯌꯨꯝ ꯇꯝꯅ ꯂꯥꯛꯂꯤ꯫ ꯃꯥꯂꯤꯌꯥ ꯑꯗꯨꯁꯨ ꯃꯥꯡꯒꯣꯜ ꯑꯗꯨꯗ ꯃꯁꯝ ꯑꯗꯨ ꯍꯥꯠꯂꯒ ꯃꯍꯥꯛ ꯋꯥꯈꯜ ꯃꯣꯟꯗꯥ ꯅꯨꯡꯉꯥꯏꯅ ꯏꯁꯩꯒ ꯉꯥꯡ ꯉꯥꯡꯗꯅ ꯂꯩꯔꯝꯃꯤ꯫ ꯑꯗꯨꯕꯨ ꯂꯥꯡꯉꯝ ꯂꯥꯛꯄ ꯎꯕꯗ ꯃꯍꯥꯛ ꯑꯗꯣ ꯃꯣꯃꯣꯟ ꯅꯣꯛꯄ ꯃꯥꯏꯊꯣꯡ ꯑꯗꯨ ꯈꯪꯍꯟ ꯍꯟꯖꯤꯟꯈ꯭ꯔꯦ꯫ ꯊꯥꯖ ꯃꯍꯥꯛꯅ ꯃꯍꯤꯡ ꯀꯥꯕꯒꯨꯝ ꯃꯥꯏꯊꯣꯡ ꯑꯗꯨ ꯏꯁꯨꯛ ꯁꯨꯛꯆꯤꯜꯂꯒ ꯂꯥꯡꯉꯝ ꯑꯗꯨ ꯎꯁꯤꯟꯅꯗꯕ ꯁꯥꯗꯅ ꯃꯇꯨꯟ ꯑꯣꯟꯊꯣꯛꯂꯒ ꯃꯍꯥꯛ ꯑꯗꯣ ꯀꯥꯆꯤꯜ ꯑꯗꯣꯝꯗ ꯑꯣꯟꯁꯤꯔꯒ ꯂꯩꯈ꯭ꯔꯦ꯫ ꯂꯥꯡꯉꯝꯅ ꯆꯣꯛꯊꯔꯕ ꯃꯥꯏꯊꯣꯡ ꯄꯨꯔꯕ ꯃꯍꯥꯛ ꯑꯗꯣ ꯃꯥꯂꯤꯌꯥꯕꯨ ꯅꯨꯡꯁꯤꯅ ꯀꯧꯖꯔꯛꯂꯝꯃꯤ꯫ "ꯃꯥꯂꯤꯌꯥ, ꯑꯩ ꯂꯥꯛꯂꯤꯌꯦ ꯃꯥꯂꯤꯌꯥ꯫ ꯑꯩꯕꯨꯁꯨ ꯅꯪꯅ ꯌꯥꯝꯅ ꯋꯥꯔꯧꯔꯝꯂꯒꯅꯤ ꯍꯥꯏꯕꯁꯤ ꯑꯩ ꯈꯪꯂꯤ꯫ ꯑꯗꯨꯕꯨ ꯃꯥꯂꯤꯌꯥ, ꯑꯩꯗꯤ ꯑꯩꯒꯤ ꯄꯨꯟꯁꯤ ꯑꯁꯤꯒꯤꯗꯤ ꯅꯍꯥꯛ ꯈꯛꯇꯅꯤꯗꯣ꯫ ꯑꯩ ꯅꯉꯣꯟꯗꯒꯤ ꯍꯦꯟꯅ ꯀꯅꯥꯁꯨ ꯍꯟꯅ ꯌꯦꯡꯖꯔꯣꯏ꯫ ꯑꯩꯕꯨ ꯑꯃꯨꯛꯇ ꯅꯨꯡꯁꯤꯕꯤꯌꯣꯕ꯫ ꯑꯩꯒꯤ ꯑꯄꯣꯛꯄꯤ ꯄꯂꯦꯝ ꯏꯃꯥ ꯂꯩꯅꯨꯡꯂꯥ ꯑꯗꯨꯅ ꯐꯠꯇꯕ ꯊꯕꯛ ꯀꯌꯥ ꯇꯧꯈꯤꯕꯗꯒꯤ ꯃꯆꯥ ꯑꯣꯏꯔꯤꯕ ꯑꯩ ꯐꯥꯎꯕ ꯅꯍꯥꯛꯅ ꯅꯨꯡꯁꯤꯕ ꯉꯝꯂꯝꯂꯔꯣꯏ ꯍꯥꯏꯕꯁꯤ ꯑꯩꯒꯤꯁꯨ ꯊꯥꯖꯕꯅꯤ꯫ ꯑꯗꯨꯕꯨ ꯑꯩꯅ ꯁꯥꯔꯤ ꯋꯥꯁꯛꯂꯤꯕꯁꯤꯅꯤ꯫ ꯅꯪꯅꯕꯨ ꯌꯥꯕꯤꯔꯕꯗꯤ ꯌꯨꯝ ꯍꯣꯡꯕ ꯏꯔꯥꯟꯌꯥꯏꯗ ꯍꯧꯖꯤꯛꯃꯛ ꯆꯠꯈ꯭ꯔꯁꯤ꯫ ꯑꯗꯨꯒ ꯃꯈꯥ ꯇꯥꯅ ꯏꯃꯥꯅ, ꯑꯩꯒꯤ ꯄꯣꯛꯄ ꯄꯂꯦꯝ ꯏꯃꯥꯅ ꯅꯉꯣꯟꯗ ꯀꯔꯤꯒꯨꯝꯕ ꯌꯦꯡꯁꯤꯜꯂꯛꯄ ꯊꯣꯛꯂꯕꯗꯤ, ꯑꯩꯅ ꯏꯃꯥ ꯑꯗꯨꯕꯨ ꯏꯃꯥ ꯑꯣꯏꯖꯔꯕꯁꯨ ꯃꯇꯨꯞ ꯃꯇꯨꯞ ꯀꯛꯊꯠꯂꯒ ꯍꯥꯠꯄ ꯉꯝꯒꯅꯤ꯫ ꯅꯉꯣꯟꯗ ꯍꯟꯗꯛ ꯇꯧꯈ꯭ꯔꯤꯕꯗꯨꯁꯨ ꯄꯂꯦꯝ ꯏꯃꯥ ꯃꯍꯥꯛꯅ ꯇꯧꯈꯤꯕ ꯉꯥꯛꯇꯅꯤ꯫ ꯑꯩꯅ ꯈꯪꯂꯛꯄꯗꯒꯤ ꯁꯩꯖ꯭ꯔꯥꯛ ꯄꯥꯝꯕꯤ ꯑꯗꯨꯁꯨ ꯑꯩꯅ ꯌꯥꯟꯊꯠꯂꯝꯂꯕꯅꯤ꯫ ꯃꯗꯨꯗꯒꯤꯗꯤ ꯃꯗꯨꯗꯒꯤꯗꯤ ꯏꯃꯥꯅ ꯁꯥꯟꯅꯔꯤꯕ ꯂꯥꯏ ꯄꯨꯝꯅꯃꯛꯁꯨ ꯍꯧꯖꯤꯛꯇꯤ ꯃꯇꯤꯛ ꯃꯌꯥꯏ ꯆꯝꯈ꯭ꯔꯦ ꯍꯥꯏꯕꯁꯨ ꯑꯩꯅ ꯈꯪꯂꯤ꯫ ꯃꯥꯂꯤꯌꯥ, ꯃꯥꯂꯤꯌꯥ!" ꯑꯁꯨꯝꯅ ꯊꯃꯣꯏ ꯁꯦꯡꯕ ꯄꯥꯎꯗꯝ ꯑꯗꯨ ꯄꯥꯎꯗꯝꯖꯔꯛꯄ ꯃꯇꯝ ꯑꯁꯤꯗ ꯏꯃꯨꯡ ꯑꯗꯣꯝꯗꯒꯤ ꯅꯨꯄꯤ ꯃꯉꯥ ꯇꯔꯨꯛ ꯑꯗꯨꯒ ꯊꯥꯏꯃꯤ ꯑꯗꯨꯒ ꯌꯥꯝꯅ ꯁꯥꯎꯅ ꯊꯣꯔꯛꯂꯝꯃꯤ꯫ ꯊꯥꯏꯃꯤ ꯑꯗꯨ ꯃꯈ꯭ꯋꯥꯡ ꯑꯗꯨꯗ ꯈ꯭ꯋꯥꯡꯆꯤꯠꯀ ꯁꯦꯠꯆꯤꯜꯂꯤ꯫ ꯉꯁꯤꯗꯤ ꯂꯥꯛꯂꯤꯕ ꯂꯥꯡꯉꯝ ꯑꯁꯤ ꯃꯈꯣꯏ ꯃꯌꯥꯝ ꯆꯪꯗꯨꯅ ꯐꯨꯔꯁꯤ ꯍꯥꯏꯕꯒꯤ ꯃꯇꯥꯒꯨꯝ ꯅꯨꯄꯤ ꯃꯈꯣꯏ ꯇꯔꯨꯛ ꯇꯔꯦꯠ ꯑꯗꯨ ꯊꯣꯔꯛꯂꯒ ꯍꯧꯖꯤꯛꯇꯤ ꯂꯥꯡꯉꯝꯒꯤ ꯑꯀꯣꯏꯕꯗ ꯀꯣꯏꯁꯤꯟꯈ꯭ꯔꯦ꯫ ꯊꯥꯏꯃꯩꯅ, "ꯍꯦ, ꯅꯍꯥꯛ ꯀꯩꯗꯧꯕ ꯂꯥꯛꯂꯤꯕꯅꯣ? ꯏꯆꯥꯅꯨꯄꯤ ꯑꯁꯤꯗ ꯅꯍꯥꯛꯅ ꯂꯧꯅꯝ ꯂꯥꯡ ꯊꯥꯛꯄ ꯂꯥꯛꯂꯤꯕ꯭ꯔꯥ? ꯍꯧꯖꯤꯛꯇꯤ ꯃꯗꯨꯒꯤ ꯃꯇꯝ ꯂꯣꯏꯔꯦ꯫ ꯅꯈꯣꯏꯁꯤꯡꯁꯨ ꯆꯪꯁꯤꯜꯂꯨ꯫ ꯃꯁꯤ ꯉꯁꯤꯗꯤ ꯐꯨꯔꯒ ꯊꯥꯗꯣꯛꯈ꯭ꯔꯁꯤ꯫ ꯂꯝ ꯌꯥꯝꯅ ꯍꯦꯜꯂꯤ, ꯅꯨꯄꯤ ꯉꯥꯛꯇ ꯂꯩ ꯍꯥꯏꯗꯨꯅ ꯎꯁꯤꯠꯇ꯭ꯔꯤꯕꯅꯤ꯫ ꯃꯃꯥꯡꯒꯤ ꯃꯇꯝꯗ ꯑꯃꯨꯛ ꯍꯟꯅ ꯂꯥꯛꯂꯒꯅꯨ ꯍꯥꯏꯗꯨꯅ ꯃꯈꯣꯏꯒꯤ ꯏꯃꯨꯡꯒꯤ ꯃꯤꯁꯤꯡꯗ ꯑꯩꯅ ꯂꯣꯏꯅꯃꯛ ꯍꯥꯏꯈ꯭ꯔꯕꯅꯤ꯫ ꯈꯨꯂꯥꯛꯄ ꯀꯥꯔꯣꯡꯗꯁꯨ ꯑꯩꯅ ꯑꯔꯣꯏꯕ ꯑꯣꯏꯅ ꯉꯁꯤꯗꯤ ꯋꯥꯀꯠꯂꯨꯒꯅꯤ꯫ ꯈꯪꯒꯅꯤꯗꯅ ꯉꯁꯤꯗꯤ꯫" ꯃꯈꯣꯏ ꯃꯌꯥꯝ ꯆꯪꯁꯤꯟꯗꯨꯅ ꯂꯥꯡꯉꯝ ꯑꯗꯨ ꯑꯃꯨꯛꯇ ꯑꯣꯏꯕ ꯀꯥꯎꯕ ꯅꯦꯠꯄ ꯇꯧꯏ ꯅꯨꯄꯤ ꯃꯌꯥꯝ ꯑꯗꯨꯅ꯫ ꯂꯥꯡꯉꯝ ꯑꯗꯨ ꯃꯈꯨꯠꯁꯨ ꯍꯟꯗꯦ, ꯃꯍꯥꯛ ꯑꯗꯣ ꯃꯄꯤ ꯇꯥꯅ ꯀꯞꯆꯔꯒ ꯃꯌꯥꯝ ꯑꯗꯨꯅ ꯐꯨꯔꯤꯕꯗꯨ ꯃꯍꯥꯛ ꯈꯥꯡꯂꯒ ꯂꯩꯖꯔꯤ꯫ ꯃꯃꯩ ꯊꯪꯗꯗꯤ ꯃꯥꯂꯤꯌꯥꯅ ꯐꯨꯛ ꯂꯥꯎꯅ ꯍꯧꯒꯠꯂꯛꯂꯒ, "ꯏꯃꯥ! ꯌꯥꯔꯦ ꯇꯣꯛꯑꯣ ꯏꯃꯥ! ꯅꯈꯣꯏꯅ ꯇꯧꯔꯤꯕꯁꯤꯕꯨ ꯀꯔꯤꯅꯣ ꯏꯃꯥ? ꯑꯩꯗꯤ, ꯑꯩꯁꯦ ꯃꯥꯏ ꯊꯝꯐꯝ ꯂꯩꯇ꯭ꯔꯦ꯫ ꯏꯃꯥ, ꯃꯍꯥꯛꯀꯤ ꯀꯔꯤ ꯃꯔꯥꯜꯅꯅꯣ ꯅꯈꯣꯏꯅ ꯃꯉꯣꯟꯗ ꯈꯨꯠ ꯊꯥꯔꯤꯕꯁꯦ? ꯏꯃꯥ, ꯅꯍꯥꯛꯁꯤ ꯋꯥꯈꯜ ꯊꯦꯜꯂꯤꯗꯀꯣ, ꯅꯆꯥ ꯑꯩꯒꯤ ꯀꯔꯤꯁꯨ ꯈꯟꯕꯤꯗꯦꯀꯣ꯫" ꯊꯥꯏꯃꯩꯅ, "ꯍꯦ, ꯇꯨꯃꯤꯟꯅ ꯂꯩꯌꯨ꯫ ꯅꯪꯒꯤꯗꯃꯛ ꯈꯟꯕꯒꯤ ꯅꯠꯇ꯭ꯔꯥ ꯃꯁꯤꯒꯤ ꯃꯃꯥ ꯐꯠꯇꯕꯤꯅ ꯄꯣꯛꯄ ꯃꯆꯥ ꯑꯁꯤꯕꯨ ꯑꯩꯈꯣꯏ ꯃꯌꯥꯝ ꯆꯪꯗꯨꯅ ꯐꯨꯔꯤꯕꯁꯦ? ꯃꯍꯥꯛꯀꯤ ꯃꯃꯥ ꯑꯗꯨꯅꯁꯨ ꯑꯩꯉꯣꯟꯗ ꯇꯥꯏꯅꯕꯗꯤ ꯉꯝꯗꯗꯅ ꯅꯉꯣꯟꯗ ꯇꯥꯏꯅꯈꯤꯕꯅꯤ꯫ ꯑꯩꯁꯨ ꯃꯃꯥ ꯑꯗꯨꯗ ꯍꯥꯏꯕ ꯌꯥꯕ ꯍꯥꯏꯔꯦ꯫ ꯍꯧꯖꯤꯛꯇꯤ ꯃꯆꯥꯅꯤꯄꯥ ꯂꯝ ꯍꯦꯟꯕꯁꯤꯗ ꯑꯩꯁꯨ ꯋꯥꯔꯛꯄ ꯇꯥꯕꯅꯤ꯫ ꯃꯁꯤꯗ ꯀꯔꯤ ꯀꯥꯏ? ꯃꯃꯥꯅ ꯅꯉꯣꯟꯗ ꯄꯣꯠꯁꯦꯝ ꯇꯧꯁꯤꯟꯕꯗꯤ ꯌꯥꯔꯒ ꯑꯩꯅ ꯃꯆꯥꯅꯤꯄꯥ ꯑꯁꯤꯗ ꯈꯨꯠ ꯊꯥꯕꯗꯤ ꯀꯔꯤꯒꯤ ꯌꯥꯔꯣꯏ? ꯑꯩ ꯐꯨꯖꯜꯂꯨ꯫ ꯃꯁꯥ ꯃꯔꯦꯡ ꯑꯁꯤ ꯄꯨꯡꯄꯣꯛ ꯄꯣꯛ ꯃꯈꯩ ꯐꯨꯒꯗꯕꯅꯤ꯫" ꯃꯈꯣꯏ ꯃꯌꯥꯝ ꯆꯪꯅ ꯀꯥꯎꯕ ꯅꯦꯠꯄꯨ ꯇꯧꯏ꯫ ꯑꯁꯨꯝꯅ ꯂꯩꯔꯤꯉꯩ ꯆꯔꯛꯇ ꯊꯣꯡꯒꯥꯜ ꯑꯗꯣꯝꯗꯒꯤ ꯃꯤꯑꯣꯏ ꯈꯔ ꯑꯃꯁꯨ ꯍꯥꯊꯨ ꯍꯥꯊꯨ ꯆꯦꯟꯁꯤꯟꯅꯔꯛꯂꯝꯃꯤ꯫ ꯐꯨꯅ ꯆꯩꯅꯕꯒꯤ ꯃꯈꯣꯜ ꯌꯥꯝꯅ ꯍꯧꯅ ꯇꯥꯏ ꯍꯥꯏꯗꯨꯅ ꯊꯣꯡꯒꯥꯜꯗ ꯆꯠꯄ ꯃꯤꯑꯣꯏꯁꯤꯡꯅ ꯎꯕꯗꯒꯤ ꯈꯨꯟꯖꯥ ꯃꯌꯥꯝꯗ ꯄꯥꯎ ꯄꯤꯔꯒ ꯃꯍꯩ ꯃꯍꯩ ꯆꯪꯅꯔꯛꯂꯝꯃꯤ꯫ ꯈꯠꯅ ꯆꯩꯅꯔꯤꯕꯗꯨ ꯈꯥꯝꯃꯤ꯫ ꯂꯥꯡꯉꯝ ꯑꯣꯏꯔꯝ ꯃꯤꯌꯥꯝ ꯆꯪꯗꯨꯅ ꯐꯨꯔꯤꯕꯗꯨ ꯀꯔꯤꯒꯤꯅꯣ ꯀꯔꯤꯒꯤꯅꯣ ꯍꯪꯅꯔꯨꯕꯗ ꯂꯥꯡꯉꯝꯅ ꯑꯁꯨꯝꯅ ꯃꯃꯥꯡꯒꯤ ꯃꯇꯝꯗ ꯆꯪꯂꯛꯀꯅꯨ ꯍꯥꯏꯗꯨꯅ ꯉꯁꯤ ꯆꯪꯂꯛꯂꯒ ꯃꯊꯣꯡ ꯃꯔꯝ ꯈꯪꯗꯕ ꯋꯥꯍꯩ ꯀꯌꯥ ꯍꯥꯏꯕꯒꯤꯅꯤ ꯍꯥꯏꯗꯨꯅ ꯂꯥꯡꯉꯝꯗ ꯑꯃꯨꯛ ꯃꯔꯥꯜ ꯁꯤꯕꯤꯔꯤ꯫ ꯈꯨꯗꯛꯇ ꯈꯨꯜꯒꯤ ꯈꯨꯂꯥꯛꯄ ꯀꯥꯔꯣꯡꯒꯤ ꯃꯅꯥꯛꯇ ꯂꯥꯡꯉꯝ ꯑꯗꯨ ꯃꯈꯣꯏ ꯃꯌꯥꯝꯅ ꯐꯥꯔꯒ ꯄꯨꯔꯛꯂꯝꯃꯤ꯫ ꯀꯥꯔꯣꯡꯒꯤ ꯃꯅꯥꯛꯇ ꯈꯨꯔꯨ ꯈꯨꯗꯛ ꯀꯨꯜꯂꯒ ꯁꯨꯃꯥꯡ ꯑꯗꯨꯗ ꯃꯉꯛ ꯑꯗꯨ ꯅꯣꯟꯊꯔꯒ ꯂꯩꯍꯜꯂꯤ꯫ ꯀꯥꯔꯣꯡ ꯑꯗꯨ ꯃꯁꯥꯗꯨ ꯈꯔ ꯂꯦꯡꯕ ꯆꯠꯄ ꯉꯝꯂꯛꯄꯗ ꯉꯥꯏꯔꯤ꯫ ꯇꯨꯔꯣꯏ ꯃꯔꯣꯏ ꯊꯣꯔꯛꯂꯒ ꯀꯥꯔꯣꯡꯅ, "ꯏꯅꯥꯎ ꯏꯕꯨꯡꯉꯣ ꯂꯥꯡꯉꯝ, ꯅꯪꯁꯦ ꯑꯣꯟꯊꯣꯛꯅ ꯋꯥꯈꯜ ꯊꯦꯜꯂꯦꯗꯀꯣ꯫ ꯈꯨꯜ ꯑꯁꯤꯒꯤ ꯅꯃꯥ ꯅꯃꯥꯟꯅꯕ ꯀꯌꯥꯅ ꯁꯪꯕꯜ ꯈꯥꯗꯨꯅ ꯎꯖꯥꯎ ꯀꯌꯥ ꯌꯥꯟꯗꯨꯅ ꯇꯧꯔꯤꯕꯁꯤ ꯅꯪ ꯉꯁꯤꯗꯤ ꯆꯠꯇ꯭ꯔꯕꯗꯤ ꯀꯩꯗꯧꯔꯤ? ꯑꯗꯨꯒ ꯑꯔꯨꯕ ꯊꯕꯛ ꯑꯃ ꯂꯩꯗꯨꯅ ꯆꯠꯇꯕꯅꯤ ꯍꯥꯏꯕꯁꯨ ꯅꯠꯇꯕ꯫ ꯅꯍꯥꯛꯅ ꯃꯃꯥ ꯃꯆꯥꯈꯛ ꯂꯩꯖꯕ ꯏꯃꯨꯡ ꯑꯗꯨꯗ ꯆꯪꯂꯒ ꯃꯈꯣꯏꯕꯨ ꯅꯨꯄꯤ ꯉꯥꯛꯇ ꯂꯩꯔꯤꯕꯅꯤ ꯍꯥꯏꯗꯨꯅ ꯅꯍꯥꯛꯅ ꯎꯁꯤꯠꯇꯕ ꯇꯧꯕꯗꯤ ꯃꯗꯨꯕꯨ ꯍꯧꯅꯕ꯭ꯔꯥ? ꯃꯁꯤꯗꯤ ꯑꯩꯅ ꯅꯪꯕꯨ ꯀꯟꯕꯁꯨ ꯉꯝꯂꯣꯏ꯫ ꯅꯍꯥꯛꯀꯤ ꯅꯔꯥꯜꯒꯤ ꯅꯇꯤꯛ ꯆꯥꯕꯗꯤ ꯈꯨꯟꯖꯥ ꯃꯤꯌꯥꯝꯅꯁꯨ ꯌꯥꯕ, ꯑꯩꯅꯁꯨ ꯌꯥꯕ꯫ ꯉꯁꯤꯗꯒꯤ ꯅꯍꯥꯛ ꯆꯩꯔꯥꯛ ꯄꯤꯔꯒꯅꯤ꯫ ꯉꯁꯤ ꯅꯨꯃꯤꯠꯁꯤꯗꯒꯤ ꯃꯃꯥꯡꯒꯤ ꯃꯇꯝꯗꯒꯤ ꯊꯦꯡꯈꯥꯡ ꯊꯦꯡꯈꯥꯡ ꯈꯨꯗꯤꯡꯃꯛꯇ ꯅꯈꯣꯏꯒꯤ ꯅꯃꯥ ꯅꯆꯦ ꯏꯃꯨꯡ ꯄꯨꯝꯅꯃꯛꯁꯤ ꯌꯦꯡꯕꯤꯗꯨꯅ ꯂꯥꯛꯈꯤꯕ ꯉꯥꯛꯇꯅꯤ꯫ ꯑꯗꯨꯕꯨ ꯉꯁꯤꯗꯤ ꯑꯔꯣꯏꯕ ꯑꯣꯏꯔꯦ, ꯃꯈꯥ ꯇꯥꯅ ꯅꯈꯣꯏ ꯌꯦꯡꯂꯨꯕꯒꯤ ꯃꯊꯧ ꯇꯥꯗ꯭ꯔꯦ꯫ ꯅꯃꯥ ꯅꯆꯥ ꯄꯨꯝꯅꯃꯛ ꯉꯁꯤꯗꯒꯤ, ꯉꯁꯤꯒꯤ ꯅꯨꯃꯤꯠꯁꯤꯗꯒꯤ ꯈꯨꯜ ꯑꯁꯤ ꯊꯥꯗꯣꯛꯂꯝꯂꯒ ꯆꯠꯈꯤꯒꯗꯕꯅꯤ꯫ ꯅꯈꯣꯏꯒꯤ ꯆꯪꯖꯐꯝ ꯈꯨꯜ ꯑꯁꯤꯗ ꯑꯃꯨꯛ ꯍꯟꯅ ꯂꯩꯔꯔꯣꯏ꯫ ꯅꯄꯥ ꯒꯥꯡꯗꯤ ꯑꯗꯨꯁꯨ ꯃꯃꯥꯡꯒꯤ ꯃꯇꯝꯗ ꯐꯠꯇꯕ ꯊꯕꯛ ꯀꯌꯥ ꯇꯧꯈꯤꯕꯗꯨꯅ ꯃꯔꯝ ꯑꯣꯏꯔꯒ ꯃꯃꯥꯏꯗꯨ ꯏꯀꯥꯏꯔꯛꯇꯅ ꯉꯁꯥꯏ ꯑꯌꯨꯛ ꯌꯦꯟꯗꯥ ꯑꯉꯟꯕꯗ ꯌꯨꯝ ꯊꯥꯗꯣꯛꯂꯝꯂꯒ ꯆꯠꯈ꯭ꯔꯦ ꯍꯥꯏꯕꯒꯤ ꯄꯥꯎ ꯇꯥꯏ꯫ ꯃꯔꯝ ꯆꯠ ꯑꯗꯨꯅ, ꯃꯔꯝ ꯆꯠꯇꯨ ꯂꯨꯗꯕꯗꯒꯤ ꯃꯇꯨ ꯃꯆꯥ ꯋꯥꯔꯛꯄ ꯉꯝꯗꯕ ꯃꯍꯥꯛꯅꯤ꯫ ꯆꯠꯈ꯭ꯔꯣ, ꯆꯠꯂꯣ, ꯅꯁꯛ ꯑꯗꯨ ꯌꯦꯡꯅꯤꯡꯗꯦ꯫ ꯑꯩꯅ ꯍꯥꯏꯔꯤꯕꯁꯤꯅꯤ, ꯈꯨꯜ ꯑꯁꯤꯗꯒꯤ ꯉꯁꯤ ꯅꯃꯥ ꯅꯆꯥ ꯄꯨꯝꯅꯃꯛ ꯂꯩꯐꯝ ꯂꯩꯇ꯭ꯔꯕꯅꯤ꯫ ꯈꯨꯜ ꯑꯁꯤ ꯊꯥꯗꯣꯛꯂꯝꯂꯒ ꯆꯠꯈꯤꯒꯗꯕꯅꯤ꯫ ꯈꯨꯜ ꯑꯁꯤꯗꯒꯤ ꯍꯣꯡꯈꯤꯕ ꯕꯧꯊꯥꯃꯣꯏ ꯍꯣꯏꯒꯤ ꯃꯅꯥꯛꯇ ꯆꯠꯂꯒ ꯅꯍꯥꯛ ꯂꯩꯔꯝꯕꯁꯨ ꯌꯥꯔꯣꯏ꯫ ꯀꯅꯥꯁꯨ ꯇꯥꯗꯕ, ꯀꯅꯥꯁꯨ ꯂꯩꯇꯕ ꯂꯝꯂꯛꯀꯤ ꯁꯥ ꯀꯩꯅ ꯂꯩꯕ ꯃꯐꯝꯗ ꯅꯃꯥ ꯅꯆꯥ ꯄꯨꯝꯅꯃꯛ ꯂꯩꯔꯨꯒꯗꯕꯅꯤ꯫ ꯁꯔꯝ ꯆꯠ ꯆꯠꯄ ꯃꯤꯑꯣꯏꯕꯒꯤ ꯋꯥꯈꯜ ꯆꯦꯟꯗꯕ, ꯃꯤꯅꯨꯡꯁꯤ ꯂꯩꯇꯕ ꯅꯈꯣꯏ ꯃꯤꯑꯣꯏꯕ ꯂꯛꯇ ꯍꯤꯡꯕꯗ ꯃꯇꯤꯛ ꯆꯥꯗꯦ꯫ ꯂꯝꯂꯛꯀꯤ ꯁꯥ ꯀꯩꯒꯤ ꯃꯔꯛꯇ ꯂꯩꯒꯗꯕꯅꯤ꯫ ꯆꯠꯈ꯭ꯔꯣ, ꯆꯠꯂꯣ꯫ ꯑꯁꯨꯝꯅ ꯍꯥꯏꯔꯒ ꯀꯥꯔꯣꯡꯅ ꯂꯥꯡꯉꯝꯒꯤ ꯃꯊꯕꯥꯛ ꯑꯗꯨꯗ ꯗꯣꯛ ꯂꯥꯎꯅ ꯀꯥꯎꯊꯣꯔꯛꯄꯅ ꯂꯥꯡꯉꯝꯗꯨ ꯂꯣꯡꯈ꯭ꯔꯥꯛꯅ ꯃꯁꯥꯗ ꯊꯨꯞꯆꯤꯜꯂꯒ ꯇꯥꯏ꯫ ꯊꯪꯅꯕ ꯃꯤꯀꯨꯞꯇ ꯈꯨꯟꯖꯥ ꯃꯤꯌꯥꯝ ꯑꯗꯨꯅ ꯃꯍꯩ ꯃꯍꯩ ꯃꯈꯨꯠꯇ ꯎꯇꯨꯞ ꯋꯥꯇꯨꯞ ꯄꯥꯏꯔꯒ ꯂꯥꯡꯉꯝ ꯑꯗꯨ ꯐꯨꯕ ꯆꯩꯕ ꯇꯧꯒꯗꯕꯒꯤ ꯇꯧꯔꯛꯄꯗꯒꯤ ꯂꯥꯡꯉꯝ ꯑꯗꯨ ꯑꯣ ꯈꯣꯡꯉꯩ ꯀꯞꯄꯒ ꯃꯌꯨꯝ ꯇꯝꯅ ꯆꯦꯟꯈ꯭ꯔꯦ ꯃꯍꯥꯛ ꯑꯗꯨ꯫ ꯇꯁꯦꯡꯅꯃꯛ ꯍꯥꯏꯔꯕꯗ ꯂꯥꯡꯉꯝꯗꯤ ꯃꯔꯥꯜ ꯂꯩꯖꯗꯕꯅꯤ꯫ ꯃꯃꯥ ꯃꯄꯥ ꯑꯁꯤ ꯃꯃꯥꯡꯒꯤ ꯃꯇꯝꯗ ꯇꯧꯈꯤꯕ ꯃꯌꯥꯝ ꯑꯗꯨꯅ ꯃꯔꯝ ꯑꯣꯏꯔꯒ ꯃꯔꯥꯜ ꯂꯩꯖꯗ꯭ꯔꯕꯤ ꯃꯍꯥꯛꯀꯤ ꯃꯆꯥꯅꯨꯄꯤ ꯑꯆꯨꯡ ꯑꯃꯗꯤ ꯃꯍꯥꯛ ꯑꯁꯤ ꯉꯁꯤꯗꯤ ꯈꯨꯜ ꯑꯁꯤꯗꯒꯤ ꯇꯥꯟꯊꯣꯛꯄ ꯍꯥꯏꯕꯗꯨ ꯑꯣꯏꯔꯝꯃꯤ꯫